ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯏꯟꯁꯄꯦꯛꯇꯔ ꯇꯌꯥꯏ ꯇꯥꯕꯤꯔꯤꯕꯁꯤꯡꯕꯨ ꯖꯦꯝꯁ ꯁꯒꯨꯔꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯈ꯭ꯋꯥꯏꯗꯒꯤ ꯁꯥꯡꯕ ꯃꯣꯅꯣꯗ꯭ꯔꯃꯥ ꯏꯟꯁꯄꯦꯛꯇꯔ ꯇꯌꯥꯏ꯫ ꯉꯁꯤꯒꯤ ꯇꯥꯡꯀꯛꯇ 1436ꯁꯨꯕ ꯇꯥꯡꯀꯛ꯫ ꯋꯥꯔꯤꯁꯤꯡ ꯑꯁꯤ ꯇꯥꯕꯤꯔꯒ ꯑꯗꯣꯝꯅ ꯄꯨꯛꯅꯤꯡ ꯂꯧꯁꯤꯡ ꯑꯣꯏꯕ ꯍꯧꯖꯤꯛ ꯊꯣꯛꯂꯤꯕ ꯊꯧꯗꯣꯛ ꯋꯥꯊꯣꯛꯁꯤꯡ, ꯑꯗꯨꯒ ꯏꯃꯨꯡ ꯃꯅꯨꯡꯗ ꯆꯠꯅꯔꯤꯕ ꯆꯠꯅꯔꯣꯟ ꯀꯥꯡꯂꯣꯟ ꯄꯨꯝꯅꯃꯛꯁꯤꯡ ꯁꯨꯅ ꯌꯥꯎꯔꯕ ꯇꯥꯡꯀꯛ꯫ ꯃꯥꯂꯦꯝꯗ ꯊꯣꯛꯂꯤꯕ ꯇꯣꯉꯥꯟ ꯇꯣꯉꯥꯟꯕ ꯊꯧꯗꯣꯛ ꯋꯥꯊꯣꯛꯁꯤꯡ ꯈꯪꯗꯕ ꯌꯥꯗꯦ, ꯇꯥꯗꯕ ꯌꯥꯗꯦ꯫ ꯄꯨꯝꯅꯃꯛꯁꯤꯡ ꯑꯁꯤ ꯅꯩꯅꯗꯨꯅ ꯄꯨꯊꯣꯛꯆꯔꯤꯕ ꯏꯟꯁꯄꯦꯛꯇꯔ ꯇꯌꯥꯏꯒꯤ ꯋꯥꯔꯤ ꯄꯔꯤꯡ ꯑꯁꯤꯗ ꯂꯦꯞꯇꯅ ꯑꯗꯨꯃꯛ ꯁꯟꯗꯣꯛꯆꯗꯨꯅ ꯂꯥꯛꯂꯤ꯫ ꯁꯥꯟꯅꯖꯔꯤꯕ ꯏꯄꯤꯁꯣꯗ ꯑꯁꯤꯒꯤ ꯃꯃꯤꯡ ꯑꯉꯝꯕ, 41ꯁꯨꯕ ꯇꯥꯡꯀꯛ꯫ IGP ꯀꯤꯁꯣꯔꯖꯤꯠ, ꯃꯆꯥꯅꯨꯄꯥ ꯔꯥꯃꯦꯟꯗ꯭ꯔ, ꯃꯈꯣꯏ ꯑꯅꯤꯅ ꯇꯧꯅꯤꯡꯕꯇ ꯇꯧꯗꯨꯅ ꯑꯉꯝꯕꯒꯤ ꯇꯥꯡꯀꯛ ꯑꯁꯤꯗ ꯃꯄꯥ ꯃꯆꯥꯅ ꯂꯥꯛꯅꯔꯤ꯫ ꯑꯃꯔꯣꯝꯗ ꯗꯦꯕꯤꯠꯀꯤ ꯃꯅꯥꯎ ꯅꯨꯄꯥ ꯃꯍꯦꯁ ꯏꯟꯁꯄꯦꯛꯇꯔ ꯇꯌꯥꯏꯅ ꯐꯥꯒꯠꯈꯤ꯫ ꯃꯗꯨꯒꯤ ꯃꯇꯨꯡꯗꯒꯤ ꯃꯅꯤ ꯃꯍꯥꯛ ꯖꯦꯜꯗꯒꯤ ꯊꯥꯗꯣꯛꯅꯅꯕꯒꯤ ꯑꯣꯔꯗꯔ ꯊꯣꯛꯂꯛꯈꯤ꯫ ꯑꯃꯔꯣꯝꯗ ꯗꯦꯕꯤꯠꯅ ꯀꯝꯗꯧꯕ, ꯑꯃꯅ ꯃꯍꯦꯁꯅ ꯀꯝꯗꯧꯕ? ꯑꯗꯨꯗꯤ ꯑꯩ ꯌꯨꯝꯗ, ꯏꯌꯥꯝꯕ, ꯌꯨꯝꯗ ꯆꯠꯂꯒꯗꯕꯅꯤꯅꯦ꯫ ꯉꯁꯤꯗꯤ ꯄꯨꯛꯃꯦꯟ ꯄꯥꯡꯃꯤꯟꯅꯍꯧꯔꯣ꯫ ꯏꯌꯥꯝꯕ, ꯉꯁꯤꯃꯛꯇꯤ ꯆꯠꯀꯗꯕ ꯃꯥꯟꯗꯦ꯫ ꯍꯌꯦꯡꯁꯤ ꯑꯃ ꯀꯣꯔꯠꯇꯒꯤ ꯂꯥꯛꯑꯒ ꯆꯠꯀꯗꯕ ꯃꯥꯜꯂꯦ꯫ ꯏꯌꯥꯝꯕ, ꯃꯐꯝ ꯑꯁꯦ ꯑꯃꯨꯛ ꯍꯟꯅ ꯆꯪꯉꯛꯇꯕ ꯍꯥꯏꯗꯅꯅꯦ, ꯑꯃꯨꯛꯇꯪ ꯈꯣꯡ ꯁꯥꯡꯅ ꯇꯤꯡꯊꯣꯛ ꯈꯨꯔꯨꯝꯕꯤꯔꯝꯃꯨ꯫ ꯑꯗꯨꯕꯨ ꯏꯌꯥꯝꯕ, ꯍꯟꯗꯛꯀꯤ ꯃꯇꯥꯡꯁꯤ ꯏꯌꯥꯝꯕꯅ ꯃꯐꯝꯁꯤ ꯆꯪꯉꯛꯏꯁꯤꯁꯨ ꯏꯌꯥꯝꯕ, ꯏꯁꯣꯔꯅ ꯊꯥꯔꯛꯄꯗꯧꯅ ꯇꯧꯔꯤꯕꯅꯤꯅꯦ꯫ ꯐꯔꯦ, ꯐꯔꯦ꯫ ꯑꯩꯈꯣꯏꯒꯤ ꯑꯃꯔꯒ ꯋꯥꯔꯤ ꯁꯥꯟꯅꯕꯤꯍꯧꯔꯣ꯫ ꯑꯩ ꯑꯃꯨꯛ ꯆꯠꯆꯔꯨꯈꯤꯒꯦ꯫ ꯃꯊꯪ, ꯃꯊꯪ, ꯃꯊꯪ ꯑꯁꯣꯝꯗ ꯑꯃꯨꯛ꯫ ꯐꯠꯇꯕꯁꯤꯡꯗꯨꯁꯨ ꯑꯁꯣꯝꯗ ꯃꯄꯥꯟ ꯑꯝꯇ ꯊꯣꯛꯍꯟꯗ꯭ꯔꯦ꯫ ꯐꯣꯟꯋꯣ ꯀꯔꯤꯋꯣ ꯂꯣꯏ ꯌꯥꯎꯔꯝꯗꯅꯕꯀꯣ꯫ ꯂꯣꯏꯅ ꯐꯥꯒꯠꯇꯅ ꯐꯣꯟꯒ ꯃꯨꯟꯕꯗꯒꯤ ꯄꯥꯎ ꯐꯥꯎꯅꯍꯧꯗ꯭ꯔꯦ꯫ ꯃꯃꯤꯠ ꯃꯅꯥ ꯁꯪꯗꯣꯛꯇꯅꯅꯦ ꯃꯁꯤꯗꯩꯗ ꯑꯁ ꯈꯥꯅ ꯈꯥꯅ ꯌꯦꯡꯍꯧꯈ꯭ꯔꯕꯣꯟ꯫ ꯑꯣꯟꯊꯣꯛꯅ ꯈꯥꯈ꯭ꯔꯕꯣꯟꯅꯤꯗ꯫ ꯏꯌꯥꯝꯕ, ꯃꯊꯥ ꯁꯥꯕꯤꯔꯨꯅꯨ ꯉꯁꯤ ꯑꯍꯤꯡꯗꯤ꯫ ꯏꯌꯥꯝꯕ ꯌꯨꯝ ꯊꯣꯛꯇꯣꯔꯕꯅꯤꯀꯣ꯫ ꯏꯌꯥꯝꯕ꯫ ꯐꯔꯦ ꯏꯌꯥꯝꯕ ꯑꯗꯨꯗꯤ꯫ ꯑꯃꯔ, ꯊꯣꯛꯆꯔꯨꯈꯤꯒꯦ ꯑꯗꯨꯗꯤ꯫ ꯍꯣꯏ, ꯍꯣꯏ꯫ ꯑꯃꯔ, ꯑꯗꯨꯗꯤ ꯅꯌꯥꯝꯕ ꯊꯣꯛꯄ ꯇꯥꯔ ꯃꯥꯜꯂꯤꯅꯦ, ꯑꯃꯔ꯫ ꯏꯌꯥꯝꯕ, ꯏꯌꯥꯝꯕ ꯂꯥꯟꯗꯕꯅꯤꯅ ꯏꯌꯥꯝꯕ ꯊꯣꯛꯀꯗꯧꯔꯕꯅꯤ꯫ ꯏꯌꯥꯝꯕ, ꯑꯃꯨꯛ ꯍꯟꯅ ꯃꯐꯝꯁꯤꯗ ꯂꯥꯛꯇꯅꯕ꯫ ꯑꯃꯔ, ꯅꯍꯥꯛꯁꯨ ꯃꯐꯝ ꯑꯁꯤꯗꯒꯤ ꯄꯦꯔꯣꯜꯗ ꯊꯣꯛꯅꯅꯕ ꯍꯣꯠꯅꯧ꯫ ꯌꯨꯝꯗ ꯁꯣꯜꯂꯕ ꯏꯃꯥ ꯄꯥꯕꯨꯡꯒꯤ ꯃꯈꯣꯏꯒꯤ ꯁꯦꯕꯥ ꯃꯇꯝ ꯈꯔꯗꯪ ꯑꯣꯏꯔꯁꯨ ꯇꯧꯅꯅꯕ꯫ ꯏꯌꯥꯝꯕ, ꯃꯗꯨ ꯄꯨꯝꯅꯃꯛ ꯑꯩꯅ ꯁꯤꯟꯕ ꯉꯝꯕ ꯅꯠꯇꯦ꯫ ꯑꯗꯨꯕꯨ ꯏꯅꯥꯎ, ꯃꯐꯝ ꯑꯁꯤꯗꯒꯤ ꯏꯅꯥꯎꯒ ꯀꯥꯏꯅꯒꯅꯤ ꯈꯟꯕꯗ, ꯏꯌꯥꯝꯕ, ꯏꯌꯥꯝꯕꯗꯤ ꯃꯐꯝ ꯑꯁꯤꯗ ꯑꯩꯒꯤ ꯄꯨꯟꯁꯤ ꯀꯟꯕ ꯂꯥꯛꯂꯝꯕꯅꯤ꯫ ꯀꯔꯤ ꯍꯥꯏꯕ? ꯃꯥꯅꯤ ꯏꯌꯥꯝꯕ, ꯅꯨꯃꯤꯠ ꯑꯗꯨꯗ ꯏꯌꯥꯝꯕꯅ ꯑꯩꯒꯤ ꯆꯥꯛ ꯁꯔꯨꯛ ꯆꯥꯔꯝꯗ꯭ꯔꯕꯗꯤ, ꯏꯌꯥꯝꯕ, ꯑꯩꯒꯤ ꯄꯨꯟꯁꯤ ꯂꯣꯏꯔꯝꯕꯁꯨ ꯌꯥꯏ꯫ ꯁꯨꯡꯂꯥꯟ ꯂꯥꯟꯗ꯭ꯔꯕ ꯏꯌꯥꯝꯕꯅ ꯏꯁꯣꯔꯅ ꯊꯥꯔꯛꯄꯒꯨꯝ ꯃꯐꯝ ꯑꯁꯤꯗ ꯂꯥꯛꯄꯤꯗꯨꯅ ꯑꯩꯅ ꯆꯥꯒꯗꯕ ꯆꯥꯛ ꯁꯔꯨꯛ ꯑꯗꯨ ꯆꯥꯕꯤꯕꯗꯒꯤ, ꯏꯌꯥꯝꯕ, ꯑꯩꯒꯤ ꯄꯨꯟꯁꯤ ꯉꯁꯤ ꯐꯥꯎꯕ ꯂꯩꯔꯤꯕꯅꯤ, ꯏꯌꯥꯝꯕ꯫ ꯏꯌꯥꯝꯕꯅ ꯃꯐꯝ ꯑꯁꯤꯗ ꯂꯥꯛꯄꯤꯗꯨꯅ ꯑꯩꯒꯤ ꯄꯨꯟꯁꯤꯕꯨ ꯀꯟꯕꯤꯈꯤꯕꯅꯤ, ꯏꯌꯥꯝꯕ꯫ ꯅꯠꯇꯦ, ꯅꯠꯇꯦ, ꯑꯃꯔ꯫ ꯃꯗꯨ ꯄꯨꯝꯅꯃꯛ ꯅꯌꯥꯝꯕꯅ ꯅꯠꯇꯦ꯫ ꯃꯗꯨ ꯄꯨꯝꯅꯃꯛ ꯏꯁꯣꯔꯅ꯫ ꯑꯃꯕꯨ ꯑꯣꯏꯔꯦ, ꯑꯃꯕꯨ ꯑꯣꯏꯔꯦ, ꯏꯌꯥꯝꯕ꯫ ꯏꯌꯥꯝꯕꯅ ꯃꯐꯝ ꯑꯁꯤꯗ ꯂꯥꯛꯂꯝꯗ꯭ꯔꯕꯗꯤ ꯆꯥꯛ ꯑꯗꯨ ꯑꯩꯅ ꯁꯣꯏꯗꯅ ꯆꯥꯔꯣꯏꯗ꯭ꯔꯅꯦ? ꯑꯗꯨꯕꯨꯗꯤ, ꯑꯗꯨꯕꯨꯗꯤ꯫ ꯑꯗꯨꯕꯨ ꯏꯅꯥꯎ, ꯃꯐꯝ ꯑꯁꯤꯗ ꯆꯦꯛꯁꯤꯜꯂꯨ꯫ ꯂꯩꯔꯤꯕꯁꯤꯡ ꯑꯁꯦ ꯃꯈꯣꯏꯒꯤ ꯋꯥꯈꯜ ꯑꯩ ꯐꯔꯝꯒꯅꯤ ꯍꯥꯏꯕ ꯊꯥꯖꯗꯦ꯫ ꯐꯠꯇ ꯂꯧꯁꯤꯡ ꯃꯇꯝ ꯄꯨꯝꯅꯃꯛꯇ ꯈꯜꯂꯝꯒꯅꯤ꯫ ꯃꯈꯣꯏꯅ ꯏꯅꯥꯎꯕꯨ ꯃꯥꯡꯅꯕꯒꯤꯗꯃꯛ ꯃꯇꯝ ꯄꯨꯝꯅꯃꯛꯇ ꯁꯤꯟꯗꯨꯅ ꯂꯩꯔꯝꯒꯅꯤ꯫ ꯀꯔꯤꯒꯨꯝꯕ ꯃꯐꯝ ꯑꯁꯤꯗ ꯑꯩꯅ ꯂꯩꯕ ꯑꯣꯏꯔꯕꯗꯤ, ꯅꯪꯅ ꯇꯥꯒꯗꯕ ꯑꯋꯥꯕ ꯄꯨꯝꯅꯃꯛ ꯅꯌꯥꯝꯕ ꯑꯩꯅ ꯃꯍꯨꯠ ꯁꯤꯟꯕ ꯌꯥꯕꯅꯤ꯫ ꯅꯨꯃꯤꯠ ꯑꯗꯨꯗ ꯏꯁꯣꯔꯅ ꯏꯟꯖꯜꯂꯛꯄꯒꯨꯝ ꯏꯅꯥꯎꯒꯤ ꯆꯥꯂꯨꯛ ꯑꯗꯨ ꯑꯩꯅ ꯇꯥꯟꯅ ꯇꯥꯟꯅꯗꯨꯅ ꯅꯨꯃꯤꯠ ꯑꯗꯨꯗ ꯆꯥꯅꯅꯕ꯫ ꯑꯗꯨꯕꯨ ꯏꯅꯥꯎꯅ ꯌꯥꯈꯤꯗꯦ꯫ ꯏꯅꯥꯎꯅ ꯏꯁꯤꯡ ꯂꯧꯕ ꯆꯠꯈ꯭ꯔꯤꯉꯩ ꯃꯇꯝ ꯑꯗꯨꯗ ꯑꯩꯅ ꯅꯝꯗꯨꯅ ꯏꯅꯥꯎꯒꯤ ꯆꯥꯛ ꯑꯗꯨ ꯆꯥꯈꯤ꯫ ꯏꯌꯥꯝꯕ, ꯏꯌꯥꯝꯕꯅ ꯑꯩꯒꯤ ꯄꯨꯟꯁꯤꯕꯨ ꯀꯟꯈꯤꯕꯅꯤ, ꯏꯌꯥꯝꯕ꯫ ꯁꯤꯗꯒꯤꯗꯤ ꯏꯌꯥꯝꯕ, ꯌꯨꯝ ꯑꯗꯨꯗ ꯊꯣꯛꯈ꯭ꯔꯒ, ꯏꯌꯥꯝꯕ, ꯏꯌꯥꯝꯕꯒꯤ ꯑꯅꯧꯕ ꯄꯨꯟꯁꯤ ꯑꯃꯒ ꯂꯣꯏꯅꯅ ꯑꯃꯨꯛ ꯍꯟꯅ ꯃꯐꯝ ꯑꯁꯤ ꯆꯪꯉꯛꯇꯅꯕ, ꯂꯥꯏꯔꯕ ꯑꯩꯈꯣꯏꯒꯤꯗꯤ ꯊꯃꯣꯏ ꯁꯦꯡꯅ ꯁꯨꯕ ꯅꯣꯝꯕ, ꯑꯗꯨꯒ ꯍꯨꯃꯥꯡ ꯃꯟꯇꯅ ꯍꯤꯡꯕ ꯉꯝꯅꯅꯕꯒꯤꯗꯃꯛ ꯁꯦꯟ ꯇꯥꯟꯗꯨꯅ ꯑꯩꯈꯣꯏ ꯃꯤꯈꯥ ꯄꯣꯟꯗꯅꯕ ꯍꯣꯠꯅꯒꯗꯕꯅꯤ, ꯏꯌꯥꯝꯕ꯫ ꯑꯆꯨꯝꯕꯅꯤ, ꯏꯅꯥꯎ꯫ ꯑꯩ ꯁꯣꯏꯗꯅ ꯍꯣꯠꯅꯒꯅꯤ꯫ ꯑꯩ ꯁꯣꯏꯗꯅ ꯍꯣꯠꯅꯒꯅꯤ, ꯏꯅꯥꯎ꯫ ꯑꯗꯨꯒꯅꯦ, ꯅꯪ ꯊꯣꯔꯛꯂꯒ ꯏꯌꯥꯝꯕꯒ ꯁꯣꯏꯗꯅ ꯊꯦꯡꯅꯁꯤꯀꯣ, ꯏꯕꯨꯡꯉꯣ꯫ ꯑꯗꯩꯗ ꯙꯔꯝ ꯍꯥꯏꯕ꯭ꯔꯣ? ꯙꯔꯝ ꯍꯥꯏꯕ꯭ꯔꯥ, ꯀꯔꯤ ꯍꯥꯏꯕꯅꯣ? ꯑꯣ, ꯙꯔꯃꯦꯟꯗ꯭ꯔ ꯍꯥꯏꯕ꯭ꯔꯣ? ꯁꯣꯝꯗ ꯂꯥꯛꯑꯣ, ꯁꯣꯝꯗ꯫ ꯁꯣꯝꯗ ꯑꯍꯟ ꯉꯥꯏ ꯂꯩꯔꯦ꯫ ꯁꯣꯝꯗ ꯆꯪꯕꯤꯔꯣ, ꯁꯣꯝꯗ ꯆꯪꯕꯤꯔꯣ꯫ ꯌꯥꯝꯅ ꯀꯨꯏꯕ ꯌꯥꯔꯣꯏꯀꯣ꯫ ꯃꯇꯝ ꯉꯥꯏꯍꯥꯛꯇꯅꯤ꯫ ꯌꯥꯝ ꯀꯨꯏꯅ ꯎꯅꯕ ꯌꯥꯔꯣꯏ꯫ ꯐꯅꯤ, ꯐꯅꯤ, ꯏꯕꯨꯡꯉꯣ꯫ ꯄꯪꯀꯨꯏ ꯀꯨꯏꯅ ꯎꯅꯖꯔꯣꯏꯗ, ꯏꯕꯨꯡꯉꯣ꯫ ꯀꯨꯏꯔꯦ ꯎꯅꯗꯕ꯫ ꯍꯥꯏꯐꯦꯠꯇ꯫ ꯌꯥꯔꯦ, ꯌꯥꯔꯦ, ꯌꯥꯔꯦ꯫ ꯃꯇꯝ ꯉꯥꯏꯍꯥꯛꯇꯅꯤꯀꯣ꯫ ꯃꯤꯅꯤꯠ 10 ꯐꯥꯕ ꯌꯥꯔꯣꯏꯀꯣ꯫ ꯁꯣꯝꯗ, ꯁꯣꯝꯗ꯫ ꯊꯦꯡꯒꯅꯤ꯫ ꯁꯣꯝꯗ ꯆꯪꯁꯤꯟꯕꯤꯔꯣ꯫ ꯀꯩꯗꯧꯔꯒꯦ? ꯊꯣꯛꯂꯛꯑꯣꯅꯦ, ꯏꯕꯨꯡꯉꯣ꯫ ꯁꯣꯝꯗ ꯃꯥꯏꯒ ꯃꯥꯏꯒꯗ ꯎꯅꯔ ꯋꯥꯔꯤ ꯁꯥꯟꯅꯔꯣꯅꯦ꯫ ꯑꯣ, ꯍꯣꯏ꯫ ꯙꯔꯃꯦꯟꯗ꯭ꯔ, ꯀꯔꯤꯅꯣ ꯇꯧꯔꯤꯕꯁꯤꯕꯨ, ꯏꯕꯨꯡꯉꯣ? ꯑꯩꯈꯣꯏꯅ ꯍꯥꯏꯕꯁꯨ ꯅꯪꯅ ꯀꯔꯤꯃꯠꯇ ꯂꯧꯗꯦ꯫ ꯅꯠꯇꯦ, ꯅꯪꯒꯤꯗꯃꯛꯇ ꯑꯩꯈꯣꯏꯅ ꯁꯦꯟ ꯄꯨꯊꯣꯛꯇꯅ ꯎꯀꯤꯜ ꯅꯦꯛꯅꯤꯡꯉꯥꯏ ꯐꯥꯎꯕ ꯂꯩꯕ ꯅꯠꯇꯦ꯫ ꯅꯠꯇꯦ, ꯅꯪꯒꯤ IGPꯒꯤ ꯏꯃꯨꯡ ꯃꯅꯨꯡꯅꯁꯨ ꯔꯥꯃꯦꯟꯗ꯭ꯔꯕꯨ ꯂꯧꯊꯣꯛꯅꯕ ꯀꯔꯤꯃꯠꯇ ꯍꯣꯠꯅꯗ꯭ꯔꯕ꯭ꯔꯥ ꯇꯧꯔꯤꯁꯤꯕꯣ? ꯑꯁ, ꯈꯪꯗ꯭ꯔꯦ ꯕꯥꯕꯨ ꯇꯧꯔꯤꯁꯦ꯫ ꯑꯩꯁꯨ, ꯑꯣ, ꯃꯐꯝꯁꯤ ꯂꯩꯕꯗꯤ ꯌꯥꯝ ꯋꯥꯔꯦ꯫ ꯑꯩꯁꯨ, ꯑꯩ ꯃꯇꯨꯡ ꯃꯅꯥꯎ ꯑꯩ ꯁꯤꯒꯨꯝꯕꯁꯤꯗ꯫ ꯌꯥꯔꯦ, ꯌꯥꯔꯦ, ꯏꯕꯨꯡꯉꯣ ꯀꯣ, ꯌꯥꯔꯦ꯫ ꯑꯩꯅ ꯃꯇꯝ ꯑꯗꯨꯗ ꯉꯥꯡꯕ ꯁꯛꯄꯗꯗꯤ ꯅꯈꯣꯏꯅ ꯂꯧꯗꯦꯅꯦ꯫ ꯍꯥ? ꯅꯃꯥꯒ ꯑꯩꯒꯁꯦ ꯅꯪꯅ ꯑꯉꯥꯎꯕ ꯇꯥꯍꯜꯂꯤꯅꯦ꯫ ꯑꯩ ꯋꯥ ꯍꯥꯏꯒꯦ, ꯃꯨꯟꯅ ꯇꯥꯎ꯫ ꯍꯧꯖꯤꯛ ꯃꯆꯥꯅꯨꯄꯥꯁꯤꯒ ꯇꯤꯟꯅꯕ ꯂꯣꯏꯅꯕꯗ ꯀꯔꯤꯁꯨ ꯀꯥꯟꯅꯕ ꯐꯪꯉꯔꯣꯏ꯫ ꯃꯆꯥꯅꯨꯄꯥ ꯐꯥꯎꯕ ꯂꯧꯊꯣꯛꯄ ꯉꯝꯗ꯭ꯔꯒ ꯅꯪ ꯀꯔꯝꯅ ꯂꯧꯊꯣꯔꯛꯀꯗꯧꯔꯤꯒꯦ? ꯅꯪꯒꯤꯗꯃꯛꯇ ꯀꯔꯤꯁꯨ ꯍꯣꯠꯅꯔꯛꯑꯣꯏ ꯍꯥꯏꯕꯁꯦ ꯅꯪ ꯊꯥꯖꯧ꯫ ꯑꯗꯨꯒ ꯑꯩ ꯋꯥ ꯍꯥꯏꯒꯦ, ꯅꯪꯒꯤ ꯗꯦꯕꯤꯠ ꯍꯥꯏꯕꯗꯨꯒꯤ ꯃꯅꯥꯎꯅꯨꯄꯥ ꯃꯍꯦꯁꯁꯨ ꯐꯥꯈ꯭ꯔꯦꯗꯅ꯫ ꯀꯔꯤ ꯍꯥꯏꯕ ꯄꯥꯕꯨꯡ? ꯃꯍꯦꯁ ꯐꯥꯈ꯭ꯔꯦ ꯍꯥꯏꯕ? ꯃꯍꯦꯁꯇ ꯅꯠꯇꯦ, ꯅꯪꯒꯤ ꯑꯉꯧꯆꯥ ꯍꯥꯏꯗꯨꯁꯨ ꯐꯥꯈ꯭ꯔꯦ, ꯔꯥꯖꯦꯟꯗ꯭ꯔꯣ ꯐꯥꯈ꯭ꯔꯦ꯫ ꯅꯠꯇꯦ, ꯅꯈꯣꯏ ꯀꯔꯤꯃꯠꯇ ꯈꯪꯗ꯭ꯔꯣ ꯅꯣꯏꯕꯣ? ꯄꯥꯕꯨꯡ, ꯑꯗꯨꯒꯤ ꯄꯥꯎꯗꯨꯗꯤ ꯑꯩꯈꯣꯏ ꯀꯔꯤꯃꯠꯇ ꯐꯪꯗꯦ꯫ ꯐꯣꯟ ꯑꯃꯈꯛ ꯄꯥꯏꯔꯝꯕꯗꯨꯁꯨ ꯄꯨꯂꯤꯁꯅ ꯐꯣꯟꯗꯨꯁꯨ ꯂꯧꯈꯠꯈ꯭ꯔꯦ꯫ ꯌꯥꯝꯅ ꯂꯨꯒꯗꯧꯔꯤ꯫ ꯅꯪ ꯔꯥꯃꯦꯟꯗ꯭ꯔꯒ ꯂꯣꯏꯅꯕꯗꯨ ꯌꯥꯝ ꯀꯌꯥ ꯈꯨꯗꯣꯡ ꯆꯥꯔꯔꯣꯏ꯫ ꯃꯄꯥ ꯃꯆꯥꯁꯤꯅ ꯈꯜꯂꯤꯕ ꯋꯥꯈꯜꯁꯤꯗꯤ ꯃꯈꯣꯏ ꯉꯝꯗꯕ ꯌꯥꯗꯦ ꯁꯤꯅꯤ꯫ ꯃꯈꯣꯏꯒꯤ ꯊꯧꯅꯥ, ꯁꯛꯇꯤ, ꯁꯦꯜ ꯊꯨꯝ ꯑꯩꯈꯣꯏꯗ ꯃꯗꯨ ꯂꯩꯕ ꯅꯠꯇꯦꯗꯣ꯫ ꯑꯩꯗꯤ ꯅꯉꯣꯟꯗ ꯂꯣꯏꯅꯗꯕ ꯌꯥꯗꯕ, ꯈꯔ ꯂꯣꯏꯅꯧ, ꯌꯥꯝ ꯀꯟꯅ ꯇꯤꯟꯅ ꯂꯣꯏꯅꯒꯅꯨ ꯍꯥꯏꯕꯗꯨꯅꯤ꯫ ꯀꯔꯤ ꯊꯣꯛꯑꯦ? ꯅꯪꯅꯗꯤ ꯍꯥꯏ, ꯑꯃꯨꯛ ꯂꯣꯏꯅꯕ ꯇꯤꯟꯅꯕꯗ ꯃꯐꯝ ꯈꯪꯅ ꯁꯦꯜ ꯊꯨꯝ ꯐꯪꯒꯅꯤ꯫ ꯍꯧꯖꯤꯛꯇꯤ ꯂꯣꯏꯔꯦꯅꯦ꯫ ꯀꯩꯔꯣꯜ ꯂꯩꯀꯥꯏꯅꯁꯨ ꯍꯧꯖꯤꯛꯇꯤ ꯅꯪꯕꯨ ꯌꯨꯝꯗ ꯍꯜꯂꯛꯄ ꯃꯇꯝꯗ ꯀꯅꯥꯒꯤ ꯃꯃꯥꯡꯗ ꯃꯥꯏ ꯎꯠꯀꯗꯧꯔꯤꯒꯦꯅꯦ? ꯑꯩꯗꯤ ꯍꯥꯏꯔꯤꯕꯁꯤꯅꯤ, ꯅꯪꯕꯨ ꯃꯐꯝ ꯑꯁꯤꯗ ꯂꯥꯛꯑꯒ ꯎꯅꯕꯁꯨ ꯑꯩꯗꯤ ꯀꯔꯤꯁꯨ ꯉꯝꯗꯦ꯫ ꯑꯩꯅ ꯁꯣꯜꯂꯦ꯫ ꯅꯃꯥ ꯐꯪꯉꯤ ꯁꯣꯜꯂꯦꯗꯅ꯫ ꯑꯩ, ꯅꯪ ꯋꯥꯈꯜꯗꯨ ꯃꯨꯟꯅ ꯈꯜꯂꯨ꯫ ꯃꯈꯣꯏꯒ ꯃꯈꯥ ꯇꯥꯅ ꯖꯦꯜ ꯑꯁꯤꯒꯤ ꯃꯅꯨꯡꯗ ꯀꯔꯤ ꯀꯔꯤ ꯑꯃꯠꯇ ꯌꯥꯎꯔꯣꯏ꯫ ꯑꯩꯈꯣꯏꯅ ꯇꯥꯕꯗ ꯖꯦꯜ ꯑꯁꯤꯒꯤ ꯃꯅꯨꯡꯗꯒꯤ SI ꯑꯃꯁꯨ ꯅꯈꯣꯏ ꯃꯌꯥꯝ ꯆꯪꯗꯨꯅ ꯐꯨꯏ ꯍꯥꯏ꯫ ꯃꯗꯨꯗꯒꯤ ꯖꯦꯜꯗ ꯂꯩꯕ ꯃꯤ ꯑꯃꯁꯨ ꯅꯈꯣꯏꯒ ꯈꯠꯅ ꯆꯩꯅꯩ ꯍꯥꯏꯕ꯭ꯔꯥ? ꯅꯠꯇꯦ, ꯊꯧꯗꯣꯛ ꯋꯥꯊꯣꯛ ꯌꯥꯝꯅ ꯇꯥꯏ꯫ ꯃꯅꯨꯡꯁꯤꯗ ꯀꯔꯤ ꯇꯧꯔꯤꯅꯣ ꯍꯥꯏꯕ ꯈꯪꯗꯦ꯫ IGPꯗꯨ ꯑꯩꯈꯣꯏꯅ ꯋꯥꯔꯤ ꯁꯥꯔꯨꯕ ꯃꯇꯝꯗꯗꯤ ꯎꯅꯕꯒꯤ ꯃꯇꯝ ꯐꯥꯎꯕ ꯑꯩꯈꯣꯏꯗ ꯄꯤꯔꯛꯄ ꯅꯠꯇꯦꯅꯦ꯫ ꯀꯔꯤꯁꯨ ꯀꯥꯟꯅꯗꯕ ꯋꯥꯅꯤ꯫ ꯅꯪ ꯄꯨꯟꯁꯤꯗꯣ ꯂꯦꯝꯍꯧꯔꯤꯕꯗꯨ ꯅꯨꯡꯉꯥꯏ ꯌꯥꯏꯐꯅ ꯄꯥꯟꯒꯦ ꯍꯥꯏꯔꯕꯗꯤ ꯅꯪ ꯔꯥꯃꯦꯟꯗ꯭ꯔꯗꯒꯤ ꯈꯔ ꯂꯥꯞꯊꯣꯛꯅꯕ ꯍꯣꯠꯅꯧꯅꯦ꯫ ꯑꯩꯅ ꯍꯥꯏꯔꯤꯕꯁꯦ ꯅꯪꯅ ꯌꯥꯖꯗ꯭ꯔꯕꯗꯤ ꯅꯪ ꯋꯥꯕ ꯇꯥꯕꯅꯤ꯫ ꯑꯁ, ꯇꯥꯅꯤꯡꯗꯦꯗ ꯄꯥꯕꯨꯡ, ꯀꯗꯥꯏꯗꯒꯤ ꯋꯥꯅꯣꯗ? ꯗ꯭ꯔꯒꯄꯨ ꯀꯩꯅꯣ ꯑꯩꯈꯣꯏ ꯈꯛꯇ ꯐꯥꯕ꯭ꯔꯣ? ꯃꯤꯁꯨ ꯃꯌꯥꯝ ꯐꯥꯅꯔꯤ ꯀꯩꯅꯣ꯫ ꯍꯧꯖꯤꯛꯁꯨ ꯗ꯭ꯔꯒ ꯂꯂꯣꯟꯕ ꯃꯤ ꯑꯃꯠꯇ ꯇꯣꯛꯅꯕ ꯅꯠꯇꯦ꯫ ꯑꯃꯨꯛꯇꯪ ꯃꯐꯝ ꯈꯪꯅ ꯁꯦꯟꯗꯨ ꯐꯪꯈ꯭ꯔꯒ ꯂꯣꯏꯔꯦ꯫ ꯄꯨꯟꯁꯤ ꯆꯨꯞꯄ ꯀꯔꯤꯅꯣ ꯑꯩꯕꯨ ꯆꯦꯛ ꯁꯨꯔꯒ ꯍꯤꯡꯉꯨ ꯍꯥꯏꯔꯤꯔꯣ? ꯅꯠꯇꯦ, ꯒꯥꯔꯤ ꯊꯧꯔ ꯍꯤꯡꯉꯨ ꯍꯥꯏꯔꯣ? ꯄꯥꯕꯨꯡ, ꯃꯐꯝ ꯑꯁꯤꯗꯅꯦ ꯍꯧꯖꯤꯛ ꯁꯦꯟ ꯇꯥꯟꯐꯝ ꯐꯥꯎꯕ ꯀꯔꯤꯃꯠꯇ ꯂꯩꯁꯜꯂꯛꯇ꯭ꯔꯕꯅꯤ꯫ ꯍꯤꯡꯅꯕ ꯍꯣꯠꯅꯕꯗ ꯁꯦꯜ ꯆꯪꯉꯦ ꯍꯥꯏꯕꯁꯤ ꯄꯥꯕꯨꯡ, ꯃꯁꯤꯗꯤ ꯅꯆꯥꯅ ꯍꯥꯏꯗ꯭ꯔꯕꯁꯨ ꯄꯥꯕꯨꯡꯅ ꯍꯦꯟꯅ ꯈꯪꯉꯕ ꯋꯥꯅꯤ꯫ ꯄꯥꯕꯨꯡ, ꯁꯦꯜꯗꯤ ꯇꯥꯟꯗꯕ ꯌꯥꯗꯕ꯫ ꯑꯗꯨꯕꯨ ꯄꯥꯕꯨꯡ, ꯑꯩ ꯃꯈꯣꯏꯒ ꯂꯣꯏꯅꯔꯒ ꯑꯩ ꯃꯥꯡꯍꯜꯂꯒꯦ, ꯑꯩ ꯁꯤꯔꯒꯦꯅ ꯍꯥꯏꯕꯒꯤ ꯋꯥ ꯀꯔꯤꯝꯇ ꯂꯩꯕ ꯅꯠꯇꯦ꯫ ꯄꯥꯕꯨꯡ, ꯂꯣꯏꯅꯗꯕ ꯌꯥꯗꯕꯒꯤꯅꯤ꯫ ꯑꯃꯨꯛꯇꯪ ꯃꯐꯝ ꯃꯔꯥꯡ ꯈꯪꯅ ꯑꯩ ꯃꯤ ꯑꯣꯏꯅꯅꯕ ꯑꯩ ꯍꯣꯠꯅꯒꯦꯅ ꯈꯜꯂꯤꯕꯅꯤ꯫ ꯅꯪꯒꯤ ꯃꯗꯨꯒꯤ ꯋꯥꯈꯜꯗꯨꯗꯅꯤꯗꯣ ꯏꯕꯨꯡꯉꯣ, ꯑꯩꯒ ꯈꯦꯠꯅꯔꯛꯂꯤꯕꯁꯤ꯫ ꯄꯥꯕꯨꯡ, ꯑꯇꯩ ꯑꯇꯩ ꯂꯥꯏꯔꯤ, ꯑꯩ ꯇꯨꯃꯤꯟꯅ ꯂꯩꯕ ꯄꯥꯝꯗꯦ꯫ ꯀꯔꯤꯅꯣꯅꯦ ꯇꯨꯃꯤꯟꯅ ꯂꯩꯕ ꯄꯥꯝꯗꯦ ꯍꯥꯏꯔꯤꯁꯤꯕꯣ? ꯍꯥ? ꯅꯪꯁꯨ ꯔꯥꯃꯦꯟꯗ꯭ꯔꯣꯒꯤ ꯃꯑꯣꯡꯗ ꯑꯣꯜꯂꯕ꯭ꯔꯣ? ꯔꯥꯃꯦꯟꯗ꯭ꯔꯣꯒꯤ ꯃꯑꯣꯡꯗ ꯑꯣꯜꯂꯕ꯭ꯔꯣ? ꯄꯥꯕꯨꯡ, ꯃꯤꯒꯤ ꯃꯄꯥꯅ ꯃꯆꯥꯒꯤꯗꯃꯛ ꯂꯦꯞꯄꯤ꯫ ꯄꯥꯕꯨꯡꯅ ꯑꯩꯒꯤꯗꯃꯛꯇ ꯂꯦꯞꯅꯤꯡꯗ꯭ꯔꯤꯁꯤꯕꯨ ꯀꯔꯤꯒꯤꯅꯣꯅꯦ? ꯂꯦꯞꯅꯤꯡꯗꯕ ꯅꯠꯇꯦꯗ꯫ ꯑꯩꯁꯨ ꯇꯠꯇꯅ IGPꯗ ꯐꯣꯟ ꯇꯧꯗꯨꯅ ꯑꯩ ꯍꯪꯕꯅꯤ꯫ ꯀꯌꯥ ꯑꯩꯈꯣꯏꯒꯤ ꯋꯥꯁꯤ ꯏꯇꯥ ꯇꯥꯗꯕꯗꯨꯗ ꯇꯧꯕꯅꯤꯗ꯫ ꯑꯩꯅ ꯄꯥꯝꯕꯗꯤ ꯃꯍꯥꯛꯀ ꯄꯨꯟꯅꯤꯡꯗꯕꯒꯤ ꯋꯥꯅꯤꯗ꯫ ꯅꯪ ꯅꯊꯟꯇ ꯑꯣꯏꯔꯕꯗꯤ ꯍꯤꯔꯝ ꯑꯁꯤꯗ ꯅꯪ ꯌꯥꯎꯏ ꯌꯥꯎꯗꯦ ꯍꯥꯏꯕꯗꯨ ꯀꯣꯔꯠꯇ ꯇꯧꯔꯒ ꯑꯗꯨꯝ ꯌꯥꯕꯖꯥꯠꯅꯤꯗ꯫ ꯄꯥꯕꯨꯡ, ꯑꯩ ꯄꯥꯕꯨꯡ ꯂꯣꯏꯅ ꯈꯪ꯫ ꯄꯥꯕꯨꯡꯅ ꯉꯁꯤ ꯐꯥꯎꯕ ꯀꯔꯤꯒꯤ ꯇꯨꯃꯤꯟꯅ ꯂꯩꯔꯤꯅꯣ ꯍꯥꯏꯕ ꯑꯩ ꯀꯔꯤꯝꯇ ꯈꯪꯗꯦ꯫ ꯃꯐꯝ ꯃꯇꯝ ꯂꯩꯅꯦ꯫ ꯑꯩꯁꯨ ꯁꯤ ꯏꯂꯦꯛꯁꯟ ꯇꯧꯈꯤꯗꯕꯒꯤ ꯋꯥꯅꯤꯗꯅ꯫ ꯑꯩꯁꯨ ꯖꯤꯂꯥ ꯏꯕꯣꯇꯣꯝꯕꯤ ꯍꯥꯏꯗꯅ ꯈꯪꯂꯤꯕꯅꯤ꯫ ꯑꯩꯈꯣꯏꯅ ꯑꯩꯈꯣꯏꯒꯤ ꯃꯑꯣꯡ ꯑꯃꯅꯤ꯫ ꯌꯦꯡꯉꯣꯏ, ꯄꯨꯝꯅꯃꯛꯁꯤ ꯅꯪꯒꯤ ꯃꯃꯥꯡꯗ ꯊꯣꯛꯈꯤꯕ ꯅꯨꯄꯤ ꯃꯆꯥꯗꯨꯒꯤ ꯊꯧꯗꯣꯛꯇꯨꯗꯒꯤ ꯑꯩꯁꯨ ꯋꯥ ꯉꯥꯡꯉꯣꯏ ꯍꯥꯏꯗꯅ ꯉꯥꯡꯗꯕꯅꯤ꯫ ꯑꯗꯨꯕꯨ ꯍꯧꯖꯤꯛꯇꯤ ꯅꯨꯄꯤ ꯃꯆꯥꯗꯨꯒꯤ ꯋꯥꯊꯣꯛꯁꯨ ꯂꯣꯏꯈ꯭ꯔꯦ꯫ ꯃꯄꯨꯔꯣꯏꯕꯒꯤ ꯃꯅꯥꯛꯇ ꯍꯟꯖꯤꯟꯗꯨꯅꯁꯨ ꯂꯩꯈ꯭ꯔꯦ꯫ ꯀꯔꯤ ꯃꯃꯤꯡꯗꯣ? ꯔꯣꯃꯥꯕꯇꯤ꯫ ꯑꯃꯕꯨ ꯑꯣꯏꯔꯕꯁꯨ ꯑꯃꯕꯨ ꯑꯣꯏꯔꯁꯨ ꯅꯪꯒꯤ ꯋꯥꯊꯣꯛꯇꯨꯒꯤꯗꯤ ꯃꯇꯩ ꯃꯅꯥꯎꯗꯣ ꯍꯟꯖꯟꯅꯗꯅ ꯂꯩꯈ꯭ꯔꯦꯗꯅ꯫ ꯑꯩ ꯍꯥꯏꯒꯦꯁꯦ, ꯃꯨꯟꯅ ꯇꯥꯎ꯫ ꯃꯐꯝ ꯑꯁꯤꯗ ꯍꯧꯖꯤꯛ ꯗꯦꯕꯤꯠꯁꯨ ꯀꯔꯤ ꯇꯧꯒꯗꯒꯦ ꯍꯥꯏꯕ ꯈꯪꯕ ꯉꯝꯗꯦ꯫ ꯑꯩꯅ ꯄꯥꯝꯕꯗꯤ ꯅꯪ ꯀꯥ ꯍꯦꯟꯅ ꯌꯥꯎꯁꯜꯂꯨꯔꯅꯨ꯫ ꯑꯩꯅ ꯃꯔꯨ ꯑꯣꯏꯅ ꯉꯁꯤ ꯂꯥꯛꯂꯤꯕꯁꯤ ꯅꯈꯣꯏꯗ ꯄꯥꯎ ꯑꯁꯤ ꯄꯤꯕꯅꯤ ꯑꯩꯅ ꯂꯥꯛꯂꯤꯕꯁꯤ꯫ ꯃꯁꯤꯁꯨ IGPꯅ, ꯄꯥꯕꯨꯡ, ꯄꯥꯕꯨꯡ, ꯌꯥꯔꯦ꯫ ꯇꯣꯛꯁꯤ, ꯄꯥꯕꯨꯡ꯫ ꯋꯥꯐꯝꯗꯨ ꯇꯣꯛꯁꯤ꯫ ꯀꯔꯤ ꯇꯧꯔꯦ? ꯑꯩ ꯄꯥꯕꯨꯡꯒ ꯋꯥꯔꯤ ꯁꯥꯟꯅꯩꯁꯦ ꯂꯣꯏꯅꯃꯛ ꯃꯐꯝꯁꯤꯗ ꯇꯥꯔꯝꯒꯗꯧꯔꯤꯕꯅꯤ꯫ ꯀꯅꯥꯅ ꯀꯔꯤꯒꯤ ꯇꯥꯒꯗꯧꯔꯤꯕꯅꯣꯅꯦ? ꯑꯩ, ꯇꯨꯃꯤꯟ ꯂꯩꯌꯨꯅꯦ꯫ ꯅꯪꯒꯤ ꯁꯅꯥꯇꯣꯝꯕꯒꯤ ꯅꯨꯄꯤꯗꯨꯁꯨ ꯃꯐꯝ ꯑꯁꯤꯗ ꯁꯣꯏꯗꯅ ꯂꯥꯛꯀꯅꯤ꯫ ꯍꯧ, ꯀꯔꯤꯒꯤꯅꯣ? ꯁꯅꯥꯇꯣꯝꯕꯒꯤ ꯅꯨꯄꯤ ꯂꯥꯛꯀꯅꯤ? ꯍꯩ, ꯃꯤꯒꯤꯁꯨ ꯃꯄꯨꯔꯣꯏꯕꯅꯤ, ꯎꯅꯗꯕ ꯌꯥꯗꯕꯅꯤꯅꯦ꯫ IGPꯅ ꯀꯔꯤꯃꯠꯇ ꯇꯧꯕ ꯉꯝꯗ꯭ꯔꯦ꯫ ꯑꯩꯈꯣꯏꯅꯁꯨ ꯃꯍꯥꯛꯅ ꯇꯧꯔꯛꯀꯗ꯭ꯔꯥ ꯈꯟꯗꯨꯅ ꯉꯥꯏꯗꯨꯅ ꯂꯩ꯫ ꯍꯧꯖꯤꯛ ꯐꯥꯎꯕꯗꯤ ꯀꯔꯤꯃꯠꯇ ꯇꯧꯗ꯭ꯔꯦꯗꯅ꯫ ꯅꯃꯥꯁꯨ ꯌꯨꯝꯗ ꯂꯩꯕ ꯌꯥꯗ꯭ꯔꯕꯅꯤ꯫ ꯑꯩꯅ ꯍꯥꯏꯒꯗꯕꯗꯤ, ꯖꯦꯜ ꯑꯁꯤꯒꯤ ꯃꯅꯨꯡꯗ ꯅꯈꯣꯏꯅ ꯇꯧꯔꯤꯕ ꯄꯨꯝꯅꯃꯛꯁꯤꯡ ꯑꯁꯦ ꯂꯣꯏꯅ ꯈꯪꯈ꯭ꯔꯕꯅꯤ꯫ ꯅꯈꯣꯏꯗ ꯃꯤꯀꯨꯞ ꯅꯥꯍꯨꯝꯁꯤꯡꯅ ꯂꯣꯏꯅ ꯌꯦꯡꯁꯤꯟꯗꯨꯅ ꯂꯩꯔꯅꯤ꯫ ꯅꯈꯣꯏꯅ ꯃꯗꯨꯗꯒꯤ ꯍꯩꯁꯤꯡꯅ ꯉꯥꯛꯊꯣꯛꯅ ꯂꯩꯕꯒꯤ ꯃꯊꯧ ꯑꯃꯈꯛ ꯇꯥꯗ꯭ꯔꯅꯦ ꯅꯪꯕꯣ? ꯄꯥꯕꯨꯡ, ꯃꯗꯨꯅꯤ꯫ ꯃꯐꯝ ꯑꯁꯤꯗ ꯑꯩꯈꯣꯏꯁꯨ ꯌꯥꯝꯅ ꯍꯩꯁꯤꯡꯅ ꯑꯗꯨꯃꯛ ꯇꯧꯕꯅꯤ꯫ ꯑꯗꯨꯕꯨ ꯑꯔꯣꯟ ꯑꯊꯨꯞ ꯍꯥꯟꯅ ꯄꯥꯎ ꯐꯥꯎꯅꯕꯅ ꯐꯣꯟ ꯐꯪꯉꯤ ꯂꯧꯈ꯭ꯔꯦ꯫ ꯆꯥꯕ ꯊꯛꯄꯗꯒꯤ ꯍꯧꯔꯒ ꯑꯇꯩ ꯑꯇꯩ ꯃꯇꯦꯡ ꯄꯥꯡꯉꯝꯕ ꯒꯨꯞꯇ, ꯑꯗꯨꯒ ꯃꯍꯥꯛꯀ ꯂꯣꯏꯅꯕ ꯁꯤꯗ ꯃꯇꯦꯡ ꯄꯥꯡꯉꯝꯕ ꯕꯣꯏꯆꯥ, ꯃꯈꯣꯏ ꯑꯅꯤꯁꯨ ꯄꯨꯂꯤꯁꯅ ꯐꯥꯒꯠꯂꯒ, ꯃꯗꯨꯒꯤ ꯄꯥꯎꯗꯨꯁꯨ ꯑꯩꯈꯣꯏꯗꯤ ꯈꯪꯕ ꯅꯠꯇꯦ꯫ ꯅꯈꯣꯏꯅ ꯁꯤꯖꯤꯟꯅꯔꯝꯕ ꯐꯣꯟ ꯐꯥꯈ꯭ꯔꯦ ꯍꯥꯏꯕꯁꯤ ꯐꯥꯔꯝꯂꯅꯤ ꯍꯥꯏꯕꯗꯤ IGPꯅꯁꯨ ꯍꯥꯏꯔꯕꯅꯤ꯫ ꯈꯜꯂꯝꯕꯗꯨꯃꯛ ꯆꯨꯝꯂꯦ꯫ ꯑꯩꯅ ꯃꯐꯝ ꯑꯁꯤꯗ ꯑꯍꯥꯟꯕꯗ ꯉꯥꯡꯂꯤꯕꯗꯨ ꯀꯔꯤꯒꯤꯅꯣ ꯈꯪꯕ꯭ꯔꯥ? ꯄꯥꯕꯨꯡ, ꯅꯥꯀꯟꯁꯤꯗ ꯂꯩꯔꯤꯕ, ꯍꯧꯖꯤꯛ ꯁꯤꯗ ꯂꯩꯔꯝꯕ ꯄꯨꯂꯤꯁꯇꯨ ꯂꯨꯝꯃꯒ ꯑꯗꯨꯝ ꯇꯥꯕꯅꯤ꯫ ꯃꯥꯅ ꯂꯨꯝꯃꯒ ꯇꯥꯕꯗꯨꯗ ꯑꯩꯅ ꯈꯔ ꯃꯈꯣꯏꯒꯤ ꯃꯥꯌꯣꯛꯇ ꯉꯥꯡꯁꯤꯟꯅꯕꯅꯤ꯫ ꯍꯧꯖꯤꯛꯇꯤ ꯃꯥ ꯆꯠꯈ꯭ꯔꯦ꯫ ꯃꯥꯅ ꯈꯜꯂꯤ, ꯃꯄꯥ ꯃꯆꯥ ꯅꯣꯔꯃꯦꯜ ꯑꯣꯏꯅ ꯋꯥꯔꯤ ꯁꯥꯟꯅꯩ꯫ ꯃꯄꯥꯁꯤꯅ ꯐꯠꯇꯕ ꯋꯥ ꯉꯥꯡꯗꯦ ꯍꯥꯏꯕꯗꯨꯗꯤ ꯃꯥ ꯆꯠꯈ꯭ꯔꯤꯕꯅꯤ꯫ ꯃꯨꯟꯅ ꯇꯥꯎ, ꯅꯈꯣꯏ ꯃꯐꯝ ꯑꯁꯤꯗ ꯌꯥꯝꯅ ꯍꯩ ꯁꯤꯡꯅ ꯂꯩ꯫ ꯈꯠꯅ ꯆꯩꯅꯕꯒꯤ ꯊꯕꯛꯇꯨ ꯃꯇꯝ ꯈꯔ ꯂꯦꯞꯈꯣ꯫ ꯑꯗꯨꯒ ꯍꯧꯖꯤꯛ ꯍꯧꯖꯤꯛ ꯅꯈꯣꯏꯅ ꯆꯦꯛꯁꯤꯟꯒꯗꯕꯗꯤ, ꯗꯦꯕꯤꯠꯀꯤ ꯄꯨꯟꯁꯤ ꯀꯔꯤ ꯑꯣꯏꯒꯗꯒꯦ ꯈꯪꯗ꯭ꯔꯦ꯫ ꯗꯦꯕꯤꯠꯀꯤ ꯃꯅꯥꯎ ꯅꯨꯄꯥ ꯃꯍꯦꯁ ꯐꯥꯈ꯭ꯔꯦ꯫ ꯑꯗꯨꯒ ꯍꯧꯖꯤꯛ ꯍꯧꯖꯤꯛ ꯅꯈꯣꯏꯒ ꯂꯣꯏꯅꯔꯝꯕ ꯔꯥꯖꯦꯟꯗ꯭ꯔꯣ, ꯑꯗꯨꯒ ꯑꯉꯧꯆꯥ ꯐꯥꯈ꯭ꯔꯦ꯫ ꯃꯈꯣꯏꯕꯨ ꯐꯥꯅꯕ ꯍꯣꯠꯅꯕꯗ ꯃꯤ ꯑꯍꯨꯝ ꯃꯔꯤ, ꯑꯍꯨꯝ ꯃꯔꯤꯗꯤ ꯅꯣꯡꯃꯩꯅ ꯄꯥꯟꯗꯅ ꯁꯣꯛꯇꯅ ꯍꯣꯁꯄꯤꯇꯥꯜꯗ ꯂꯥꯌꯦꯡꯗꯅ ꯂꯩꯔꯤꯕꯅꯤ꯫ ꯍꯧꯖꯤꯛ ꯕꯣꯕꯣ ꯀꯔꯤ ꯑꯣꯏꯒꯗꯒꯦ ꯈꯪꯗ꯭ꯔꯦ꯫ ꯑꯗꯨꯅ ꯃꯐꯝ ꯑꯁꯤꯗ ꯁꯅꯥꯇꯣꯝꯕꯒꯤ ꯅꯨꯄꯤ ꯂꯥꯛꯄ ꯃꯇꯝꯗ ꯑꯇꯩ ꯑꯔꯣꯟ ꯑꯊꯨꯞ ꯁꯣꯏꯗꯅ ꯅꯈꯣꯏꯅ ꯍꯥꯏꯅꯤꯡꯕ ꯂꯩꯔꯕꯁꯨ ꯍꯥꯏꯔꯣ꯫ ꯑꯩ ꯀꯨꯏꯅ ꯋꯥꯔꯤ ꯁꯥꯟꯅꯕ ꯌꯥꯔꯣꯏ꯫ ꯃꯨꯟꯅ ꯌꯦꯡꯗꯅ ꯑꯗꯨꯃꯛ ꯂꯩꯔꯕꯅꯤ꯫ ꯑꯗꯨꯒ ꯑꯩꯅ ꯍꯥꯏꯒꯗꯕꯗꯤ, ꯗ꯭ꯔꯒꯀ ꯀꯣꯟꯅꯅ ꯐꯥꯈꯤꯕ ꯃꯤ ꯑꯃꯗ ꯖꯦꯜꯗ ꯆꯍꯤ ꯑꯃ ꯐꯥꯅ ꯀꯅꯥꯁꯨ ꯂꯩꯕ ꯅꯠꯇꯦ꯫ ꯃꯗꯨꯒꯤ ꯑꯀꯟꯕ ꯆꯩꯔꯥꯛ ꯄꯤꯅꯤꯡꯉꯥꯏ ꯀꯔꯤꯁꯨ ꯂꯩꯇꯦ꯫ ꯑꯗꯨꯕꯨ ꯅꯈꯣꯏꯅ ꯖꯦꯜ ꯑꯁꯤꯒꯤ ꯃꯅꯨꯡꯗ ꯂꯩꯔꯒ ꯈꯠꯅ ꯆꯩꯅꯕ, ꯑꯗꯨꯒ ꯅꯈꯣꯏꯅ ꯃꯤ ꯍꯥꯠꯂꯨꯔꯕꯗꯤ ꯑꯃꯨꯛ ꯅꯈꯣꯏ ꯃꯤꯍꯥꯠ ꯁꯪꯗꯈꯤꯒꯅꯤ꯫ ꯄꯥꯕꯨꯡ, ꯃꯗꯨ ꯄꯨꯝꯅꯃꯛꯇꯨ ꯂꯣꯏꯅ ꯈꯪꯖꯩ꯫ ꯑꯗꯨꯒ ꯄꯥꯕꯨꯡ, ꯑꯩꯈꯣꯏ ꯇꯨꯃꯤꯟꯅ ꯈꯛ ꯂꯩꯕꯗꯤ ꯌꯥꯗꯦ꯫ ꯖꯦꯜ ꯑꯁꯤꯒꯤ ꯃꯅꯨꯡꯗ ꯑꯩꯈꯣꯏ ꯅꯤꯡꯇꯝꯅ ꯂꯩꯖꯒꯗꯕꯗꯣ, ꯃꯐꯝ ꯑꯁꯤꯗ ꯑꯃꯔ ꯀꯧꯕ ꯃꯤꯑꯣꯏ ꯑꯁꯤꯅ ꯑꯩꯈꯣꯏꯕꯨ ꯑꯌꯦꯠꯄ ꯄꯤꯗꯨꯅ ꯂꯩꯕꯅꯤ꯫ ꯃꯍꯥꯛꯄꯨ ꯍꯥꯠꯅꯅꯕ ꯍꯣꯠꯅꯕ, ꯃꯍꯥꯛꯄꯨ ꯍꯨ ꯄꯤꯖꯅꯅꯕ ꯍꯣꯠꯅꯕ ꯃꯈꯜ ꯀꯌꯥꯅꯤ꯫ ꯍꯧꯖꯤꯛꯁꯨ ꯑꯩꯈꯣꯏ ꯃꯐꯝ ꯑꯁꯤꯗ ꯃꯆꯤꯟ ꯇꯨꯝꯕ ꯈꯨꯖꯤꯟ ꯊꯥꯡꯒꯨꯝꯕ, ꯊꯥꯡꯒꯨꯝꯕ ꯄꯥꯝꯃꯤ꯫ ꯑꯃꯨꯛꯇꯪ ꯊꯦꯡꯅꯔꯕꯗꯤ ꯑꯃꯔꯕꯨ ꯂꯣꯏꯁꯤꯟꯕ ꯍꯥꯏꯕꯁꯦ ꯑꯩꯈꯣꯏꯒꯤ ꯃꯪꯂꯥꯟꯅꯤ꯫ ꯃꯍꯥꯛꯄꯨ ꯃꯐꯝ ꯑꯁꯤ ꯂꯣꯏꯁꯤꯟꯕ ꯃꯇꯝꯗ ꯑꯩꯈꯣꯏ ꯀꯔꯤꯁꯨ ꯑꯋꯥꯕ ꯇꯥꯅꯤꯡꯉꯥꯏ ꯂꯩꯇꯦ꯫ ꯀꯔꯤꯅꯣꯅꯦ ꯅꯪꯅ ꯍꯥꯏꯔꯤꯗꯨꯕꯣ? ꯍꯥ? ꯃꯤ ꯍꯥꯠꯂꯒ ꯑꯋꯥꯐꯝꯗ ꯇꯥꯅꯤꯡꯉꯥꯏ ꯂꯩꯇꯦ ꯍꯥꯏꯕ ꯋꯥꯐꯝꯁꯤꯕꯨ ꯀꯔꯤꯅꯣꯅꯦ ꯅꯪꯅ ꯍꯥꯏꯔꯤꯕꯗꯣ? ꯄꯥꯕꯨꯡ, ꯑꯩꯈꯣꯏꯅ ꯃꯤ ꯃꯐꯝ ꯑꯁꯤꯗ ꯐꯨꯈꯤꯕꯗꯣ ꯀꯅꯥꯅ ꯐꯨꯈꯤꯕꯅꯣ ꯍꯥꯏꯕꯗꯨꯗꯤ ꯑꯩꯈꯣꯏ ꯀꯅꯥꯝꯇ ꯎꯕ ꯅꯠꯇꯦ꯫ ꯃꯐꯝ ꯑꯁꯤꯗ ꯑꯩꯈꯣꯏ ꯃꯌꯥꯝꯅ ꯐꯨꯈꯤ꯫ ꯃꯌꯥꯝ ꯍꯥꯏꯕꯗꯨ ꯀꯅꯥꯅꯣ? ꯍꯥꯠꯂꯕꯁꯨ ꯃꯌꯥꯝ, ꯃꯤꯑꯣꯏ ꯑꯗꯨ ꯀꯅꯥꯅꯣ ꯍꯥꯏꯕ ꯈꯪꯂꯣꯏ꯫ ꯃꯗꯨꯒꯤꯗꯃꯛꯇꯗꯤ ꯄꯣꯔꯝ ꯑꯩꯈꯣꯏ ꯂꯣꯏꯅ ꯈꯪꯏ꯫ ꯃꯐꯝ ꯑꯁꯤꯗ ꯑꯩꯈꯣꯏꯗꯒꯤ ꯍꯦꯟꯅ ꯑꯀꯟ ꯑꯔꯤꯡ ꯁꯥꯕ, ꯑꯉꯝꯕ ꯁꯥꯕ ꯂꯩꯔꯤ꯫ ꯍꯩ, ꯃꯗꯨꯒꯤ ꯋꯥꯐꯝꯗꯨ ꯅꯣꯏ ꯊꯥꯗꯣꯛꯎ꯫ ꯑꯩꯅ ꯍꯥꯏꯔꯤꯕꯁꯦ ꯃꯨꯟꯅ ꯇꯥꯈꯣ꯫ ꯁꯅꯥꯇꯣꯝꯕꯒꯤ ꯅꯨꯄꯤ ꯂꯥꯛꯀꯅꯤ꯫ ꯑꯗꯨꯒꯤ ꯃꯇꯨꯡꯗ ꯁꯤꯗꯩꯗ ꯂꯩꯔꯤꯕꯁꯤꯡ ꯑꯁꯤ ꯃꯈꯣꯏ ꯃꯈꯣꯏꯒꯤ ꯏꯃꯨꯡ ꯃꯅꯨꯡ ꯂꯥꯛꯀꯅꯤ꯫ ꯑꯩꯁꯨ ꯉꯁꯤ ꯂꯥꯛꯈ꯭ꯔꯕꯅꯤꯅ ꯑꯃꯨꯛ ꯇꯣꯏꯅ ꯎꯅꯕ ꯌꯥꯔꯣꯏ꯫ ꯑꯩꯅ ꯃꯔꯛꯇ ꯂꯥꯛꯄꯗ ꯀꯔꯤ ꯄꯥꯎ ꯐꯥꯎꯅꯒꯗꯒꯦ ꯍꯥꯏꯕꯗꯨ ꯌꯦꯡꯁꯤ꯫ ꯍꯧꯖꯤꯛꯀꯤꯗꯤ ꯅꯈꯣꯏꯗ ꯀꯔꯤꯃꯠꯇ ꯄꯤꯕ ꯌꯥꯕ ꯄꯣꯠꯁꯨ ꯂꯩꯇꯦ꯫ ꯂꯣꯏꯅ ꯆꯦꯛ ꯇꯧꯔꯒ ꯃꯅꯨꯡꯗ ꯆꯪꯉꯛꯄꯗ ꯏꯁꯥꯗ ꯀꯔꯤꯃꯠꯇ ꯄꯥꯏꯍꯟꯗꯦ꯫ ꯅꯈꯣꯏꯒꯤ ꯊꯥꯡ, ꯈꯨꯖꯤꯟ ꯊꯥꯡ, ꯃꯣꯕꯥꯏꯜ ꯐꯣꯟ ꯑꯩꯅ ꯄꯤꯔꯝꯕ ꯌꯥꯕꯒꯤ ꯃꯑꯣꯡꯗ ꯀꯔꯤꯃꯠꯇ ꯂꯩꯇꯦ꯫ ꯊꯣꯡ ꯉꯥꯛꯄꯁꯤ ꯋꯥꯔꯤ ꯁꯥꯟꯅꯕꯅꯤ꯫ ꯃꯐꯝ ꯑꯁꯤꯗ ꯑꯆꯥ ꯑꯊꯛ ꯄꯤꯅꯅꯕ ꯃꯈꯣꯏꯗ ꯁꯦꯟ ꯊꯨꯝ ꯈꯔ ꯄꯤꯔꯒ ꯄꯤꯕ ꯌꯥꯕ꯭ꯔꯥ ꯍꯥꯏꯔꯨꯕꯗ, ꯋꯥꯍꯩ ꯋꯥꯉꯥꯡ ꯇꯧꯔꯛꯂꯤꯕꯅꯤ꯫ ꯄꯨꯝꯅꯃꯛꯇꯨ ꯌꯥꯕ ꯇꯥꯔꯒꯗꯤ ꯄꯣꯠꯂꯝꯁꯤꯡꯗꯨ ꯄꯤꯔꯝꯒꯦ ꯍꯥꯏꯅ ꯈꯟꯕꯅꯤ꯫ ꯑꯗꯨꯕꯨ ꯌꯥꯗ꯭ꯔꯕꯅꯤꯅ ꯍꯧꯖꯤꯛꯇꯤ ꯀꯔꯤ ꯇꯧꯕ ꯇꯥꯏ? ꯅꯈꯣꯏ ꯆꯦꯛꯁꯤꯟꯅ ꯂꯩꯌꯨ꯫ ꯅꯈꯣꯏ ꯆꯦꯛꯁꯤꯟꯗꯕ ꯌꯥꯔꯣꯏ꯫ ꯗꯦꯕꯤꯠꯀꯤ ꯄꯨꯟꯁꯤ ꯀꯔꯤ ꯑꯣꯏꯒꯗꯒꯦ ꯈꯪꯗꯦ꯫ ꯃꯍꯦꯁ ꯐꯥꯈ꯭ꯔꯕꯅꯤꯅ ꯃꯍꯦꯁ ꯑꯃꯨꯛ ꯀꯔꯤ ꯇꯧꯔꯛꯀꯗꯒꯦ ꯍꯥꯏꯕꯁꯨ ꯈꯪꯗ꯭ꯔꯦ꯫ ꯃꯍꯦꯁꯀꯤ ꯑꯔꯣꯟ ꯑꯊꯨꯞ ꯄꯨꯝꯅꯃꯛ ꯈꯪꯈ꯭ꯔꯕꯗꯤ ꯀꯔꯤ ꯇꯧꯔꯛꯀꯅꯤ? ꯃꯗꯨꯗꯤ ꯑꯃꯨꯛ ꯅꯈꯣꯏ ꯆꯦꯟꯅꯕ ꯌꯥꯎꯔꯝꯂꯕꯗꯤ, ꯄꯥꯕꯨꯡ, ꯃꯗꯨꯒꯤꯗꯤ ꯀꯩꯁꯨ ꯈꯟꯕꯤꯔꯨꯅꯨ꯫ ꯑꯩꯈꯣꯏ ꯄꯨꯝꯅꯃꯛ ꯊꯦꯡꯅꯒꯅꯤ, ꯄꯥꯕꯨꯡ꯫ ꯃꯇꯝ ꯂꯣꯏꯔꯦ, ꯃꯇꯝ ꯂꯣꯏꯔꯦ꯫ ꯌꯥꯔꯦ, ꯑꯝꯇ ꯊꯣꯛꯄꯤꯔꯛꯑꯣ, ꯑꯝꯇ ꯊꯣꯛꯄꯤꯔꯛꯑꯣ꯫ ꯏꯕꯨꯡꯉꯣ, ꯂꯥꯛꯆꯔꯦ, ꯂꯥꯛꯆꯔꯦ꯫ ꯑꯩꯅ ꯍꯥꯏꯔꯤꯕꯁꯤ ꯀꯥꯎꯒꯅꯨ꯫ ꯁꯅꯥꯇꯣꯝꯕꯒꯤ ꯅꯨꯄꯤ ꯎꯅꯕ ꯂꯥꯛꯀꯅꯤ꯫ ꯅꯈꯣꯏꯒꯤ ꯍꯥꯏꯅꯤꯡꯕꯁꯤꯡꯗꯨ ꯁꯅꯥꯇꯣꯝꯕꯒꯤ ꯅꯨꯄꯤꯗ ꯑꯃꯨꯛ ꯍꯥꯏꯔꯛꯎ꯫ ꯍꯧꯖꯤꯛꯀꯤꯗꯤ ꯖꯦꯜ ꯑꯁꯤꯒꯤ ꯃꯅꯨꯡꯗ ꯀꯔꯤꯃꯠꯇ ꯇꯧꯍꯩꯅꯨ꯫ ꯄꯥꯕꯨꯡ, ꯑꯩꯈꯣꯏꯒꯤ ꯈꯨꯠꯇ ꯑꯃꯔ ꯂꯣꯏꯁꯤꯟꯗ꯭ꯔꯕꯗꯤ ꯑꯩꯈꯣꯏ ꯌꯥꯔꯣꯏ꯫ ꯀꯔꯤꯅꯣꯅꯦ ꯍꯥꯏꯔꯤꯁꯤꯕꯣ? ꯅꯪꯒꯤꯗꯨꯕꯨ? ꯄꯥꯕꯨꯡ, ꯑꯩꯈꯣꯏ ꯃꯐꯝ ꯑꯁꯤꯗꯒꯤ ꯊꯣꯛꯅꯅꯕꯒꯤꯗꯃꯛ ꯀꯔꯤꯃꯠꯇ ꯃꯈꯣꯏꯅ ꯁꯤꯟꯗ꯭ꯔꯕ꯭ꯔꯥ? ꯑꯩ ꯌꯥꯝꯅ ꯀꯟꯅ ꯁꯤꯜꯂꯤꯕꯅꯤꯅꯦ꯫ ꯄꯨꯝꯅꯃꯛꯁꯤꯡꯗꯨ ꯑꯔꯥꯏꯕ ꯅꯠꯇꯦꯅꯦ ꯍꯦ꯫ ꯅꯈꯣꯏꯅ ꯃꯐꯝ ꯑꯁꯤꯗ ꯇꯧꯔꯤꯕ ꯊꯕꯛꯁꯤꯡꯗꯨ ꯈꯔ ꯂꯦꯞꯄꯨ ꯍꯥꯏꯔꯤꯁꯦ ꯂꯧꯊꯣꯔꯛꯅꯕꯅꯤꯅꯦ꯫ ꯅꯈꯣꯏꯅ ꯑꯗꯨꯝ ꯑꯗꯨꯃꯥꯏꯅ ꯇꯧ ꯂꯩꯔꯗꯤ ꯀꯃꯥꯏꯅ ꯇꯧꯅꯤ? ꯃꯐꯝ ꯑꯁꯤꯗ ꯃꯤ ꯍꯥꯠꯂꯕꯗꯤ ꯅꯈꯣꯏ ꯃꯤꯍꯥꯠ ꯇꯥꯔꯣꯏꯗ꯭ꯔꯣ? ꯄꯥꯕꯨꯡ, ꯃꯁꯥ ꯃꯊꯟꯇꯅ ꯁꯤꯖꯕ, ꯃꯁꯥ ꯃꯊꯟꯇꯅ ꯃꯐꯝ ꯑꯁꯤꯗ ꯃꯄꯨꯟꯁꯤ ꯃꯥꯡꯈꯤꯕꯗꯗꯤ ꯀꯅꯥꯗ ꯇꯥꯏꯅꯒꯅꯤ? ꯄꯨꯝꯅꯃꯛꯁꯤꯡ ꯑꯗꯨꯅꯤ ꯑꯩꯈꯣꯏꯅ ꯄꯥꯝꯂꯤꯕ꯫ ꯃꯍꯥꯛ ꯑꯩꯈꯣꯏꯒ ꯃꯥꯌꯣꯛꯅꯍꯟꯗ꯭ꯔꯦ꯫ ꯁꯣꯏꯗꯅ ꯅꯣꯡꯃ ꯃꯥꯌꯣꯛꯅꯍꯜꯂꯛꯈꯤꯅꯤ꯫ ꯏꯔꯨꯖꯕ ꯃꯇꯝ, ꯊꯕꯛ ꯁꯨꯕ ꯃꯇꯝ, ꯋꯥꯁꯔꯨꯝꯗ ꯆꯪꯕ ꯃꯇꯝ ꯁꯣꯏꯗꯅ ꯊꯦꯡꯅꯔꯛꯈꯤꯒꯅꯤ꯫ ꯃꯇꯝ ꯑꯗꯨꯗ ꯌꯣꯠ ꯑꯇꯨꯝꯕ ꯑꯃꯇꯪ ꯄꯥꯏꯔꯒ ꯃꯉꯛꯁꯝ ꯑꯗꯨꯗ ꯊꯤꯜꯂꯒ ꯃꯍꯥꯛꯄꯨ ꯂꯣꯏꯁꯤꯟꯕ, ꯃꯍꯥꯛꯄꯨ ꯂꯣꯏꯁꯤꯟꯕꯅꯤ ꯄꯥꯝꯂꯤꯕꯁꯤ꯫ ꯅꯈꯣꯏꯒꯤ ꯊꯕꯛꯁꯤ ꯑꯩꯅ ꯍꯥꯏꯔꯤꯕꯁꯤꯒ ꯅꯈꯣꯏ ꯑꯩ ꯄꯤꯔꯛꯂꯤꯕ ꯄꯥꯎꯁꯤ IGPꯅ ꯍꯥꯏꯔꯛꯄ ꯄꯥꯎꯅꯤꯅꯦ, ꯄꯥꯕꯨꯡ꯫ ꯑꯩꯈꯣꯏ ꯃꯊꯪ ꯁꯅꯥꯇꯣꯝꯕꯒꯤ ꯅꯨꯄꯤꯗ ꯀꯔꯤ ꯀꯔꯤ ꯄꯥꯎ ꯂꯩꯕꯒꯦ ꯍꯥꯏꯕꯗꯨ ꯄꯥꯕꯨꯡꯅ ꯁꯣꯏꯗꯅ ꯇꯝꯕꯤꯔꯣ, ꯄꯥꯕꯨꯡ꯫ ꯍꯧꯖꯤꯛꯀꯤꯗꯤ, ꯄꯥꯕꯨꯡ꯫ ꯌꯥꯗ꯭ꯔꯤꯕ꯭ꯔꯣ? ꯋꯥꯔꯤꯗꯣ ꯑꯗꯨꯝ ꯇꯧ ꯂꯩꯔꯗꯤ ꯌꯥꯔꯣꯏꯅꯦ꯫ ꯀꯔꯤꯅꯣ ꯇꯧꯔꯤꯗꯨꯕꯣ? ꯊꯣꯛꯄꯤꯔꯣꯅꯦ, ꯊꯣꯛꯄꯤꯔꯣꯅꯦ꯫ ꯏꯕꯨꯡꯉꯣ, ꯊꯣꯛꯂꯦ, ꯊꯣꯛꯂꯦ꯫ ꯇꯣꯏꯅ ꯎꯅꯕꯁꯨ ꯍꯦꯛ ꯐꯪꯗꯕꯅꯤꯅꯀꯣ, ꯏꯕꯨꯡꯉꯣ꯫ ꯑꯩ ꯊꯣꯛꯈꯤꯒꯦ꯫ ꯃꯨꯟꯅ ꯅꯈꯣꯏ ꯋꯥꯈꯜ ꯈꯜꯂꯨ꯫ ꯃꯐꯝ ꯑꯁꯤꯗꯅꯦ, ꯅꯈꯣꯏꯅ ꯄꯥꯡꯊꯣꯛꯀꯦ ꯈꯜꯂꯤꯕ ꯊꯕꯛꯇꯨ ꯅꯈꯣꯏ ꯑꯃꯨꯛ ꯆꯦꯟꯅꯔꯕꯗꯤ ꯀꯩꯁꯨꯝꯁꯪꯗ ꯂꯩꯒꯗꯧꯔꯤꯕꯅꯤ ꯍꯥꯏꯕꯁꯤ ꯅꯈꯣꯏ ꯈꯛ ꯀꯥꯎꯒꯅꯨꯅꯦ꯫ ꯐꯔꯦ, ꯄꯥꯕꯨꯡ꯫ ꯌꯥꯔꯦ, ꯌꯥꯔꯦ, ꯊꯣꯛꯄꯤꯔꯣ, ꯊꯣꯛꯄꯤꯔꯣ꯫ ꯌꯥꯔꯦ, ꯑꯍꯟ ꯁꯣꯝꯗ ꯊꯣꯛꯄꯤꯔꯣ, ꯊꯣꯛꯄꯤꯔꯣ꯫ ꯏꯕꯨꯡꯉꯣ, ꯂꯥꯛꯆꯔꯦ, ꯂꯥꯛꯆꯔꯦ, ꯂꯥꯛꯆꯔꯦ꯫ ꯏꯄꯥ ꯆꯠꯂꯨꯈꯤꯒꯦꯀꯣ꯫ ꯍꯣꯏ, ꯄꯥꯕꯨꯡ꯫ ꯀꯔꯤꯅꯣꯅꯦ, ꯏꯕꯨꯡꯉꯣ? ꯉꯥꯏꯍꯥꯛ ꯎꯅꯕꯁꯤꯗ ꯅꯈꯣꯏꯅ ꯃꯔꯣꯜ ꯑꯃ ꯎꯅꯕꯒꯤ ꯀꯔꯤꯅꯣ? ꯇꯥꯟꯖꯥꯁꯤꯁꯨ ꯏꯇꯦꯟ ꯍꯦꯛ ꯇꯦꯜꯂꯤ꯫ ꯄꯥꯕꯨꯡ, ꯀꯔꯤ ꯀꯥꯟꯅꯗꯣꯏꯅꯣꯅꯦ? ꯏꯆꯥ ꯅꯨꯄꯥꯗꯣ ꯌꯨꯝꯗ ꯂꯩꯔꯤꯉꯩ ꯃꯇꯝꯗꯤ ꯋꯥꯔꯛ ꯋꯥꯇꯦꯝꯕꯤꯗ꯭ꯔꯦ꯫ ꯅꯠꯇꯦ, ꯍꯧꯖꯤꯛ ꯈꯛꯇ ꯁꯤꯗ ꯂꯩꯔꯀꯥꯟꯗ ꯀꯔꯤ ꯋꯥꯔꯛꯄꯤꯔꯤꯅꯣ? ꯎꯅꯗꯕ ꯌꯥꯗꯕ ꯎꯅꯕ꯫ ꯏꯆꯥ ꯅꯨꯄꯥꯁꯤꯡꯁꯤꯁꯨ ꯁꯤꯗꯩꯗ ꯂꯩꯔꯤꯕ ꯃꯌꯥꯝꯁꯤꯒ ꯏꯃꯥꯟ ꯃꯥꯟꯅꯗꯦꯅꯦ꯫ ꯃꯐꯝ ꯑꯁꯤꯗ ꯂꯩꯔꯤꯁꯦ ꯀ꯭ꯔꯥꯏꯝ ꯇꯧꯕꯒ, ꯑꯗꯨꯒ ꯃꯈꯣꯏ ꯆꯞ ꯆꯥꯕ ꯈꯨꯗꯝ ꯆꯥꯡꯗꯝ ꯐꯪꯗꯕꯒꯤꯅꯤꯀꯣ꯫ ꯃꯈꯣꯏ ꯈꯨꯗꯝ ꯆꯥꯡꯗꯝ ꯐꯕ ꯅꯨꯃꯤꯠꯇꯤ ꯖꯦꯜꯁꯤꯗꯒꯤ ꯃꯈꯥ ꯇꯥꯅ ꯊꯣꯛꯂꯛꯇꯕꯁꯨ ꯌꯥꯏꯀꯣ꯫ ꯀꯔꯤ ꯋꯥꯅꯣꯅꯦ ꯏꯕꯨꯡꯉꯣ? ꯏꯕꯨꯡꯉꯣ ꯍꯣꯏꯅ ꯍꯥꯏꯔꯤꯕꯗꯨ꯫ ꯄꯥꯕꯨꯡ, ꯌꯧꯕꯤꯔꯣ, ꯌꯧꯕꯤꯔꯣ꯫ ꯃꯈꯥ ꯇꯥꯕꯗꯤ ꯏꯆꯥꯅꯨꯄꯥꯅ ꯍꯥꯏꯔꯛꯇ꯭ꯔꯅꯦ? ꯄꯥꯕꯨꯡ, ꯂꯣꯏꯅ ꯈꯪꯕ ꯉꯥꯛꯇꯅꯤ꯫ ꯑꯐꯕ ꯃꯆꯥ, ꯑꯐꯕ ꯃꯃꯥ ꯃꯄꯥ, ꯃꯁꯤꯁꯨ ꯌꯥꯝꯅ ꯇꯉꯥꯏ ꯐꯗꯕꯅꯤ꯫ ꯀꯩꯅ ꯇꯣꯛꯄ ꯄꯣꯛꯄ꯭ꯔꯥ ꯍꯥꯏꯅꯕꯗꯣ, ꯄꯥꯕꯨꯡ, ꯑꯗꯨꯒꯨꯝꯕ ꯋꯥꯔꯤ ꯑꯃꯁꯨ ꯂꯩꯗꯥꯏꯅꯦ? ꯀꯔꯤꯅꯣꯅꯦ ꯏꯕꯨꯡꯉꯣ? ꯏꯕꯨꯡꯉꯣꯒꯤ ꯋꯥꯍꯩ ꯋꯥꯇꯥꯁꯤꯕꯨ, ꯏꯕꯨꯡꯉꯣ, ꯑꯩꯈꯣꯏꯕꯨ ꯂꯥꯟꯅ ꯑꯗꯨꯝ ꯎꯔꯕ꯭ꯔꯥꯅꯦ? ꯎꯗꯦ, ꯎꯗꯦ, ꯄꯥꯕꯨꯡ꯫ ꯌꯥꯔꯦ, ꯌꯥꯔꯦ, ꯊꯣꯛꯄꯤꯔꯣꯁꯦ, ꯊꯣꯛꯄꯤꯔꯣ, ꯊꯣꯛꯄꯤꯔꯣ, ꯊꯣꯛꯄꯤꯔꯣ꯫ ꯐꯅꯤ, ꯐꯅꯤ, ꯏꯕꯨꯡꯉꯣ꯫ ꯐꯅꯤ, ꯐꯅꯤ, ꯊꯣꯛꯆꯔꯨꯈꯤꯒꯦꯀꯣ꯫ ꯑꯉꯛ ꯑꯉꯛꯄ ꯃꯃꯥ ꯃꯄꯥꯅꯤ ꯇꯧꯔꯤꯁꯦ꯫ ꯃꯆꯥꯁꯤꯗ ꯁꯨꯔꯨ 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 ꯇꯧꯔꯒ, ꯁꯤꯅꯗꯤ ꯀꯔꯤ ꯑꯣꯏꯅꯦꯒꯦꯅꯦ ꯃꯣꯏꯅ ꯇꯧꯔꯤꯁꯦ? ꯑꯣ, ꯃꯊꯪ ꯀꯅꯥꯅꯣ ꯎꯅꯗꯧꯗꯣ? ꯆꯪꯕꯤꯔꯛꯑꯣ, ꯁꯣꯝꯗ, ꯁꯣꯝꯗ ꯆꯪꯕꯤꯔꯛꯑꯣ꯫ ꯏꯃꯥ ꯏꯕꯦꯝꯃ, ꯀꯔꯤꯁꯨ ꯀꯥꯟꯅꯗꯕ꯫ ꯃꯆꯥꯗꯁꯨ ꯋꯥꯔꯧꯍꯧꯒꯦꯗꯤ ꯂꯩꯇ꯭ꯔꯒ ꯃꯁꯤꯗꯩꯗ꯫ ꯀꯥꯃꯨ, ꯀꯥꯃꯨ꯫ ꯐꯅꯤ, ꯁꯥꯔ꯫ ꯑꯁ, ꯁꯥꯔ, SPꯒꯤ ꯀ꯭ꯋꯥꯇꯔꯁꯤꯁꯨ, ꯁꯥꯔ, ꯆꯪꯗꯕꯗꯤ ꯀꯨꯏꯔꯦ, ꯁꯥꯔ꯫ ꯑꯁ, ꯂꯩꯒ ꯀꯔꯤ ꯀꯩꯅꯣ ꯌꯥꯝ ꯊꯥꯗꯅ ꯑꯣꯟꯊꯣꯛꯅ ꯐꯖꯅ ꯍꯣꯠꯅꯕꯖꯥꯠꯅꯤꯀꯣ, ꯁꯥꯔ꯫ ꯒꯥꯡꯃꯩ, ꯃꯁꯤꯗꯤ ꯇꯧꯗꯕ ꯌꯥꯗꯕ ꯊꯕꯛꯅꯤ꯫ ꯁꯥꯔ, ꯑꯁꯤꯗꯤ SP ꯂꯩꯔꯦ, ꯁꯥꯔ꯫ ꯑꯣ, ꯑꯣ, ꯁꯥꯔ꯫ ꯑꯣ, ꯏꯟꯁꯄꯦꯛꯇꯔ ꯇꯦ, ꯆꯪꯁꯤꯟꯕꯤꯔꯣ꯫ ꯐꯅꯤ, ꯁꯥꯔ꯫ ꯍꯦꯛꯇ ꯁ꯭ꯋꯥꯏꯗ ꯍꯦꯛꯇ ꯐꯝꯃꯁꯤꯔꯥ? ꯐꯅꯤ, ꯁꯥꯔ꯫ ꯋꯥꯐꯝꯁꯤꯕꯨ, ꯁꯥꯔ, ꯑꯩꯈꯣꯏꯅ ꯄꯥꯡꯊꯣꯛꯈꯤꯕ ꯄ꯭ꯔꯦꯁ ꯃꯤꯠ, ꯑꯗꯨꯒ ꯇꯉꯥꯏ ꯐꯗꯅ ꯍꯧꯖꯤꯛ ꯑꯩꯈꯣꯏ ꯗꯦꯕꯤꯠꯀꯤ ꯃꯊꯛꯇ ꯀꯔꯤ ꯂꯧꯈꯠꯀꯗꯒꯦ ꯍꯥꯏꯕꯁꯤꯒꯤ ꯃꯇꯥꯡꯗ, ꯁꯥꯔ, DGPꯒꯁꯨ ꯐꯥꯎꯅꯔꯦ, ꯁꯥꯔ꯫ ꯀꯣꯔꯠꯀꯤ ꯑꯣꯏꯅ ꯇꯉꯥꯏ ꯐꯗꯅ ꯁ꯭ꯇꯦꯠꯃꯦꯟꯠꯁꯤꯡꯗ ꯃꯐꯝ ꯆꯥꯅ ꯃꯥꯒꯤ ꯃꯥꯌꯣꯛꯇ ꯂꯣꯏꯅ ꯄꯤꯔꯕꯅꯤꯅ ꯃꯍꯥꯛꯄꯨ ꯑꯦꯔꯦꯁ ꯇꯧꯕꯗꯤ ꯏꯔꯥꯏ ꯂꯥꯏ꯫ ꯑꯗꯨꯕꯨ IGPꯅ ꯀꯔꯤ ꯇꯧꯔꯛꯀꯗꯧꯔꯤꯅꯣ ꯍꯥꯏꯕꯁꯤꯅꯤ꯫ ꯃꯥꯒꯤ ꯇꯨꯡꯗꯁꯨ IGPꯅ ꯐꯩꯅ ꯉꯥꯛꯑꯒ ꯂꯩꯕꯅꯤꯅ ꯑꯩꯈꯣꯏꯅ ꯀꯔꯤꯃꯠꯇ ꯇꯧꯕꯗꯤ ꯉꯝꯗ꯭ꯔꯦ, ꯁꯥꯔ꯫ ꯑꯗꯨꯕꯨ DGPꯅꯗꯤ ꯃꯔꯥꯜꯒꯤ ꯃꯇꯨꯡ ꯏꯟꯅ ꯃꯍꯥꯛꯀꯤ ꯃꯥꯌꯣꯛꯇ ꯍꯧꯖꯤꯛ ꯂꯩꯔꯤꯕ ꯁ꯭ꯇꯦꯠꯃꯦꯟꯠꯁꯤꯡ ꯑꯁꯤꯅ, ꯑꯗꯨꯕꯨꯗꯤ ꯆꯨꯝꯕ, ꯑꯩꯈꯣꯏꯅ ꯄꯥꯝꯕꯅ ꯀꯔꯤꯒꯨꯝꯕ ꯄꯣꯠꯂꯝ ꯈꯔ ꯅꯠꯇ꯭ꯔꯒ ꯀꯦꯁ ꯑꯃꯗ ꯆꯦꯟꯅꯔꯒ ꯐꯥꯕꯗꯨ, ꯃꯗꯨꯒꯤ ꯇꯥꯟꯖꯥꯗꯨ ꯅꯠꯇ꯭ꯔꯣ ꯑꯩꯈꯣꯏꯅ ꯅꯍꯥꯟꯗꯩ ꯉꯥꯏꯔꯤꯁꯦ? ꯌꯦꯁ, ꯁꯥꯔ, ꯑꯗꯨꯕꯨꯗꯤ ꯆꯨꯝꯃꯤ, ꯁꯥꯔ꯫ ꯑꯗꯨꯕꯨ, ꯁꯥꯔ, ꯍꯧꯖꯤꯛ ꯍꯧꯖꯤꯛ ꯇꯉꯥꯏ ꯐꯗꯅ ꯐꯥꯔꯨꯛꯁꯨ ꯑꯋꯥꯐꯝꯗ ꯇꯥꯍꯜꯂꯤꯕ, ꯖꯦꯜꯗꯒ ꯊꯝꯖꯤꯟꯗꯅ ꯃꯍꯥꯛꯅ ꯗ꯭ꯔꯒ ꯍꯥꯞꯆꯤꯟꯗꯅ ꯍꯣꯠꯅꯔꯤꯕ, ꯑꯗꯨꯒ ꯃꯅꯥꯎꯅꯨꯄꯥ ꯃꯍꯦꯁꯅꯁꯨ ꯃꯌꯥꯝꯕꯅ ꯇꯧꯔꯤꯕ ꯃꯑꯣꯡ ꯃꯇꯧ ꯑꯗꯨꯒ ꯆꯞ ꯃꯥꯟꯅꯅ ꯃꯅꯤ ꯀꯧꯕ ꯃꯤꯑꯣꯏ ꯑꯃꯕꯨ ꯗ꯭ꯔꯒ ꯍꯥꯞꯆꯤꯜꯂꯒ, ꯁꯥꯔ, ꯃꯍꯥꯛꯅ ꯖꯦꯜꯗ ꯊꯝꯃꯒ ꯃꯍꯥꯛꯀꯤ ꯌꯨꯝꯗ ꯂꯩꯍꯧꯔꯤꯕ ꯅꯨꯄꯤ ꯑꯉꯥꯡꯗ ꯅꯠꯇꯕ ꯃꯤꯠꯌꯦꯡ ꯌꯦꯡꯕꯒꯤ, ꯁꯥꯔ, ꯃꯗꯨꯒꯨꯝꯕ ꯋꯥꯐꯝ ꯀꯌꯥꯁꯨ ꯂꯥꯛꯂꯤ꯫ ꯃꯗꯨꯃꯗꯤ ꯑꯐꯕꯗꯤ ꯅꯠꯇ꯭ꯔꯦ꯫ ꯑꯗꯨꯕꯨ ꯇꯉꯥꯏ ꯐꯗꯅ ꯃꯅꯤꯒꯤꯗꯤ ꯃꯥꯒꯤ ꯊꯥꯗꯣꯛꯅꯅꯕꯒꯤ, ꯁꯥꯔ, ꯀꯣꯔꯠꯀꯤ ꯑꯣꯔꯗꯔ ꯄꯨꯝꯅꯃꯛ ꯂꯣꯏꯅ ꯊꯣꯛꯈ꯭ꯔꯦ꯫ ꯃꯍꯥꯛ ꯁꯣꯏꯗꯅ ꯉꯁꯤꯗꯤ ꯊꯥꯗꯣꯛꯑꯅꯤ ꯈꯜꯂꯤ, ꯁꯥꯔ꯫ ꯑꯗꯨꯕꯨ ꯍꯧꯖꯤꯛ ꯍꯧꯖꯤꯛ ꯑꯃꯨꯛ ꯐꯥꯔꯨꯛꯀꯤ ꯃꯇꯥꯡ, ꯁꯥꯔ, ꯗꯦꯕꯤꯠ ꯐꯥꯗ꯭ꯔꯕꯗꯤ ꯐꯥꯔꯨꯛꯇꯤ ꯊꯥꯗꯣꯛꯄꯗꯤ ꯌꯥꯗꯧ ꯃꯥꯟꯗꯦ꯫ ꯐꯥꯔꯨꯛꯀꯤ ꯀꯦꯁ ꯑꯁꯤ ꯗꯦꯕꯤꯠꯅꯤ, ꯁꯥꯔ, ꯆꯦꯟꯅꯔꯤꯁꯤ꯫ ꯁꯥꯔ, ꯗꯦꯕꯤꯠꯅ ꯇꯧꯔꯤꯕ ꯊꯕꯛꯁꯤꯗꯤ IGPꯒ ꯃꯥꯟꯅꯔꯒ ꯇꯣꯉꯥꯟ ꯇꯣꯉꯥꯟꯕ ꯍꯤꯔꯝ ꯀꯌꯥꯗ, ꯁꯥꯔ, ꯍꯥꯏꯔꯤꯕ ꯗ꯭ꯔꯒ ꯂꯂꯣꯟꯕꯒꯤ ꯕꯤꯖꯤꯅꯦꯁ ꯑꯁꯤꯗ ꯃꯍꯥꯛ ꯌꯥꯎꯕꯒꯤ ꯃꯑꯣꯡꯅꯤ, ꯁꯥꯔ꯫ ꯈ꯭ꯋꯥꯏꯗꯒꯤ ꯉꯛꯂꯤꯕꯁꯤ ꯅꯥꯞꯁꯇꯁꯨ ꯊꯕꯛ ꯇꯧꯔꯒ ꯂꯩ, ꯑꯗꯨꯒ ꯍꯤꯔꯝ ꯀꯌꯥ ꯑꯁꯤꯗ ꯉꯁꯤꯒꯤ ꯈꯨꯟꯅꯥꯏ ꯑꯁꯤꯗ ꯃꯣꯠꯂꯛꯂꯤꯕꯁꯤꯡ ꯑꯁꯤ ꯁꯦꯡꯗꯣꯛꯄꯗ ꯑꯆꯧꯕ ꯊꯧꯗꯥꯡ ꯑꯃ ꯂꯧꯔꯛꯀꯗ꯭ꯔꯥ ꯍꯥꯏꯔꯒ ꯃꯁꯥꯃꯛ ꯃꯐꯝ ꯑꯗꯨꯗ ꯌꯥꯎꯁꯜꯂꯒ ꯕꯤꯖꯤꯅꯦꯁ ꯇꯧꯏ ꯍꯥꯏꯔꯤꯕꯁꯤꯕꯨ, ꯁꯥꯔ, ꯍꯤꯔꯝ ꯑꯁꯤꯗ ꯌꯥꯎꯁꯜꯂꯛꯄꯒꯤ ꯃꯔꯝꯁꯤ ꯃꯁꯥꯅꯁꯨ ꯂꯝ ꯑꯁꯤꯒꯤ ꯃꯔꯝꯗ ꯃꯨꯟꯅ ꯈꯪꯖꯤꯜꯂꯛꯄ, ꯃꯗꯨꯗ ꯅꯠꯇꯅ, ꯁꯥꯔ, ꯂꯥꯏꯅ ꯁꯦꯟ ꯇꯥꯟꯕ ꯌꯥꯕ ꯃꯔꯝꯁꯤꯡ, ꯄꯣꯠ ꯐꯪꯐꯝꯁꯤꯡ, ꯑꯗꯨꯒ ꯍꯥꯏꯔꯤꯕ ꯄꯣꯠꯂꯝꯁꯤꯡ ꯑꯁꯤ ꯊꯥꯗꯣꯛꯐꯝꯁꯤꯡ, ꯁꯥꯔ, ꯄꯨꯝꯅꯃꯛꯁꯤ ꯏꯔꯥꯏ ꯂꯥꯏꯅ ꯈꯪꯉꯛꯄꯗꯒꯤ ꯆꯥꯎꯔꯕ ꯁꯦꯟꯐꯝ ꯀꯌꯥ ꯃꯔꯨꯝ ꯃꯥꯔꯀꯦꯠꯇ ꯐꯪꯕꯅꯤꯅ, ꯍꯥꯏꯔꯤꯕꯁꯤꯗ ꯆꯥꯡꯌꯦꯡ ꯑꯣꯏꯅ ꯇꯧꯒꯦ ꯈꯟꯕꯗꯒꯤ ꯈꯣꯡ ꯊꯥꯡꯖꯤꯜꯂꯛꯈꯤꯕ ꯑꯣꯏꯔꯝꯕꯁꯨ ꯌꯥꯏ꯫ ꯆꯥꯡꯌꯦꯡ ꯇꯧꯔꯛꯄꯗꯨꯗꯅꯤ ꯃꯥꯡꯒꯗꯧꯔꯤꯕꯁꯤ꯫ ꯍꯧꯖꯤꯛ ꯃꯍꯥꯛꯀꯤ ꯃꯊꯛꯇ ꯑꯗꯨꯗꯤ ꯑꯩꯈꯣꯏ ꯀꯔꯤ ꯇꯧꯕ ꯇꯥꯏ, ꯁꯥꯔ? DGPꯒꯤ ꯃꯇꯨꯡ ꯏꯟꯅ, ꯁꯥꯔ, ꯀꯣꯔꯠꯀꯤ ꯃꯇꯦꯡ ꯂꯧꯔꯒ ꯃꯉꯣꯟꯗ ꯄꯤꯔꯤꯕ ꯁ꯭ꯇꯦꯠꯃꯦꯟꯠꯁꯤꯡ ꯑꯁꯤꯒꯤ ꯃꯇꯨꯡꯗ ꯃꯍꯥꯛꯄꯨ ꯑꯦꯔꯦꯁ ꯇꯧꯕ, ꯃꯍꯥꯛꯄꯨ ꯋꯥꯍꯪ ꯐꯪꯕ ꯇꯧꯕ ꯇꯥꯕꯅꯤ꯫ ꯃꯍꯥꯛꯀꯤ ꯃꯤꯑꯣꯏꯁꯤꯡꯅ ꯃꯍꯥꯛ ꯌꯥꯎꯏ ꯍꯥꯏꯕ ꯋꯥꯐꯝ ꯑꯃ ꯂꯥꯛꯂꯕꯅꯤ꯫ ꯔꯥꯖꯦꯟꯗ꯭ꯔꯣꯒꯤ ꯁ꯭ꯇꯦꯠꯃꯦꯟꯠꯗꯁꯨ ꯐꯥꯔꯨꯛꯄꯨ ꯅꯝꯗꯨꯅ ꯐꯥꯈꯤꯕꯁꯤ ꯃꯍꯥꯛꯀꯤ ꯑꯆꯧꯕ ꯈꯨꯠ ꯑꯃ ꯌꯥꯎꯏ ꯍꯥꯏꯕ ꯋꯥꯐꯝ꯫ ꯃꯗꯨ ꯈꯛꯇ ꯅꯠꯇꯦ, ꯑꯇꯣꯞꯄ ꯀꯔꯤ ꯀꯔꯤ ꯆꯦꯟꯅꯔꯤꯕꯒꯦ ꯍꯥꯏꯕꯗꯨꯁꯨ꯫ ꯁꯥꯔ, ꯋꯥꯍꯪ ꯄꯥꯎꯅꯕꯗꯤ ꯆꯦꯟꯅꯔꯤꯕꯁꯤꯡꯁꯨ ꯂꯣꯏꯅ ꯈꯪꯒꯅꯤ꯫ ꯑꯗꯨꯗꯤ ꯃꯈꯥ ꯇꯥꯕꯗꯤ ꯅꯪꯒꯤ ꯃꯍꯦꯁ ꯍꯥꯏꯕꯗꯨꯅ ꯀꯝꯗꯧꯕ? ꯁꯥꯔ, ꯌꯥꯝꯅ ꯀꯟꯅ ꯋꯥꯍꯪ ꯄꯥꯎꯅꯕ ꯆꯠꯊꯖꯔꯤ, ꯁꯥꯔ꯫ ꯃꯍꯦꯁꯁꯨ ꯊꯣꯛꯈꯤꯕ ꯊꯧꯗꯣꯛ ꯑꯗꯨꯗꯒꯤ, ꯍꯥꯏꯕꯗꯤ ꯃꯅꯤꯒꯤ ꯊꯧꯗꯣꯛ ꯑꯗꯨ ꯈꯛꯇ ꯅꯠꯇꯅ ꯑꯇꯣꯞꯄ ꯊꯧꯗꯣꯛꯁꯤꯡ ꯆꯦꯟꯅꯔꯝꯒꯗ꯭ꯔꯥ ꯍꯥꯏꯕꯒꯤ ꯋꯥꯐꯝ ꯀꯌꯥ ꯃꯔꯨꯝ ꯂꯩ, ꯁꯥꯔ꯫ ꯃꯈꯥ ꯇꯥꯅ ꯏꯟꯇꯔꯣꯒꯦꯁꯟ ꯆꯠꯊꯕꯗ ꯑꯁꯦꯡꯕ ꯑꯆꯨꯝꯕ ꯈꯔ ꯈꯪꯈ꯭ꯔꯦ꯫ ꯑꯗꯨꯒ ꯑꯇꯣꯞꯄ ꯋꯥꯐꯝ ꯈꯔꯅ ꯑꯩꯈꯣꯏꯒꯤ ꯏꯟꯐꯣꯔꯃꯔꯁꯤꯡꯅ ꯄꯤꯔꯛꯄ ꯄꯥꯎ ꯃꯇꯨꯡ ꯏꯟꯅ ꯃꯍꯥꯛ ꯇꯣꯉꯥꯟ ꯇꯣꯉꯥꯟꯕ ꯏꯟꯈꯠꯂꯛꯂꯤꯕ ꯑꯗꯨꯒ ꯍꯧꯖꯤꯛ ꯃꯇꯝꯒꯤ ꯑꯥꯔꯇꯤꯁꯇꯤ ꯅꯠꯇꯕ ꯑꯥꯔꯇꯤꯁꯀꯤ ꯃꯥꯏꯈꯨꯝ ꯎꯞꯂꯒ ꯂꯩꯕ ꯈꯔꯒ ꯃꯈꯣꯏ ꯃꯥꯟꯅꯔꯒ ꯂꯝꯗꯝ ꯑꯁꯤꯒꯤ MLA ꯈꯔꯒ ꯃꯄꯥꯟ ꯂꯝꯗ ꯐꯤꯂꯝ ꯅꯝꯕꯒꯤ ꯅꯃꯥꯗ ꯆꯠꯂꯒ ꯑꯣꯛꯇꯕ ꯂꯤꯆꯠ ꯆꯠꯂꯝꯒꯗ꯭ꯔꯥ ꯍꯥꯏꯕꯒꯤ ꯆꯤꯡꯅꯕ, ꯑꯗꯨꯒ ꯑꯆꯧꯕ ꯃꯁꯤꯒꯤ ꯈꯨꯖꯤꯟ ꯊꯧꯔꯥꯡ ꯌꯥꯎꯕ ꯃꯤꯑꯣꯏ ꯈꯔꯁꯨ ꯂꯩꯔꯝꯒꯗ꯭ꯔꯥ ꯍꯥꯏꯕꯒꯤ ꯆꯤꯡꯅꯕ ꯋꯥꯐꯝ ꯀꯌꯥ ꯂꯥꯛꯂꯤ, ꯁꯥꯔ꯫ ꯑꯗꯨꯕꯨ ꯋꯥꯍꯪ ꯄꯥꯎꯗꯗꯤ ꯍꯧꯖꯤꯛꯃꯛ ꯑꯩꯈꯣꯏ ꯃꯈꯥ ꯆꯠꯊꯕ ꯉꯝꯗ꯭ꯔꯤ꯫ ꯍꯧꯖꯤꯛꯃꯛꯀꯤꯗꯤ ꯑꯩꯈꯣꯏ ꯃꯅꯤꯒꯤ ꯀꯦꯁ ꯑꯁꯤ ꯂꯣꯏꯁꯤꯜꯂꯒ ꯃꯈꯥ ꯇꯥꯕ ꯋꯥꯍꯪ ꯄꯥꯎꯅꯅꯕ ꯁꯦꯝ ꯁꯥꯔꯤ, ꯁꯥꯔ꯫ ꯐꯔꯦ, ꯇꯧꯕ ꯌꯥꯕꯗꯨ ꯀꯔꯤꯅꯣ ꯌꯦꯡꯉꯁꯤ꯫ ꯇꯉꯥꯏ ꯐꯗ꯭ꯔꯕꯗꯤ ꯗꯦꯕꯤꯠ ꯐꯥꯒꯠꯅꯅꯕꯗꯨ ꯀꯔꯤ ꯀꯔꯤꯅꯣ? DGPꯗꯒꯤ ꯑꯌꯥꯕ ꯂꯣꯏꯅ ꯂꯩꯔꯕꯅꯤꯅ, ꯁꯥꯔ, ꯃꯁꯤꯡ ꯌꯥꯝꯂꯕ ꯐꯣꯔꯁꯁꯤꯡꯒ ꯂꯣꯏꯅꯔꯒ ꯐꯥꯗ꯭ꯔꯕꯗꯤ, ꯁꯥꯔ꯫ ꯆꯨꯝꯃꯤ꯫ ꯅꯪ ꯈꯛꯇꯪ ꯑꯇꯇꯥꯏ ꯑꯣꯏꯕ ꯌꯥꯔꯣꯏ꯫ ꯆꯥꯎꯔꯕ ꯀꯦꯁ ꯑꯃꯈꯛ꯫ ꯀꯦꯁ ꯑꯁꯤꯒꯤꯗꯃꯛ ꯑꯩ ꯏꯁꯥꯃꯛ ꯌꯥꯎꯔꯒ ꯃꯍꯥꯛꯄꯨ ꯐꯥꯕ ꯇꯥꯔꯦꯗꯅ꯫ ꯁꯥꯔ, ꯍꯧꯖꯤꯛ ꯈ꯭ꯋꯥꯏꯗꯒꯤ ꯂꯨꯔꯤꯕꯗꯤ, ꯁꯥꯔ, ꯃꯍꯥꯛ ꯃꯁꯥꯕꯨ ꯀꯟꯖꯅꯕꯒꯤ ꯀꯣꯔꯠꯀꯤ ꯃꯇꯦꯡ ꯂꯧꯔꯒ, ꯃꯗꯨ ꯇꯧꯔꯛꯂꯕꯁꯨ ꯋꯥꯍꯪ ꯄꯥꯎꯗꯕꯗꯤ ꯌꯥꯔꯣꯏ꯫ ꯃꯍꯥꯛ ꯃꯇꯨꯡꯗ IGPꯅ ꯂꯦꯞꯄꯗꯨꯅ ꯃꯥꯅ ꯃꯅꯤꯡ ꯇꯝꯕ ꯉꯝꯖꯔꯤꯕ ꯄꯨꯝꯅꯃꯛꯁꯤꯡ ꯑꯣꯏꯔꯕꯁꯨ ꯋꯥꯍꯪ ꯄꯥꯎꯗꯕꯗꯤ ꯌꯥꯔꯣꯏ꯫ ꯃꯥꯒꯤ ꯃꯊꯛꯇ ꯔꯥꯖꯦꯟꯗ꯭ꯔꯅ ꯄꯤꯔꯤꯕ ꯁ꯭ꯇꯦꯠꯃꯦꯟꯠꯁꯤꯡ, ꯑꯗꯨꯒ ꯄꯨꯝꯅꯃꯛꯁꯤ DGPꯗꯁꯨ, ꯁꯥꯔ, DGPꯗ ꯂꯣꯏꯅ ꯂꯥꯡꯈꯠꯆꯔꯦ꯫ ꯃꯈꯥ ꯇꯥꯅ ꯍꯣꯝ ꯗꯤꯄꯥꯔꯠꯃꯦꯟꯠꯗꯁꯨ ꯑꯃꯨꯛ ꯍꯥꯏꯕ ꯇꯥꯕꯅꯤ꯫ ꯁꯥꯔ, ꯍꯣꯝ ꯑꯃꯗꯤ ꯇꯉꯥꯏꯐꯗꯕ ꯃꯅꯨꯡꯗ ꯃꯥꯒꯤ ꯃꯈꯨꯠ ꯃꯁꯥ, ꯃꯗꯨꯒꯤ ꯁꯪꯒ ꯄꯪꯒ ꯂꯩꯕꯗꯨꯅꯅꯤ ꯄꯨꯝꯅꯃꯛ ꯉꯝꯂꯤꯕꯁꯦ꯫ ꯃꯅꯥꯎ ꯅꯨꯄꯥꯗꯅ ꯇꯧꯈꯠꯂꯛꯂꯤꯕꯁꯨ ꯑꯇꯩ ꯅꯠꯇꯦ꯫ MLA minister ꯈꯔ ꯌꯥꯎꯔꯤ ꯃꯔꯛ ꯑꯗꯨꯗ ꯂꯣꯏꯅꯃꯛ ꯅꯠꯇ꯭ꯔꯁꯨ ꯈꯔꯁꯤꯡ ꯑꯗꯨꯅ ꯆꯥꯎꯅ ꯆꯥꯎꯅ ꯁꯦꯟ ꯊꯥꯗꯔꯒ ꯃꯄꯥꯟ ꯂꯝꯗ ꯁꯛꯍꯦꯟꯕꯤ ꯀꯌꯥ ꯄꯨ ꯄꯨꯗꯨꯅ ꯐ꯭ꯂꯥꯏꯠ ꯇꯣꯡꯍꯟꯗꯅ ꯆꯠꯂꯒ ꯃꯈꯣꯏꯕꯨ ꯃꯃꯜ ꯄꯤꯔꯒ ꯂꯩꯕ ꯌꯣꯟꯕꯒꯤ ꯃꯑꯣꯡꯗ, ꯁꯥꯔ, ꯆꯞ ꯆꯥꯕ ꯄꯥꯎꯗꯤ ꯂꯣꯏꯅꯃꯛ ꯐꯪꯂꯦ꯫ ꯑꯗꯨꯕꯨ ꯆꯦꯟꯅꯔꯤꯕ ꯃꯤꯑꯣꯏꯁꯤꯡ ꯀꯅꯥ ꯀꯅꯥ ꯑꯣꯏꯔꯝꯒꯗꯒꯦ? ꯀꯔꯤꯒꯨꯝꯕ ꯑꯃꯇꯪ ꯐꯥꯒꯠꯄ ꯉꯝꯂꯕꯗꯤ, ꯁꯥꯔ, ꯃꯊꯪ ꯃꯊꯪ ꯂꯣꯏꯅꯃꯛ ꯈꯣꯡꯒꯨꯜ ꯂꯤꯕꯗꯤ ꯌꯥꯒꯅꯤ, ꯁꯥꯔ꯫ ꯐꯔꯦ, ꯐꯔꯦ, ꯄꯨꯝꯅꯃꯛꯁꯤꯡꯗꯨ ꯀꯔꯤ ꯂꯩꯒꯦ ꯑꯗꯨ ꯌꯦꯡꯉꯁꯤ꯫ ꯇꯉꯥꯏ ꯐꯗꯕꯁꯤꯡꯗꯨ ꯑꯩꯉꯣꯟꯗ ꯂꯣꯏꯅ ꯍꯥꯏꯔꯣ꯫ ꯑꯗꯨꯒ ꯍꯤꯔꯝ ꯑꯁꯤꯒꯤ ꯃꯇꯥꯡꯗ, ꯁꯥꯔ, DGPꯅ ꯍꯥꯏꯕꯤꯔꯛꯄꯒꯤ ꯃꯇꯨꯡ ꯏꯟꯅ DSP ꯇꯝꯐꯥꯁꯨ ꯌꯥꯎꯅꯅꯕ꯫ ꯐꯔꯦꯅꯦ, ꯀꯅꯥ ꯀꯅꯥꯅꯣ ꯄꯨꯝꯅꯃꯛ ꯇꯉꯥꯏ ꯐꯗꯕꯁꯤꯡꯗꯨ ꯂꯣꯏꯅ ꯁꯤꯖꯤꯟꯅꯔꯣ꯫ ꯍꯧꯖꯤꯛꯇꯤ ꯃꯈꯣꯏꯒꯤ ꯃꯈꯨꯠ ꯃꯁꯥ, ꯃꯁꯥ ꯃꯔꯦꯡ ꯐꯜꯂꯤꯕꯁꯤꯡ ꯑꯁꯤ ꯇꯞꯅ ꯇꯞꯅ ꯀꯛꯊꯠꯂꯛꯂꯕꯅꯤꯅ ꯃꯈꯣꯏꯅ ꯀꯔꯤ ꯇꯧꯕ ꯉꯝꯒꯗꯒꯦ? ꯇꯉꯥꯏ ꯐꯗꯕꯁꯤꯡꯗꯨ ꯅꯪ ꯑꯩꯉꯣꯟꯗ ꯑꯗꯨꯝ ꯄꯥꯎ ꯐꯥꯎꯔꯛꯎ꯫ ꯐꯅꯤ, ꯁꯥꯔ꯫ ꯑꯗꯨꯒ ꯃꯅꯤ, ꯁꯥꯔ, ꯃꯅꯤ ꯉꯁꯤ ꯁꯣꯏꯗꯅ ꯔꯤꯂꯤꯁ ꯇꯧꯔꯒꯅꯤ, ꯁꯥꯔ꯫ ꯐꯔꯦ꯫ ꯐꯥꯔꯨꯛꯀꯤ ꯐꯤꯕꯝ ꯍꯥꯟꯅꯗꯒꯤ, ꯁꯥꯔ, ꯍꯥꯟꯅꯗꯒꯤ ꯌꯥꯝꯅ ꯐꯔꯦ, ꯁꯥꯔ꯫ ꯁꯥꯔ, ꯃꯍꯥꯛ ꯃꯔꯥꯜ ꯂꯩꯇꯦ, ꯑꯗꯨꯒ ꯃꯍꯥꯛꯁꯨ ꯀꯦꯁ ꯑꯁꯤꯗꯒꯤ ꯅꯥꯟꯊꯣꯛꯂꯒꯅꯤ ꯈꯟꯖꯔꯨꯕꯗ ꯃꯍꯥꯛ ꯍꯦꯟꯅ ꯍꯔꯥꯎꯖꯔꯦ, ꯁꯥꯔ꯫ ꯀꯌꯥꯝꯗꯤ ꯅꯨꯡꯉꯥꯏꯔꯝꯃꯣꯏ꯫ ꯃꯔꯥꯜ ꯂꯩꯇꯕ ꯃꯤ ꯑꯃꯗ ꯃꯔꯥꯜ ꯁꯤꯖꯟꯕ ꯍꯥꯏꯕꯁꯦ ꯃꯗꯨꯒꯤ ꯆꯩꯅꯥ ꯐꯪꯕ ꯃꯤ ꯈꯛꯇꯅ ꯈꯪꯒꯅꯤ꯫ ꯑꯆꯨꯝꯕꯅꯦ, ꯁꯥꯔ꯫ ꯐꯔꯦ, ꯍꯧꯖꯤꯛꯇꯤ ꯃꯈꯥ ꯇꯥꯕ ꯊꯕꯛ ꯂꯧꯈꯠꯐꯝ ꯊꯣꯛꯄꯗꯨ ꯂꯧꯈꯠꯂꯣ꯫ ꯁꯥꯔ, ꯑꯍꯥꯟꯕꯗ ꯃꯅꯤꯕꯨ ꯖꯦꯜꯗꯒꯤ ꯊꯥꯗꯣꯛꯇꯨꯅ ꯃꯍꯥꯛ ꯃꯌꯨꯝꯗ ꯁꯤꯟꯅꯕ꯫ ꯃꯗꯨꯒꯤ ꯃꯈꯥ ꯇꯥꯔꯛꯄꯗ ꯗꯦꯕꯤꯠꯄꯨ ꯐꯥꯅꯕ ꯍꯣꯠꯅꯕ, ꯁꯥꯔ꯫ ꯑꯗꯨꯒ ꯋꯥꯍꯪ ꯄꯥꯎꯍꯪꯅꯕ ꯇꯉꯥꯏ ꯐꯗꯕꯁꯤꯡ ꯀꯣꯔꯠꯀꯤ ꯃꯍꯥꯛꯅ ꯃꯇꯦꯡ ꯂꯧꯈ꯭ꯔꯕꯁꯨ, ꯁꯥꯔ, ꯃꯍꯥꯛꯄꯨ ꯀꯁꯇꯗꯤꯗ ꯄꯨꯔꯛꯇꯨꯅ ꯋꯥꯍꯪ ꯄꯥꯎꯍꯪꯕꯒꯤ ꯑꯌꯥꯕ ꯐꯪꯕꯗꯨꯅꯤ, ꯁꯥꯔ꯫ ꯃꯗꯨꯃꯛ ꯐꯪꯕ ꯑꯣꯏꯌꯨ꯫ ꯑꯆꯨꯝꯕ ꯑꯔꯥꯟꯕ ꯄꯨꯊꯣꯛꯅꯅꯕꯒꯤꯗꯃꯛ ꯑꯩꯈꯣꯏ ꯂꯩꯔꯤ ꯍꯥꯏꯕꯗꯨ ꯃꯌꯦꯛ ꯁꯦꯡꯅ ꯇꯥꯛꯁꯤ꯫ ꯑꯉꯝꯕꯅ ꯃꯇꯝ ꯄꯨꯝꯅꯃꯛꯇ ꯉꯝꯗꯨꯅ ꯂꯩꯕ ꯌꯥꯔꯣꯏ꯫ ꯑꯉꯝꯕꯁꯤꯡꯕꯨ ꯉꯝꯕ ꯑꯉꯝꯕ ꯑꯥꯏꯟ ꯂꯩꯔꯤ ꯍꯥꯏꯕꯁꯦ ꯃꯈꯣꯏ ꯆꯞ ꯆꯥꯅ ꯇꯥꯛꯀꯗꯕꯅꯤ꯫ ꯌꯦꯁ, ꯁꯥꯔ꯫ ꯑꯗꯨꯒ ꯅꯍꯥꯛ ꯀꯦꯁ ꯑꯁꯤꯒꯤ ꯃꯇꯥꯡꯗ ꯆꯦꯟꯅꯔꯤꯕ ꯕꯣꯕꯣ, ꯁꯥꯔ, ꯕꯣꯕꯣꯁꯨ ꯃꯍꯥꯛꯀꯤ ꯈꯣꯡꯒꯨꯟ ꯀꯟꯅ ꯂꯤꯔꯤ꯫ ꯑꯗꯨꯕꯨ ꯊꯣꯛꯈꯤꯕ ꯊꯧꯗꯣꯛꯁꯤꯡ ꯑꯁꯤꯗ ꯃꯍꯥꯛ ꯂꯣꯠꯇꯨꯅ ꯂꯩꯔꯤ꯫ ꯑꯗꯨꯕꯨ ꯃꯈꯣꯏ ꯃꯌꯥꯝ ꯑꯁꯤꯒꯤ ꯃꯔꯛꯇ ꯋꯥꯍꯪ ꯄꯥꯎꯍꯪꯕ ꯃꯇꯝꯗ ꯕꯣꯕꯣꯒꯤ ꯃꯐꯝ ꯈꯪꯂꯛꯂꯕꯗꯤ, ꯁꯥꯔ, ꯁꯣꯏꯗꯅ ꯑꯩꯈꯣꯏꯒꯤ ꯀꯁꯇꯗꯤꯗ ꯂꯩꯒꯅꯤ꯫ ꯐꯔꯦ, ꯑꯗꯨꯗꯤ ꯏꯟꯁꯄꯦꯛꯇꯔ ꯇꯦ꯫ ꯁꯥꯔ, ꯑꯗꯨꯗꯤ ꯑꯩ ꯑꯃꯨꯛ ꯌꯧꯖꯔꯛꯀꯦ, ꯁꯥꯔ꯫ ꯐꯔꯦ, ꯐꯔꯦ, ꯑꯗꯨꯗꯤ꯫ ꯑꯩ, ꯅꯪꯕꯨ ꯀꯗꯥꯏꯗꯅꯣꯅꯦ ꯂꯩꯔꯤꯁꯤꯕꯣ? ꯍꯥ? ꯀꯗꯥꯏꯗꯅꯣ ꯅꯪ ꯂꯩꯔꯤꯁꯤꯕꯣ? ꯁꯥꯔ, ꯑꯩ ꯃꯇꯝ ꯈꯔꯗꯪ ꯑꯩ ꯂꯣꯠꯇꯨꯅ ꯂꯩꯖꯒꯦ, ꯁꯥꯔ꯫ ꯑꯩ, ꯃꯗꯨꯅ ꯌꯥꯔꯣꯏꯅꯦ꯫ ꯃꯗꯨ ꯀꯣꯔꯠꯀꯤ ꯃꯇꯨꯡ ꯏꯟꯅ ꯀꯔꯤꯅꯣ ꯀꯔꯤꯅꯣ ꯊꯦꯡꯅꯒꯗꯕꯅꯤꯅꯦ꯫ ꯁꯥꯔ, ꯀꯣꯔꯠꯀꯤ ꯑꯩ ꯇꯉꯥꯏ ꯐꯗꯕꯁꯤꯡ ꯃꯤ ꯊꯥꯗꯣꯛꯇꯨꯅ ꯄꯨꯝꯅꯃꯛ ꯍꯣꯠꯅꯔꯤ꯫ ꯁꯥꯔ, ꯑꯩ ꯃꯄꯥꯟꯗ ꯇꯨꯔ ꯑꯃ ꯆꯠꯂꯦ ꯍꯥꯏꯗꯨꯅ ꯑꯩ ꯃꯐꯝ ꯑꯁꯤ ꯊꯥꯗꯣꯛꯇꯨꯅ ꯑꯩ ꯃꯐꯝ ꯑꯃꯗ ꯂꯣꯠꯇꯨꯅ ꯂꯩꯔꯦ, ꯁꯥꯔ꯫ ꯑꯩ ꯃꯄꯥꯟꯗ ꯇꯨꯔ ꯆꯠꯂꯦ ꯍꯥꯏꯕꯗꯤ ꯐ꯭ꯂꯥꯏꯠ ꯇꯤꯀꯦꯠ ꯀꯛꯇ꯭ꯔꯅꯦ? ꯁꯥꯔ, ꯐ꯭ꯂꯥꯏꯠ ꯇꯤꯀꯦꯠꯁꯨ ꯑꯩ ꯂꯣꯏꯅ ꯀꯛꯂꯕꯅꯤ, ꯁꯥꯔ꯫ ꯑꯗꯨꯒ, ꯁꯥꯔ, ꯂꯩꯕꯅ ꯀꯗꯥꯏꯋꯥꯏꯗ ꯂꯩꯔꯤꯕꯅꯣꯅꯦ? ꯁꯥꯔ, ꯑꯩ ꯕꯣꯕꯣꯒ ꯄꯥꯔꯒ ꯃꯐꯝ ꯑꯃꯗ ꯑꯩ ꯂꯩꯔꯦ, ꯁꯥꯔ꯫ ꯀꯣꯔꯠꯀꯤ ꯇꯉꯥꯏ ꯐꯗꯕꯁꯤꯡ ꯑꯩ ꯃꯤ ꯊꯥꯗꯣꯛꯂꯤ꯫ ꯄꯨꯝꯅꯃꯛꯁꯤꯡ ꯑꯁꯤꯗ ꯑꯩꯅ ꯍꯥꯟꯅ ꯀꯔꯤ ꯇꯧꯕ ꯌꯥꯕꯒꯦ ꯍꯥꯏꯕꯗꯨ ꯑꯩ ꯆꯦꯛꯁꯤꯟꯅ ꯌꯦꯡꯂꯤ꯫ ꯃꯗꯨ ꯅꯠꯇ꯭ꯔꯕꯗꯤ, ꯁꯥꯔ, ꯏꯟꯁꯄꯦꯛꯇꯔ ꯇꯌꯥꯏ ꯑꯃꯗꯤ SP ꯈꯣꯒꯦꯟꯗ꯭ꯔꯣꯅ ꯑꯩꯕꯨ ꯐꯥꯒꯗꯕꯒꯤ ꯀꯣꯏꯇꯥꯟ ꯇꯥꯟꯅꯔꯤ, ꯁꯥꯔ꯫ ꯑꯩ ꯂꯩꯔꯤꯕꯁꯤ ꯅꯪ ꯀꯔꯤꯃꯠꯇ ꯈꯪꯗ꯭ꯔꯕ꯭ꯔꯅꯦ? ꯃꯈꯣꯏꯅ ꯀꯔꯤ ꯇꯧꯒꯗꯧꯔꯤꯕꯅꯣ? ꯀꯔꯤꯁꯨ ꯅꯠꯇꯕ SP ꯀꯪꯅꯥꯎ ꯑꯃꯒ ꯏꯟꯁꯄꯦꯛꯇꯔ ꯃꯆꯥ ꯀꯔꯤꯁꯨ ꯅꯠꯇꯕ ꯑꯃꯈꯛꯅ ꯅꯪ ꯀꯔꯤꯒꯤꯗꯃꯛ ꯂꯣꯠꯀꯗꯧꯔꯤꯕꯅꯣ? ꯀꯔꯤꯒꯤꯗꯃꯛ ꯂꯣꯠꯀꯗꯧꯔꯤꯕꯅꯣꯅꯦ? ꯁꯥꯔ, ꯑꯩꯒꯤ ꯏꯅꯥꯎꯅꯨꯄꯥ ꯃꯍꯦꯁ ꯐꯥꯈꯤꯕꯗꯒꯤ ꯃꯍꯦꯁ ꯃꯆꯤꯟ ꯍꯪꯗꯨꯅ ꯃꯈꯣꯏ ꯊꯕꯛ ꯃꯊꯪ ꯃꯊꯪ ꯇꯧꯈꯠꯂꯛꯂꯤ, ꯁꯥꯔ꯫ ꯑꯗꯨꯒꯤ ꯃꯊꯛꯇ, ꯁꯥꯔ, ꯑꯩꯒꯤ ꯏꯅꯥꯎꯅꯨꯄꯥ ꯐꯥꯈꯤꯕꯗꯨꯅ ꯃꯔꯝ ꯑꯣꯏꯔꯒ ꯏꯅꯥꯎꯅꯨꯄꯥꯅ ꯃꯍꯥꯛꯅ ꯃꯍꯥꯛꯀꯤ ꯒꯥꯔꯤ ꯊꯧꯕ ꯃꯅꯤ ꯍꯥꯏꯔꯤꯕꯗꯨ ꯒꯥꯔꯤ ꯑꯗꯨꯗ ꯗ꯭ꯔꯒ ꯍꯥꯞꯆꯤꯜꯂꯒ ꯃꯍꯥꯛꯅ ꯇꯧꯕꯅꯤ ꯍꯥꯏꯕ ꯋꯥꯐꯝꯁꯤ ꯃꯍꯥꯛꯀꯤ ꯁ꯭ꯇꯦꯠꯃꯦꯟꯗ ꯄꯤꯔꯛꯄ ꯍꯧꯔꯦ꯫ ꯑꯗꯨꯅ ꯌꯨꯝꯗ ꯆꯦꯛ ꯇꯧꯗꯨꯅ ꯃꯊꯛ ꯃꯈꯥ ꯑꯣꯟꯗꯅ, ꯑꯗꯨꯗꯁꯨ ꯅꯠꯇꯦ, ꯃꯈꯣꯏꯅ ꯆꯦꯟꯅꯩ ꯍꯥꯏꯔꯤꯕ ꯚꯦꯟ ꯗ꯭ꯔꯥꯏꯚꯔ ꯑꯗꯨꯁꯨ ꯍꯧꯖꯤꯛꯇꯤ ꯀꯣꯔꯠꯅ ꯊꯥꯗꯣꯛꯄꯒꯤ ꯔꯥꯏ ꯇꯥꯈ꯭ꯔꯦ꯫ ꯖꯦꯜꯗ ꯂꯩꯔꯤꯕ ꯚꯦꯟ ꯗ꯭ꯔꯥꯏꯚꯔ ꯑꯗꯨꯁꯨ ꯊꯣꯛꯂꯛꯂꯕꯗꯤ ꯃꯍꯥꯛꯀꯤ ꯃꯆꯤꯟꯗꯒꯤ ꯀꯔꯤ ꯀꯔꯤ ꯍꯥꯏꯗꯣꯔꯛꯀꯗꯧꯔꯤꯕꯅꯣ ꯍꯥꯏꯕꯁꯨ ꯈꯪꯕ ꯉꯝꯗ꯭ꯔꯦ꯫ ꯇꯧꯔꯤꯁꯤ ꯌꯥꯝꯅ ꯂꯨꯔꯦꯅꯦ ꯇꯧꯔꯤꯁꯤ꯫ ꯐꯔꯦ, ꯅꯪꯅ ꯂꯩꯔꯤꯕꯗꯨ ꯆꯦꯛꯁꯤꯟꯅ ꯂꯩꯌꯨ꯫ ꯃꯄꯥꯟꯗ ꯅꯍꯥꯛ ꯊꯕꯛ ꯑꯃ ꯆꯠꯇꯕ ꯌꯥꯗꯕꯗꯒꯤ ꯆꯠꯂꯦ ꯍꯥꯏꯔꯕꯅꯤꯅ ꯅꯨꯃꯤꯠ ꯈꯔꯅꯤ ꯑꯁꯤꯗ ꯀꯣꯔꯠꯇ ꯀꯔꯤ ꯀꯔꯤ ꯇꯧꯔꯒ ꯅꯪꯕꯨ ꯀꯟꯕ ꯌꯥꯕꯒꯤ ꯃꯑꯣꯡꯁꯤꯡ ꯂꯩꯕꯒꯦ? ꯑꯗꯨꯒ ꯄꯤꯔꯛꯂꯤꯕ ꯃꯈꯣꯏꯒꯤ ꯁ꯭ꯇꯦꯠꯃꯦꯟꯁꯤꯡ ꯑꯗꯨ ꯀꯌꯥꯃꯨꯛ ꯌꯥꯝꯅ ꯅꯪꯕꯨ ꯑꯦꯔꯦꯁ ꯇꯧꯕ ꯌꯥꯕꯒꯤ ꯀꯔꯤ ꯃꯆꯪ ꯌꯥꯎꯒꯦ ꯍꯥꯏꯕꯗꯣ ꯑꯩꯁꯨ ꯌꯦꯡꯉꯒꯦ꯫ ꯊꯥꯗꯕ ꯇꯥꯔꯦꯅ ꯀꯣꯛꯁꯦ꯫ ꯑꯩ ꯕꯣꯕꯣꯒꯤ ꯐꯣꯟꯅꯆꯤꯡꯕ ꯑꯗꯨꯒ ꯃꯍꯥꯛꯀꯤ ꯃꯤꯑꯣꯏꯁꯤꯡ꯫ ꯁꯥꯔ, ꯃꯈꯣꯏ ꯀꯅꯥꯃꯠꯇ ꯐꯣꯟ ꯑꯃꯠꯇ ꯄꯥꯏꯍꯟꯗ꯭ꯔꯦ꯫ ꯑꯗꯨꯒ ꯄꯥꯎ ꯐꯥꯎꯅꯔꯕꯁꯨ ꯇꯉꯥꯏ ꯐꯗꯅ ꯑꯩꯈꯣꯏ ꯃꯤ ꯊꯥꯔꯒ ꯑꯣꯏꯅ ꯄꯥꯎ ꯐꯥꯎꯅꯕꯒꯤ꯫ ꯃꯗꯨꯒꯤ ꯃꯑꯣꯡꯗꯨꯗꯤꯅꯦ ꯑꯉꯧꯆꯥꯁꯨ ꯐꯥꯈ꯭ꯔꯤꯕꯗꯨ꯫ ꯑꯉꯧꯆꯥ ꯐꯥꯈꯤꯕ ꯃꯇꯝꯗ ꯌꯥꯝꯂꯕ ꯄꯣꯠꯂꯝꯁꯤꯡ, ꯈꯨꯠꯁꯨ ꯈꯨꯠꯂꯥꯏ ꯀꯌꯥꯃꯔꯨꯝ꯫ ꯑꯗꯨꯒ ꯄꯨꯝꯅꯃꯛꯁꯤꯡ ꯑꯗꯨꯁꯨ ꯍꯧꯖꯤꯛ ꯏꯆꯥꯅꯨꯄꯥꯒꯤ ꯃꯤꯡꯗ ꯂꯣꯏꯅ ꯇꯥꯏꯁꯤꯜꯂꯛꯂꯤꯕ꯫ ꯑꯗꯨꯒ ꯅꯪꯕꯨꯁꯨ꯫ ꯃꯥꯅꯤ ꯁꯥꯔ, ꯃꯗꯨꯗꯅꯦ ꯑꯩ ꯌꯥꯎꯔꯛꯂꯤꯕ꯫ ꯑꯗꯨꯒ ꯁꯥꯔ, ꯐꯥꯔꯨꯛ ꯐꯥꯕꯗ ꯁꯤꯖꯤꯟꯅꯈꯤꯕ ꯄꯣꯠꯂꯝꯁꯤꯡ ꯑꯩꯅ ꯄꯤꯕꯅꯤ ꯍꯥꯏꯕ ꯋꯥꯐꯝ ꯔꯥꯖꯦꯟꯗ꯭ꯔꯅ ꯍꯥꯏꯗꯣꯔꯛꯄꯁꯤꯅ ꯑꯩꯉꯣꯟꯗ ꯈ꯭ꯋꯥꯏꯗꯒꯤ ꯑꯁꯣꯏꯕ ꯍꯥꯏꯕꯗꯨ ꯑꯣꯏꯔꯦ ꯁꯥꯔ꯫ ꯑꯗꯨꯕꯨ ꯅꯪ ꯀꯣꯔꯠꯇꯗꯤ ꯃꯥꯅ ꯄꯤ ꯍꯥꯏꯕꯗꯨꯕꯨ ꯀꯔꯤ ꯁꯥꯈꯤ ꯂꯩꯍꯧꯒꯦꯅꯦ? ꯀꯔꯤ ꯁꯥꯈꯤ ꯂꯩꯍꯧꯒꯦ? ꯃꯥꯒꯤ ꯐꯣꯟꯗ ꯋꯥꯔꯤ ꯁꯥꯈꯤꯕꯒꯤ ꯅꯠꯇ꯭ꯔꯒ ꯅꯈꯣꯏꯒꯤ ꯑꯇꯩ ꯑꯇꯩ ꯀꯔꯤ ꯀꯔꯤ ꯂꯩꯔꯒꯦꯅꯦ? ꯁꯥꯔ, ꯄꯨꯝꯅꯃꯛꯇꯤ ꯀꯔꯤꯃꯠꯇ ꯈꯪꯗ꯭ꯔꯦ꯫ ꯌꯦꯡꯈꯤꯁꯤ, ꯀꯣꯔꯠꯇ ꯀꯔꯤ ꯁ꯭ꯇꯦꯠꯃꯦꯟ ꯂꯥꯛꯏ ꯍꯥꯏꯕꯗꯣ꯫ ꯍꯦꯛꯇ ꯃꯤ ꯑꯃ ꯃꯔꯥꯟ ꯁꯤꯕꯁꯦ ꯆꯤꯟꯅ ꯍꯥꯏꯔꯒ ꯌꯥꯕ ꯅꯠꯇꯦꯅꯦ꯫ ꯃꯗꯨ ꯑꯍꯥꯟꯕꯗ ꯑꯏꯕ ꯑꯣꯏꯅ ꯀꯣꯔꯠꯇ ꯂꯣꯏꯅ ꯊꯥꯖꯤꯟꯒꯗꯧꯔꯤꯕꯅꯤ꯫ ꯀꯣꯔꯠꯇ ꯂꯣꯏꯅ ꯊꯥꯖꯤꯜꯂꯕ ꯃꯇꯨꯡꯗ ꯄꯨꯝꯅꯃꯛꯁꯤꯡ ꯑꯗꯨ ꯀꯦꯁꯇꯤ ꯀꯣꯟꯅ ꯃꯥꯌꯣꯛꯅꯒꯗꯧꯔꯤꯕꯅꯤ꯫ ꯑꯏꯕ ꯍꯥꯟꯅ ꯁ꯭ꯇꯦꯠꯃꯦꯟꯁꯤꯡꯗꯨ ꯄꯤꯅꯔ ꯃꯇꯨꯡꯗ ꯃꯔꯝ ꯆꯥꯏ ꯆꯥꯗꯦ, ꯀꯛꯊꯠꯄ ꯌꯥꯏ ꯌꯥꯗꯦ ꯍꯥꯏꯕꯗꯨ ꯊꯦꯡꯅꯔꯛꯀꯗꯧꯔꯤꯕꯅꯤ꯫ ꯄꯨꯝꯅꯃꯛꯁꯤꯡ ꯑꯁꯦ ꯑꯩ ꯂꯩꯔꯤ꯫ ꯀꯔꯤ ꯂꯩꯒꯦ ꯍꯥꯏꯕꯗꯨ ꯌꯦꯡꯈꯤꯁꯤ꯫ ꯑꯗꯨꯒ ꯖꯦꯜꯗꯁꯨ ꯙꯔꯝꯒꯤ ꯃꯄꯥ ꯏꯕꯣꯇꯣꯝꯕꯤ ꯖꯤꯂꯥ ꯄꯔꯤꯁꯠꯇꯨ ꯊꯥꯖꯤꯜꯂꯨꯔꯕꯅꯤ꯫ ꯃꯆꯥꯅꯨꯄꯥꯗꯨꯗ ꯄꯨꯝꯅꯃꯛꯇꯤ ꯂꯣꯏꯅ ꯁꯤꯟꯅꯈ꯭ꯔꯕꯅꯤ꯫ ꯃꯈꯥ ꯇꯥꯕ ꯖꯦꯜ ꯑꯗꯨꯗ ꯀꯔꯤꯒꯨꯝꯕ ꯏꯔꯥꯡ ꯑꯃꯠꯇ ꯇꯧꯍꯟꯒꯅꯨ ꯍꯥꯏꯅ꯫ ꯀꯔꯤꯒꯨꯝꯕ SI ꯐꯔꯨꯛꯅ ꯐꯠꯇ ꯅꯨꯡꯗ ꯊꯣꯛꯈ꯭ꯔꯕꯗꯤ ꯐꯔꯨꯛꯄꯨ ꯐꯨꯕ ꯆꯩꯕ ꯈꯛꯇ ꯅꯠꯇꯅ ꯁꯣꯛꯍꯟꯈꯤꯕꯗꯨꯅ ꯃꯔꯝ ꯑꯣꯏꯔꯒ ꯃꯈꯣꯏꯗꯤ ꯍꯦꯟꯅ ꯑꯋꯥꯐꯝ ꯇꯥꯔꯛꯀꯗꯧꯔꯤꯕꯅꯤ꯫ ꯑꯗꯨꯕꯨ ꯍꯧꯖꯤꯛ ꯊꯣꯛꯂꯤꯕꯁꯤꯗꯤ ꯖꯦꯜ ꯃꯅꯨꯡ ꯍꯥꯏꯕꯁꯤꯗꯤ ꯈꯠꯅ ꯆꯩꯅꯕ ꯊꯣꯛꯏ꯫ ꯃꯈꯣꯏ ꯃꯁꯦꯟ ꯃꯨꯛꯅꯕꯗꯒꯤ ꯈꯠꯅ ꯆꯩꯅꯕ ꯊꯣꯛꯈꯤꯕꯅꯤ꯫ ꯏꯆꯥꯅꯨꯄꯥ ꯃꯊꯟꯇꯅ ꯐꯨ ꯆꯩꯈꯤꯕ ꯅꯠꯇꯦ ꯍꯥꯏꯗꯅ ꯁ꯭ꯇꯦꯠꯃꯦꯟ ꯑꯗꯨ ꯀꯣꯔꯠꯇ ꯄꯤꯍꯜꯂꯤꯕꯅꯤ꯫ ꯃꯗꯨ ꯎꯔꯦꯗꯅ, ꯄꯨꯝꯅꯃꯛꯁꯤꯡ ꯑꯗꯣ ꯃꯈꯣꯏ ꯃꯌꯥꯝ ꯅꯤꯡꯉꯥꯏ ꯁꯪꯗꯥꯅꯔꯛꯄꯗꯤ ꯈꯠꯅ ꯆꯩꯅꯕ ꯊꯣꯛꯈꯤꯕꯅꯤ꯫ ꯍꯧꯖꯤꯛ ꯃꯍꯥꯛ ꯁꯤꯕ ꯅꯥꯕꯗꯨ ꯌꯥꯎꯗ꯭ꯔꯕꯅꯤꯅ ꯃꯈꯥ ꯇꯥꯕꯗꯤ ꯀꯔꯤ ꯇꯧꯔꯨꯅꯤ? ꯏꯆꯥꯁꯤꯡꯗꯣ ꯀꯔꯤꯁꯨ ꯀꯦꯁ ꯑꯁꯤ ꯆꯦꯟꯅꯅꯤꯡꯉꯥꯏ ꯀꯔꯤꯃꯠꯇ ꯂꯩꯇ꯭ꯔꯕꯅꯤ꯫ ꯁꯥꯔ, ꯑꯩꯒꯤꯁꯨ ꯑꯗꯣꯝꯗ ꯌꯥꯕ? ꯑꯩ ꯀꯟꯅ ꯍꯣꯠꯅꯒꯦ꯫ ꯑꯗꯨꯒ ꯃꯤꯀꯨꯞ ꯅꯥꯍꯨꯝꯁꯤꯡꯅ ꯂꯩ꯫ ꯁꯥꯔ, ꯌꯨꯝꯗꯁꯨ ꯏꯟꯁꯄꯦꯛꯇꯔ ꯊꯦ ꯂꯥꯛꯇꯨꯅ, ꯑꯗꯨꯒ SP ꯂꯥꯛꯇꯨꯅ, ꯁꯥꯔ, ꯑꯩꯕꯨ ꯊꯤꯔꯝꯃꯦ ꯍꯥꯏꯕꯒꯤ꯫ ꯊꯤꯕ ꯂꯥꯛꯀꯅꯤ꯫ ꯑꯗꯨꯗꯤ ꯀꯔꯤ ꯍꯥꯏꯈ꯭ꯔꯕ? ꯁꯥꯔ, ꯌꯨꯝꯒꯤ ꯅꯨꯄꯤ ꯑꯉꯥꯡꯗ ꯍꯥꯏꯈꯤꯕꯁꯦ ꯃꯄꯥꯟ ꯂꯝꯗ ꯆꯠꯇꯕ ꯌꯥꯗꯕ ꯊꯕꯛ ꯑꯃ ꯆꯠꯈꯤ ꯍꯥꯏꯗꯅ꯫ ꯍꯧꯖꯤꯛꯀꯤꯗꯤ ꯎꯂꯩ ꯄꯔꯩ ꯇꯧꯗꯨꯅ ꯂꯩꯕ ꯇꯥꯔꯦꯗꯅ꯫ ꯅꯣꯡꯃ ꯅꯤꯅꯤ ꯑꯁꯤꯗ ꯑꯐꯕ ꯎꯀꯤꯜ ꯂꯩꯔꯤꯕꯁꯤꯡꯁꯦ ꯑꯃꯨꯛꯇꯪ ꯇꯥꯟꯅꯒꯦ꯫ ꯑꯗꯨꯒ ꯀꯣꯔꯠꯇ ꯃꯈꯣꯏꯅ ꯄꯨꯂꯤꯁꯅ ꯂꯥꯡꯈꯠꯂꯛꯂꯤꯕꯗꯨꯒꯤ ꯁ꯭ꯇꯦꯠꯃꯦꯟꯗꯨ ꯀꯔꯤꯅꯣ ꯍꯥꯏꯕꯗꯨ ꯏꯟ ꯔꯤꯇꯟꯁ ꯑꯩ ꯀꯣꯏꯊꯤ ꯊꯤꯔꯒ ꯃꯈꯣꯏꯅ ꯀꯔꯤ ꯀꯔꯤ ꯍꯥꯏꯔꯛꯏ ꯍꯥꯏꯕꯗꯨ ꯌꯦꯡꯒꯦ꯫ ꯑꯗꯨꯒ ꯅꯪꯁꯨ ꯌꯨꯝꯗ ꯀꯔꯤꯒꯨꯝꯕ ꯀꯣꯔꯠꯀꯤ ꯆꯦ ꯂꯥꯛꯇꯅ ꯅꯪꯒꯤ ꯅꯊꯛꯇ ꯀꯔꯤ ꯀꯔꯤ ꯂꯥꯛꯂꯕꯗꯤ ꯄꯨꯝꯅꯃꯛꯁꯤꯡ ꯑꯗꯨ ꯑꯩꯕꯨꯁꯨ ꯈꯪꯍꯜꯂꯨ꯫ ꯐꯔꯦ ꯁꯥꯔ, ꯑꯗꯨꯕꯨꯗꯤ ꯑꯩ ꯌꯨꯝꯗꯁꯨ ꯂꯣꯏꯅ ꯁꯤꯟꯅꯗꯅ ꯂꯩꯔꯕꯅꯤ꯫ ꯌꯥꯝꯅꯁꯨ ꯈꯟꯖꯤꯜꯂꯨꯅꯨꯗ꯫ ꯀꯔꯤꯁꯨ ꯅꯠꯇꯕ ꯀꯦꯁꯅꯤꯗ꯫ ꯗ꯭ꯔꯒꯀꯤ ꯀꯦꯁꯇ ꯆꯦꯟꯅꯕꯕꯨ꯫ ꯑꯩ ꯄꯨꯝꯅꯃꯛꯇꯨ ꯊꯦꯡꯅꯕ ꯇꯥꯕꯅꯤ, ꯃꯥꯌꯣꯛꯅꯕ ꯇꯥꯕꯅꯤꯅꯦ꯫ ꯗꯤꯄꯥꯔꯠꯃꯦꯟ ꯑꯁꯤꯗꯒꯤ ꯅꯍꯥꯛ ꯑꯃ ꯂꯩꯈꯤꯗꯕꯗ ꯑꯩꯒꯤꯗꯤ ꯈꯨꯠꯁꯤ ꯇꯦꯛꯀꯗꯧꯔꯤꯕꯅꯤ꯫ ꯑꯗꯨꯕꯨ ꯀꯔꯤꯁꯨ ꯈꯜꯂꯨ, ꯊꯕꯛ ꯑꯗꯨꯝ ꯄꯥꯡꯊꯣꯛꯂꯒ ꯂꯣꯏꯔꯦꯅꯦ꯫ ꯐꯅꯤ ꯁꯥꯔ꯫ ꯑꯗꯨꯗꯤ ꯁꯥꯔ, ꯑꯩ ꯅꯝꯕꯔꯁꯤ ꯑꯇꯣꯞꯄ ꯅꯝꯕꯔ ꯑꯃ꯫ ꯑꯇꯣꯞꯄ ꯅꯝꯕꯔ ꯑꯃ ꯁꯤꯖꯤꯟꯅꯅꯕ ꯇꯧ꯫ ꯑꯗꯨꯒ ꯌꯥꯔꯤꯕ ꯃꯈꯩꯗꯤ ꯈꯪꯉꯦꯗꯅ, ꯁꯤ ꯑꯩ ꯃꯇꯥꯡ ꯃꯇꯝ ꯆꯞ ꯆꯥꯅ ꯑꯗꯨꯝ ꯍꯥꯏꯔꯛꯀꯅꯤ꯫ ꯑꯗꯨꯒ ꯌꯦꯡꯉꯣꯏ, ꯄꯨꯝꯅꯃꯛꯁꯤ ꯖꯦꯜ ꯑꯗꯨꯒꯤ ꯃꯅꯨꯡꯗ ꯁꯅꯥꯇꯣꯝꯕꯒꯤ ꯅꯨꯄꯤꯁꯨ ꯊꯥꯖꯤꯜꯂꯒ ꯑꯩ ꯄꯥꯎ ꯂꯧꯅꯕꯁꯨ ꯍꯣꯠꯅꯔꯤ꯫ ꯃꯈꯣꯏ ꯃꯈꯥ ꯇꯥꯅ ꯊꯕꯛ ꯑꯗꯨ ꯇꯧꯏ ꯇꯧꯗꯦ ꯍꯥꯏꯕꯗꯨ ꯁꯣꯏꯗꯅ ꯁꯅꯥꯇꯣꯝꯕꯗꯒꯤ ꯑꯃꯨꯛ ꯈꯪꯉꯅꯤ꯫ ꯑꯗꯨꯒ ꯑꯩ ꯋꯥ ꯍꯥꯏꯒꯦ, ꯃꯨꯟꯅ ꯑꯃꯨꯛꯀ ꯇꯥꯀꯣ꯫ ꯐꯅꯤ ꯁꯥꯔ꯫ ꯄꯨꯝꯅꯃꯛꯁꯤ ꯁꯣꯟꯊꯍꯩꯅꯨ꯫ ꯑꯩ ꯑꯐꯕ ꯎꯀꯤꯜ ꯌꯥꯝꯅ ꯂꯩ꯫ ꯎꯀꯤꯜꯁꯤꯡ ꯑꯗꯨꯒ ꯑꯩ ꯇꯥꯟꯅꯔꯒ ꯀꯔꯤꯅꯣ ꯍꯥꯏꯕꯗꯨ ꯑꯩ ꯌꯦꯡꯈꯤꯒꯦ꯫ ꯐꯔꯦ ꯁꯥꯔ, ꯑꯗꯨꯗꯤ ꯁꯥꯔ, ꯑꯩ ꯑꯃꯨꯛ ꯊꯝꯖꯔꯒꯦ ꯁꯥꯔ꯫ ꯐꯔꯦ, ꯐꯔꯦ, ꯐꯔꯦ꯫ ꯑꯃꯨꯛ ꯄꯥꯎ ꯐꯥꯎꯅꯁꯤꯀꯣ꯫ ꯐꯔꯦ ꯁꯥꯔ꯫ ꯃꯣꯏ ꯄꯥꯕꯨꯡ, ꯁꯤꯗꯩꯗ ꯀꯣꯐꯤ ꯂꯩꯖꯔꯦ꯫ ꯀꯌꯥꯝ ꯀꯨꯏꯔꯕ ꯅꯪꯅ ꯁꯤꯗ ꯂꯩꯕ? ꯂꯥꯛꯇ ꯉꯥꯏꯔꯤ꯫ ꯀꯔꯤ ꯇꯧꯔꯒꯦ? ꯋꯥꯔꯤ ꯄꯨꯝꯅꯃꯛꯁꯤ ꯅꯪꯁꯨ ꯇꯥꯔꯦꯅ꯫ ꯃꯣꯏ ꯄꯥꯕꯨꯡ, ꯑꯐꯕ ꯊꯕꯛ ꯇꯧꯕ ꯍꯥꯏꯕꯁꯤꯗꯤ ꯑꯐꯕꯒꯤ ꯃꯅꯥ ꯂꯣꯏꯅ ꯐꯪꯕ ꯉꯥꯛꯇꯅꯤꯗ꯫ ꯐꯠꯇꯕ ꯊꯕꯛ ꯇꯧꯕꯅꯕꯨ ꯀꯔꯤ ꯃꯅꯥ ꯐꯪꯉꯨꯅꯤꯒꯦ? ꯃꯈꯣꯏꯅ ꯐꯪꯒꯗꯧꯔꯤꯕ ꯃꯅꯥꯗꯨꯗꯤ, ꯃꯣꯏ ꯄꯥꯕꯨꯡ, ꯑꯩꯗꯤ ꯅꯍꯥꯟꯅ ꯍꯥꯏꯖꯕꯅꯤ꯫ ꯑꯉꯥꯡꯗꯨꯁꯨ ꯗꯁꯥ ꯇꯥꯔ ꯃꯥꯜꯂꯦ꯫ ꯃꯥꯁꯨ ꯂꯣꯠꯂꯤꯕ ꯍꯥꯏꯕꯗꯨꯔ ꯇꯧꯔꯤꯗꯨꯕꯣ? ꯑꯩ, ꯅꯪ ꯋꯥ ꯆꯒꯠ ꯆꯒꯠ ꯉꯥꯡꯉꯅꯨ꯫ ꯇꯧꯔꯤꯕ ꯊꯕꯛꯁꯤ ꯀꯔꯤꯅꯣ ꯍꯥꯏꯕ ꯅꯪ ꯀꯔꯤꯃꯠꯇ ꯈꯪꯗꯅꯅꯦ, ꯋꯥꯗꯣ ꯆꯒꯠ ꯆꯒꯠ ꯉꯥꯡꯉꯅꯨ꯫ ꯑꯩꯕꯨꯗꯤ ꯀꯔꯤꯁꯨ ꯉꯥꯡꯖꯔꯣꯏꯗ꯫ ꯑꯩꯗꯤ ꯑꯗꯨꯝ ꯍꯥꯏꯔꯤꯗꯨꯗꯤ, ꯇꯥꯅꯧ, ꯇꯥꯅꯧ, ꯇꯥꯅꯧ꯫ ꯅꯈꯣꯏꯒꯤ ꯁꯥꯔꯒꯅꯦ, ꯀꯔꯤꯅꯣ, ꯌꯨꯝꯇꯥꯛ ꯀꯩꯇꯥꯛꯅꯕ, ꯃꯨꯠꯅꯅꯕ ꯇꯥꯅꯧꯅ ꯑꯩꯗꯤ ꯑꯗꯨꯝ ꯍꯥꯏꯈꯤꯗꯥꯏꯅꯦ꯫ ꯑꯦ, ꯆꯠꯂꯣ, ꯇꯨꯃꯤꯟ ꯂꯩꯌꯨ꯫ ꯅꯪꯅ ꯃꯊꯣꯡ ꯃꯔꯝ ꯈꯪꯗꯅ ꯍꯦꯛ ꯉꯥꯡꯒꯗ꯭ꯔꯥ? ꯀꯣꯛꯅ ꯀꯣꯛ ꯁꯥꯔꯤꯉꯩ ꯃꯇꯝ ꯑꯁꯤꯗ, ꯑꯣ, ꯁꯥꯅꯤꯌꯦ, ꯁꯥꯅꯤꯌꯦ꯫ ꯂꯦꯝꯍꯧꯔꯤꯕ ꯄꯨꯟꯁꯤ ꯃꯇꯦꯛ ꯑꯗꯣ ꯑꯐꯕ ꯈꯣꯡꯊꯥꯡ ꯊꯥꯡꯗꯅ, ꯀꯔꯤꯅꯣ ꯀꯔꯤꯅꯣ ꯇꯥꯟꯅꯔꯒ ꯑꯐꯕ ꯂꯝꯕꯤꯗ ꯆꯠꯄꯤꯔꯗꯤ ꯐꯗꯧꯕ꯫ ꯖꯦꯜ ꯃꯅꯨꯡꯗꯨꯗꯅ ꯀꯔꯤꯒꯤ ꯅꯪꯒꯤ ꯏꯕꯣꯇꯣꯝꯕꯤꯗꯨ ꯊꯥꯔꯤꯕ? ꯃꯤꯅ ꯅꯨꯡꯁꯤꯗꯕꯗ ꯆꯍꯤ 10 ꯊꯪꯅ ꯊꯪꯅꯅ ꯚꯣꯠ ꯀꯥꯕꯗ ꯀꯩꯔꯣꯜ ꯂꯩꯀꯥꯏ ꯑꯁꯤꯒꯤ ꯂꯩꯇꯨꯝ ꯑꯃ ꯐꯥꯎꯕꯗ ꯂꯝꯕꯤꯗ ꯊꯣꯟꯗ꯭ꯔꯕ, ꯃꯁꯥꯒꯤ ꯑꯣꯏꯖꯕꯇ ꯈꯟꯕ ꯌꯨꯝ ꯑꯁꯤꯗ ꯂꯥꯛꯂꯕꯁꯨ ꯃꯉꯥꯏ꯫ ꯏꯁ, ꯀꯔꯤꯅꯣ? ꯌꯨꯝ ꯑꯁꯦ ꯍꯦꯛꯇ ꯅꯤꯡꯊꯧꯒꯤ ꯋꯥꯠꯇ ꯄꯥꯗ꯭ꯔꯕ ꯀꯣꯅꯨꯡ, ꯀꯨꯕꯦꯔꯒꯤ ꯀꯣꯅꯨꯡꯗꯨ ꯉꯥꯏꯈ꯭ꯔꯦ꯫ ꯃꯆꯥꯅꯨꯄꯥꯗꯨꯅ ꯃꯔꯣꯜ ꯑꯃ, ꯏꯆꯥꯅꯨꯄꯥꯗꯨꯗ ꯀꯛ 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 ꯏꯟꯁꯤꯟꯗꯅ, ꯀꯛ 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 ꯏꯟꯁꯤꯟꯗꯅ, ꯂꯥꯏꯔꯤꯛ ꯂꯥꯏꯁꯨ ꯇꯝꯗꯅ ꯃꯄꯥꯟ ꯂꯝꯗ ꯃꯤ ꯑꯣꯏꯗꯅ ꯃꯤꯅ ꯃꯁꯤꯗꯩꯗ ꯊꯣꯛꯅꯔꯛꯂꯤꯕ꯫ ꯃꯁꯤꯒꯨꯝꯕ ꯀꯌꯥ ꯑꯁꯤ ꯎꯔꯒꯅꯦ ꯑꯩꯅꯅꯦ ꯊꯃꯣꯏꯁꯦ ꯑꯩꯅ ꯆꯥꯛꯄ, ꯑꯩꯅꯅꯦ ꯆꯥꯛꯄ꯫ ꯑꯩ, ꯅꯪ ꯇꯨꯃꯤꯟ ꯂꯩꯌꯨ, ꯅꯪ ꯇꯨꯃꯤꯟ ꯂꯩꯌꯨ꯫ ꯅꯆꯥꯅꯨꯄꯥꯗꯣ ꯑꯩꯅ ꯃꯍꯩ ꯇꯝꯍꯟꯗꯕ꯭ꯔꯣ? ꯅꯆꯥꯅꯨꯄꯥꯗꯣ ꯑꯩꯅ ꯃꯤ ꯑꯣꯏꯅꯕ ꯑꯩꯅ ꯀꯔꯤꯃꯠꯇ ꯍꯣꯠꯅꯗꯕ꯭ꯔꯣ? ꯍꯣꯠꯅꯩꯌꯦ, ꯌꯥꯝ ꯍꯣꯠꯅꯩꯌꯦ꯫ ꯑꯐꯕ ꯁꯪꯒ ꯃꯌꯥꯝ ꯇꯧꯗꯅꯅꯦ, ꯅꯆꯥꯅꯨꯄꯥꯗꯣ ꯌꯥꯝꯅ ꯌꯥꯡꯅ ꯄꯩꯁꯥ ꯄꯥꯏꯅꯅꯕ ꯍꯣꯠꯅꯔꯕ꯫ ꯃꯄꯥꯗꯧꯅ ꯊꯕꯛ ꯇꯧꯔꯒ, ꯄꯨꯂꯤꯁ ꯑꯣꯏꯔꯒ, ꯅꯠꯇ꯭ꯔꯒ ꯊꯕꯛ ꯑꯃ ꯍꯦꯛꯇ ꯑꯣꯏꯔꯕꯁꯨ ꯇꯧꯍꯜꯂꯦ ꯍꯥꯏꯔꯒ ꯃꯆꯥꯗꯣ ꯃꯤ ꯑꯣꯏꯅꯅꯕꯗꯤ ꯈꯟꯗ꯭ꯔꯦꯗꯣ꯫ ꯃꯗꯨꯗꯤ ꯅꯠꯇ꯭ꯔꯗꯅ ꯃꯤ ꯍꯥꯠꯂꯨ, ꯃꯤ ꯇꯨꯞꯄꯨ, ꯃꯣꯏꯅ ꯑꯗꯨ ꯍꯥꯏꯔꯦ, ꯕꯣꯝ ꯂꯪꯁꯤꯜꯂꯨ, ꯅꯣꯡꯃꯩ ꯀꯥꯞꯁꯤꯜꯂꯨ, ꯁꯤꯗꯕꯨ ꯀꯔꯝꯕ ꯃꯆꯥꯅ ꯐꯒꯗꯧꯔꯤꯒꯦ? ꯃꯃꯥ ꯃꯄꯥꯒꯤꯅꯦ ꯃꯑꯣꯡ ꯃꯇꯧꯗ ꯃꯆꯥꯗꯨꯁꯨ ꯑꯗꯨꯝ ꯆꯠꯄ ꯍꯥꯏꯕꯗꯤ ꯃꯁꯥꯅ ꯇꯥꯕꯅꯤ꯫ ꯌꯥꯔꯦ, ꯅꯪꯀꯣ, ꯑꯩꯅ ꯍꯥꯏꯔꯤꯕꯁꯤꯅꯤ, ꯆꯠꯂꯣ, ꯆꯪꯉꯣ, ꯆꯠꯂꯣ꯫ ꯆꯪꯒꯅꯤꯌꯦ, ꯆꯪꯒꯅꯤꯌꯦ, ꯑꯩꯕꯨꯗꯤ ꯀꯔꯤꯃꯠꯇ ꯎꯄꯥꯏ ꯂꯩꯔꯣꯏꯌꯦ꯫ ꯑꯗꯨꯒꯅꯦ, ꯑꯩꯅ ꯍꯥꯏꯖꯒꯗꯕꯗꯤ ꯑꯃ ꯂꯩꯔꯤꯌꯦ, ꯃꯣꯏ ꯄꯥꯕꯨꯡ꯫ ꯍꯌꯦꯡꯅꯦ, ꯐꯠꯇ ꯅꯨꯡꯗ ꯊꯣꯛꯂꯁꯨ ꯄꯨꯝꯅꯃꯛꯁꯦ ꯅꯆꯥꯅꯨꯄꯥꯁꯨ ꯖꯦꯜ ꯆꯪꯈ꯭ꯔꯦꯀꯣ꯫ ꯍꯌꯦꯡ ꯃꯣꯏ ꯄꯥꯕꯨꯡꯗꯤ ꯖꯦꯜ ꯆꯪꯈꯤꯕ ꯌꯥꯏ꯫ ꯑꯗꯨꯒꯅꯦ, ꯑꯩꯅ ꯍꯥꯏꯖꯒꯗꯕꯗꯤ, ꯑꯩꯗꯤꯅꯦ ꯖꯦꯜꯗ ꯁꯨꯡꯆꯪ ꯆꯪꯉꯣꯏꯀꯣ꯫ ꯆꯪꯅꯕꯒꯤ ꯃꯔꯝꯁꯨ ꯂꯩꯇꯦ꯫ ꯆꯠꯂꯣ, ꯃꯁꯤ ꯆꯠꯂꯣ꯫ ꯃꯁꯤ, ꯑꯦꯔꯥ, ꯑꯩꯒꯤ ꯋꯥꯕꯨꯗꯤ ꯀꯅꯥꯅ ꯇꯥꯕꯤꯅꯦꯒꯦ? ꯅꯈꯣꯏꯅ ꯖꯦꯜ ꯆꯪꯈ꯭ꯔ ꯀꯩꯗꯧꯋꯦꯒꯦ? ꯀꯩꯗꯧꯋꯦꯒꯦ? ꯄꯩꯁꯥ ꯃꯌꯥꯝ ꯄꯤꯊꯣꯛꯑ, ꯑꯔꯩꯕ ꯁꯅꯥ ꯂꯨꯄꯥꯁꯦ ꯄꯤꯊꯣꯛꯑꯒꯅꯦ, ꯑꯣꯜ ꯑꯦꯖ ꯍꯣꯝꯗ ꯅꯨꯡꯉꯥꯏꯅ ꯂꯩꯊꯣꯛꯑ ꯂꯣꯏꯔꯦ꯫ ꯀꯩꯗꯧꯔꯨꯅꯦꯒꯦ? ꯏꯆꯥꯔꯥ ꯖꯦꯜ ꯂꯩꯈ꯭ꯔꯦ, ꯏꯋꯥꯔꯥ ꯖꯦꯜ ꯂꯩꯒꯗꯧꯔꯤ꯫ ꯀꯔꯤ ꯀꯥꯟꯅꯔꯨꯅꯦꯒꯦ? ꯇꯧꯔꯤꯁꯤꯡꯀꯣ, ꯃꯁꯤ ꯇꯧꯔꯤꯁꯤꯡꯀꯣ ꯃꯁꯦ꯫ ꯀꯣꯛꯅ ꯀꯣꯛ ꯁꯥꯔꯤꯉꯩꯁꯤꯗ, ꯀꯔꯤꯅꯣ ꯍꯧꯖꯤꯛ ꯇꯧꯒꯗꯕ ꯄ꯭ꯂꯥꯟꯁꯦ? ꯂꯦꯝꯅ ꯇꯣꯛꯄ ꯌꯥꯕꯗꯤ ꯅꯠꯇꯦꯁꯦ꯫ ꯖꯦꯜ ꯃꯅꯨꯡꯗ ꯑꯃꯨꯛꯇꯪ ꯇꯨꯃꯤꯟꯅ ꯂꯩꯈꯣ ꯍꯥꯏꯕꯅꯤ꯫ ꯃꯗꯨꯅ ꯑꯃꯨꯛ ꯖꯦꯜ ꯃꯅꯨꯡꯗ ꯈꯠꯅ ꯆꯩꯅꯕ ꯊꯣꯛꯂꯛꯄꯗꯤ, ꯃꯤꯍꯥꯠ ꯃꯤꯄꯨꯟ ꯊꯣꯛꯂꯕꯗꯤ, ꯃꯈꯥ ꯇꯥꯅ ꯑꯃꯨꯛ ꯆꯩꯔꯥꯛ ꯐꯪꯂꯕꯗꯤ ꯍꯥꯏꯅ ꯈꯜꯂꯤꯕꯅꯤ꯫ ꯑꯃꯔꯣꯝꯗꯅ ꯃꯍꯦꯁꯅ ꯇꯧꯔꯛꯂꯤꯕꯁꯤꯅ ꯀꯔꯤꯅꯣ? ꯃꯍꯦꯁ ꯐꯥꯈꯤꯕꯗꯒꯤ ꯑꯃꯨꯛ ꯃꯌꯥꯝꯕꯕꯨ ꯐꯥꯅꯅꯕꯒꯤ ꯃꯆꯥꯛ ꯑꯃ ꯑꯣꯏꯁꯤꯜꯂꯛꯂꯤꯕ꯫ ꯃꯔꯛ ꯑꯁꯤꯗ ꯒꯨꯞꯇꯒ ꯕꯣꯏꯆꯥꯒ ꯐꯥꯈꯤꯕꯗꯒꯤ ꯃꯊꯪ ꯃꯊꯪ ꯍꯥꯏꯗꯣꯔꯛꯇꯨꯅ ꯔꯥꯖꯦꯟꯗ꯭ꯔꯣ ꯑꯃꯗꯤ ꯑꯉꯧꯆꯥ ꯑꯃꯗꯤ ꯕꯣꯕꯣ, ꯃꯈꯣꯏ ꯑꯍꯨꯝ ꯈꯛꯇ ꯉꯥꯏꯍꯧꯔꯦ ꯈꯟꯗꯨꯅ ꯂꯩꯍꯧꯔꯤꯕ ꯁꯦꯜ ꯌꯥꯝꯅ ꯐꯪꯂꯤꯕ ꯃꯐꯝ ꯑꯁꯤꯁꯨ ꯊꯨꯞꯆꯤꯟꯈꯤꯕ ꯇꯥꯔꯕ? ꯑꯩꯅ ꯄꯣꯂꯤꯇꯤꯛꯁꯇ ꯆꯪꯉꯛꯄꯒꯤ ꯑꯩꯒꯤ ꯃꯪꯂꯥꯟ ꯀꯝꯗꯧꯒꯗꯧꯔꯤꯕ? ꯑꯩ ꯁꯤꯕ ꯅꯥꯕ ꯈꯪꯕ ꯌꯥꯗꯦ꯫ ꯑꯔꯣꯏꯕ ꯈꯣꯡꯒꯥꯎ ꯑꯣꯏꯔꯕꯁꯨ ꯑꯃꯨꯛꯇꯪꯗꯤ ꯑꯩ ꯃꯥꯏ ꯄꯥꯛꯅꯕ ꯍꯣꯠꯅꯕ ꯇꯥꯕꯅꯤ꯫ ꯑꯩ ꯃꯥꯌꯣꯛꯇ ꯂꯩꯔꯤꯕꯁꯤꯡꯕꯨ ꯃꯥꯏꯊꯤꯕ ꯄꯤꯔꯒ ꯑꯩ ꯁꯣꯏꯗꯅꯃꯛꯀꯤ ꯑꯩꯒꯤ ꯑꯅꯤꯡꯕ ꯑꯄꯥꯝꯕꯁꯤ ꯊꯨꯡꯅꯅꯕꯒꯤꯗꯃꯛ ꯍꯣꯠꯅꯕ ꯇꯥꯕꯅꯤ꯫ ꯍꯩꯃꯥ, ꯍꯩꯃꯥ꯫ ꯍꯩ, ꯀꯔꯤꯅꯣꯅꯦ ꯁꯅꯥꯃꯆꯥ? ꯉꯁꯤꯕꯨ ꯅꯪꯕꯨ ꯀꯔꯤꯃꯇ ꯂꯣꯏꯁꯟꯗ꯭ꯔꯕꯅꯦ ꯅꯪꯕꯣ? ꯏꯅꯦ, ꯀꯔꯤꯕꯨ ꯂꯣꯏꯁꯜꯂꯨꯗꯣꯏꯅꯣ? ꯑꯉꯥꯡꯁꯨ ꯁ꯭ꯀꯨꯜ ꯆꯠꯄꯒꯤ ꯊꯥꯗꯣꯛꯈꯤꯗ ꯉꯥꯏꯔꯤ꯫ ꯑꯩꯒꯤꯕꯨ ꯑꯃ ꯑꯃꯅꯤ꯫ ꯃꯑꯣꯡ ꯑꯃ ꯇꯧꯏꯗꯀꯣ꯫ ꯉꯁꯤ ꯉꯔꯥꯡꯁꯤ ꯂꯥꯏꯚ ꯊꯥꯔꯛꯄꯁꯨ ꯎꯠꯇ꯭ꯔꯦ꯫ ꯀꯔꯤ ꯇꯧꯔꯒꯦ ꯅꯪꯕꯣ? ꯏꯅꯦ, ꯀꯔꯤꯕꯨ ꯇꯧꯔꯨꯗꯣꯏꯅꯣꯗ? ꯉꯥꯏꯍꯥꯛꯇꯪ ꯑꯋꯥꯕ ꯀꯥꯎꯊꯣꯛꯅꯅꯕ ꯍꯥꯏꯗꯨꯅ ꯇꯧꯕꯅꯤ꯫ ꯑꯗꯨꯕꯨ ꯉꯁꯤꯒꯤ ꯃꯤꯌꯥꯝ ꯑꯁꯤꯅ ꯄꯥꯝꯗ꯭ꯔꯦ꯫ ꯑꯩꯈꯣꯏꯅ ꯇꯧꯔꯤꯕ ꯊꯕꯛꯁꯦ ꯂꯥꯟꯅ ꯎꯕꯁꯨ ꯌꯥꯎꯏ꯫ ꯑꯗꯨꯕꯨ, ꯏꯅꯦ, ꯑꯩ ꯂꯥꯏꯚ ꯊꯥꯗ꯭ꯔꯕꯁꯨ ꯀꯔꯤꯃꯠꯇ ꯀꯥꯏꯗꯦ, ꯏꯅꯦ꯫ ꯑꯩ ꯑꯗꯨꯝ ꯍꯤꯡꯕ ꯉꯝꯃꯤ꯫ ꯍꯣꯏꯗ, ꯍꯣꯏꯗ, ꯀꯔꯤ ꯇꯧꯏ ꯍꯥꯏꯕꯒꯦ? ꯂꯥꯏꯚ ꯊꯥꯔꯕꯁꯨ ꯏꯕꯦꯝꯃ, ꯂꯥꯏꯚꯇꯣ ꯐꯖ ꯐꯖꯕ ꯂꯥꯏꯚ ꯊꯥꯕ ꯌꯥꯏ꯫ ꯅꯣꯏꯒꯤ ꯍꯧꯖꯤꯛꯀꯥꯟꯒꯤ ꯆꯥꯕꯤ ꯊꯛꯄꯤ, ꯑꯗꯨꯒ ꯑꯀꯦ ꯑꯃꯧꯒꯤ ꯅꯠꯇꯕ ꯂꯥꯏꯚ ꯃꯌꯥꯝ ꯊꯥꯕ ꯌꯥꯏꯅ꯫ ꯄꯣꯠ ꯆꯩ ꯊꯥꯕꯒꯤ ꯑꯣꯏꯔꯣ, ꯏꯃꯨꯡꯗ ꯁꯤ ꯏꯪꯈꯣꯜ ꯀꯣꯏꯕꯒꯤ ꯑꯣꯏꯔꯣ, ꯍꯩ ꯔꯥ ꯊꯥꯕꯒꯤ ꯑꯣꯏꯔꯣ, ꯇꯝꯖꯅꯤꯡꯉꯥꯏ ꯑꯣꯏꯕꯁꯤꯡ ꯑꯗꯨꯗꯤꯅꯦ ꯂꯣꯏꯅ ꯎꯠꯊꯣꯛꯄ ꯌꯥꯏ꯫ ꯑꯗꯨꯗ ꯅꯠꯇꯦ, ꯐꯖꯕ ꯐꯤꯔꯣꯜ, ꯌꯨꯝꯗ ꯁꯥꯕ ꯐꯅꯦꯛ, ꯐꯗꯤ, ꯑꯗꯨꯒ ꯑꯩꯈꯣꯏꯒꯤꯅꯦꯅ ꯍꯥꯏꯕ ꯄꯣꯠꯂꯝꯁꯤꯡ, ꯏꯄꯥ ꯏꯄꯨꯅ ꯆꯠꯅꯔꯝꯕ ꯄꯣꯠꯂꯝꯁꯤꯡꯗꯣ ꯁꯦꯝꯕ ꯁꯥꯕ ꯂꯤꯕ, ꯁꯤ ꯑꯆꯥꯔ ꯁꯦꯝꯕꯐꯥꯎ ꯎꯠꯄ ꯌꯥꯏꯗꯣ꯫ ꯑꯆꯥꯔ ꯍꯥꯏꯕ ꯋꯥꯍꯩꯁꯤꯐꯥꯎꯅꯦ ꯃꯤꯒꯤ ꯃꯔꯣꯟ꯫ ꯉꯝꯕꯨ ꯉꯝꯂꯕꯗꯤ ꯁꯟꯊꯤ ꯈꯨꯜꯂꯨꯔꯒꯅꯦ, ꯁꯟꯊꯤꯗꯣ ꯆꯩꯗꯅꯦ ꯁꯦ ꯅꯞꯄ ꯅꯞꯄꯒ ꯁꯥꯕꯗꯣ ꯎꯠꯄ ꯌꯥꯏ꯫ ꯍꯧꯖꯤꯛ ꯌꯦꯡꯉꯨ, ꯀꯩꯔꯣꯜ ꯂꯩꯀꯥꯏꯁꯤꯗ ꯀꯅꯥ ꯁꯟꯊꯤ ꯁꯥꯟꯅꯔꯤ? ꯃꯇꯝ ꯑꯃꯗꯗꯤ ꯌꯨꯝꯊꯣꯡ ꯈꯨꯗꯤꯡꯒꯤꯅꯦ ꯁꯟꯊꯤ ꯃꯄꯨꯟ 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 ꯁꯪꯒꯣꯏꯗꯅꯦ ꯆꯍꯤ ꯑꯃꯗꯒꯤ ꯆꯍꯤ ꯑꯃ ꯆꯥꯛ ꯊꯣꯡꯅꯅꯕ ꯁꯟꯊꯤꯅ ꯆꯥꯛ ꯊꯣꯡꯉꯝꯃꯤꯕꯅꯤꯅꯦ꯫ ꯁꯟꯊꯤꯗꯨ ꯈꯨꯜꯂꯒꯅꯦ, ꯁꯟꯊꯤꯗꯨꯒ ꯌꯦꯟꯊꯣꯡ ꯃꯆꯩꯗꯨꯒ ꯂꯦꯡꯁꯤꯜꯂꯒ ꯀꯧꯕꯤꯂꯥ ꯃꯁꯥꯒꯨꯝꯕꯗꯨ ꯂꯦꯡꯁꯤꯜꯂꯦ ꯍꯥꯏꯔꯦꯔꯒꯅꯦ, ꯏꯃꯥ, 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 ꯃꯗꯨꯅꯗ ꯆꯥꯛ ꯊꯣꯡꯉꯒꯅꯦ ꯏꯆꯥꯁꯤꯡ ꯑꯁꯤ ꯄꯤꯖꯔꯛꯏꯕꯅꯤ꯫ ꯂꯨꯈ꯭ꯔꯥꯕꯤ ꯑꯩꯅꯅꯦ ꯏꯆꯥꯁꯤꯡꯁꯦ ꯂꯣꯏꯅ ꯃꯤ ꯑꯣꯏꯅꯕ ꯁꯦꯝꯃꯛꯂꯤꯕ꯫ ꯑꯗꯨꯕꯨꯅꯦ, ꯍꯧꯖꯤꯛꯇꯤ ꯁꯟꯊꯤ ꯊꯣꯡꯉꯒ ꯄꯤꯖꯔꯛꯄ ꯏꯆꯥꯁꯤꯡꯗꯣ ꯆꯥꯎꯔꯦ, ꯊꯕꯛ ꯂꯣꯏꯅ ꯐꯪꯉꯦ, ꯒ꯭ꯌꯥꯁꯅ ꯊꯣꯡꯉꯒ ꯆꯥꯔꯦ, ꯏꯂꯦꯛꯇ꯭ꯔꯤꯛꯅ ꯊꯣꯡꯉ ꯆꯥꯔꯦꯅꯦ꯫ ꯍꯧꯖꯤꯛꯇꯤ ꯃꯈꯣꯏꯁꯨ ꯁꯟꯊꯤ ꯊꯣꯡꯉ ꯆꯥꯗꯕꯩꯔꯥ ꯈꯪꯗꯦ, ꯃꯃꯥ ꯑꯩꯕꯨ ꯀꯥꯎꯈ꯭ꯔꯦ꯫ ꯏꯅꯦ, ꯏꯅꯦꯒꯤ ꯋꯥꯐꯝꯁꯦ ꯉꯥꯏꯈꯣꯅꯦ ꯅꯪꯕꯣ꯫ ꯀꯔꯤꯅꯣ ꯉꯁꯤ ꯉꯔꯥꯡꯁꯤꯕꯨ ꯀꯔꯤꯃꯠꯇ ꯀꯦꯗ꯭ꯔꯕ꯭ꯔꯥ ꯅꯪꯕꯣ? ꯏꯅꯦ, ꯀꯔꯤꯃꯠꯇ ꯀꯦꯗ꯭ꯔꯦ꯫ ꯑꯩꯅ ꯃꯥꯏꯊꯣꯡꯗ ꯇꯩꯁꯟꯕ, ꯃꯥꯏꯊꯣꯡꯗ ꯀꯦꯁꯟꯕꯁꯦ ꯑꯩꯒꯤ ꯑꯁꯦꯡꯕ ꯁꯛꯇꯝ ꯅꯠꯇ꯭ꯔ ꯃꯥꯜꯂꯦ꯫ ꯑꯩꯒꯤ ꯑꯁꯦꯡꯕ ꯁꯛꯇꯝꯗꯤ ꯃꯤꯡꯁꯦꯟꯗ ꯂꯦꯞꯇꯨꯅ ꯌꯦꯡꯕꯗ ꯑꯩꯅ ꯑꯣꯏꯔꯤꯕ ꯁꯛꯇꯝꯁꯤꯅ ꯑꯣꯏꯔ ꯃꯥꯜꯂꯦ꯫ ꯍꯩ, ꯁꯨꯡꯀꯦ ꯀꯦꯗ꯭ꯔꯁꯨ ꯐꯖꯕꯤꯅꯤꯅꯦ ꯅꯪꯗꯤ꯫ ꯀꯔꯤꯒꯤꯅꯣꯅꯦ ꯑꯗꯨꯛ ꯌꯥꯝꯅ ꯍꯟꯊꯔꯤꯗꯨꯕꯣ? ꯅꯪꯒꯤꯁꯤ ꯉꯁꯤ ꯃꯥꯕꯨ ꯊꯣꯛꯂꯛꯂꯅꯤ ꯍꯥꯏꯕꯗꯨꯗ ꯇꯧꯔꯤꯕ꯭ꯔꯥ? ꯅꯠꯇ꯭ꯔꯒ ꯃꯥꯒꯤ ꯃꯃꯥꯡꯗ ꯅꯪꯕꯨ ꯏꯆꯝ ꯆꯝꯅ ꯍꯤꯡꯂꯦ ꯍꯥꯏꯕꯗꯨ ꯇꯥꯛꯅꯅꯕꯒꯤ ꯇꯧꯔꯤꯕ꯭ꯔꯥ? ꯏꯅꯦ, ꯑꯩ ꯑꯗꯨꯒꯨꯝꯕ ꯀꯔꯤꯃꯠꯇ ꯂꯩꯇꯦ꯫ ꯑꯗꯨꯕꯨ ꯏꯅꯦ, ꯑꯩꯁꯨ ꯃꯤꯅꯤ꯫ ꯃꯤ ꯑꯃꯅꯤꯅ ꯃꯥꯅ ꯄꯥꯝꯂꯤꯕꯗꯣ ꯑꯩ ꯃꯥꯒꯤ ꯑꯄꯥꯝꯕ ꯂꯝꯕꯤꯗꯨꯗ ꯆꯠꯂꯒ ꯑꯃꯨꯛ ꯌꯦꯡꯉꯒꯦ ꯈꯜꯂꯤ꯫ ꯃꯥꯅ ꯋꯥꯔꯧꯈꯤꯕꯗꯣ ꯑꯩ ꯑꯃꯨꯛ ꯋꯥꯔꯧꯗꯅꯕ ꯁꯤꯜꯂꯒꯦ ꯈꯜꯂꯤ꯫ ꯍꯟꯗꯛꯀꯤ ꯈꯣꯡꯊꯥꯡ ꯑꯁꯤꯗꯒꯤ ꯃꯥꯒꯤꯁꯨ ꯑꯅꯧꯕ ꯈꯣꯡꯊꯥꯡ ꯑꯃ ꯊꯥꯡꯂꯛꯄ ꯑꯣꯏꯔꯁꯅꯨ ꯍꯥꯏꯗꯨꯅ ꯈꯜꯂꯦ ꯏꯅꯦ꯫ ꯍꯩ, ꯀꯔꯤꯒꯤ ꯁꯣꯟꯊꯔꯤꯕꯅꯣꯅꯦ ꯏꯕꯦꯝꯃ? ꯁꯣꯟꯊꯒꯅꯨꯅꯦ꯫ ꯅꯄꯨꯔꯣꯏꯕꯗꯨ ꯂꯥꯟꯗꯕꯅꯤꯅ ꯉꯁꯤ ꯊꯥꯗꯣꯔꯛꯂꯒꯗꯣꯔꯤꯕꯅꯤꯅꯦ꯫ ꯑꯗꯨꯕꯨ ꯀꯔꯤꯅꯣ, ꯑꯥꯗ ꯖꯦꯜꯗ ꯆꯠꯂꯒ ꯒꯥꯔꯤ ꯑꯃ ꯇꯧꯔꯒ ꯑꯣꯛꯄ ꯈꯣꯠꯄ ꯅꯪ ꯀꯔꯤꯃꯠꯇ ꯇꯧꯔꯔꯣꯏꯗ꯭ꯔꯣ?" "ꯏꯅꯦ, ꯑꯩ ꯃꯗꯨꯗꯤ ꯈꯪꯁꯨ ꯈꯪꯗꯦ꯫ ꯑꯗꯨꯒ ꯑꯗꯨꯃꯥꯏꯅ ꯇꯧꯅꯕ꯭ꯔꯥ ꯏꯅꯦ?" "ꯍꯩ, ꯃꯤꯗꯤ ꯆꯠꯂꯒ ꯒꯥꯔꯤꯗ ꯑꯣꯛꯅꯕ꯭ꯔꯥ ꯀꯩꯅꯣꯝꯃ ꯇꯧꯕꯅꯤꯅꯦ ꯅꯪꯕꯣ꯫ ꯅꯠꯇꯦ, ꯏꯍꯦ, ꯍꯣꯏꯅꯦ, ꯃꯥꯁꯨ꯫ ꯑꯩꯈꯣꯏꯅꯗꯤ ꯃꯗꯨ ꯈꯪꯕ ꯅꯠꯇꯦꯗꯣ꯫ ꯍꯥꯏꯃ, ꯍꯥꯏꯃ, ꯒꯥꯔꯤ ꯑꯃ ꯊꯧꯖꯤꯜꯂꯦꯅꯦꯍꯦ꯫ ꯏꯅꯦ, ꯄꯨꯂꯤꯁꯂ ꯀꯩꯅꯣ ꯇꯧꯔꯤꯁꯤꯕꯣ? ꯄꯨꯂꯤꯁꯁꯨ ꯌꯥꯎ ꯃꯥꯜꯂꯦꯅꯦ ꯏꯕꯦꯝꯃ꯫ ꯅꯠꯇꯦ, ꯀꯔꯤꯃꯨꯛ ꯇꯧꯔꯖꯥꯠꯅꯣꯅꯦ ꯏꯕꯦꯝꯃ? ꯍꯦ, ꯅꯈꯣꯏꯒꯤ ꯅꯨꯄꯥꯁꯦ ꯀꯨꯝꯃꯤꯅꯦꯍꯦ꯫ ꯄꯨꯂꯤꯁꯀ ꯄꯨꯟꯅ ꯂꯥꯛꯑꯦꯅꯦ ꯇꯧꯔꯤꯁꯤꯕꯣ꯫ ꯁꯥꯔ, ꯆꯪꯕꯤꯔꯛꯑꯣ ꯁꯥꯔ꯫ ꯑꯩꯒꯤ ꯌꯨꯝꯅꯦ ꯁꯥꯔ꯫ ꯑꯩꯒꯤ ꯁꯪꯒꯥꯏ꯫" "ꯑꯣ, ꯑꯩꯈꯣꯏꯕꯨꯗꯤ ꯍꯥꯟꯅ ꯑꯗꯨꯝ ꯂꯥꯛꯏ꯫ ꯅꯪꯒꯤ ꯌꯨꯝꯁꯦ ꯅꯪꯅ ꯇꯥꯛꯇ꯭ꯔꯕꯁꯨ ꯍꯥꯟꯅꯗꯒꯤ ꯈꯪꯉꯦꯗ꯫ ꯁꯥꯔ, ꯃꯐꯝ ꯑꯁꯤꯗ?" "ꯃꯥꯅꯤ, ꯅꯪꯒꯤ ꯂꯣꯏꯅꯕꯤ ꯎꯅꯔꯦ, ꯍꯪꯉꯨꯅꯦ꯫" "ꯃꯩꯁꯦ ꯑꯃꯨꯛꯇꯪ ꯀꯥꯟꯊꯣꯛꯄꯤꯌꯨ꯫ ꯏꯕꯦꯝꯃ, ꯀꯥꯟꯊꯣꯛꯍꯜꯂꯣ, ꯀꯥꯟꯊꯣꯛꯍꯜꯂꯣ, ꯀꯥꯟꯊꯣꯛꯍꯜꯂꯣ꯫ ꯏꯅꯦ, ꯏꯅꯦꯁꯨ ꯂꯩꯕꯤꯔꯝꯃꯤ꯫ ꯍꯣꯏ, ꯍꯣꯏ, ꯍꯣꯏ꯫ ꯃꯅꯤ, ꯁꯤꯗꯒꯤꯗꯤꯅꯦ, ꯋꯥꯈꯜ ꯇꯥꯅ ꯅꯨꯡꯁꯤꯅꯅ ꯂꯩꯔꯗꯧꯕꯅꯤꯀꯣ꯫" "ꯏꯅꯦ, ꯑꯩ ꯋꯥꯈꯜ ꯇꯥꯅ ꯑꯗꯨꯝ ꯂꯩꯖꯒꯅꯤ, ꯏꯅꯦ꯫ ꯑꯗꯨꯕꯨ ꯏꯅꯦ, ꯑꯩꯗꯤ ꯂꯩꯇꯕꯅꯤꯅ, ꯑꯩꯗꯤ ꯁꯨꯕ ꯅꯣꯝꯕꯗ ꯁꯦꯟ ꯊꯣꯛꯇꯕꯅꯤꯅ, ꯏꯅꯦ, ꯑꯩꯅ ꯌꯨꯝ ꯑꯁꯤꯗ ꯂꯩꯔꯤꯕꯁꯤꯡꯕꯨ ꯑꯩꯅ ꯃꯈꯣꯏꯒꯤ ꯃꯅꯤꯡ ꯊꯨꯡꯍꯟꯕ ꯉꯝꯃꯣꯏ ꯈꯜꯂꯨꯕꯗ, ꯏꯅꯦ, ꯑꯩ ꯑꯍꯤꯡ ꯃꯤꯀꯨꯞ ꯃꯅꯥ ꯑꯃꯇ ꯑꯩ ꯃꯤꯠ ꯎꯏꯁꯤꯟꯕ ꯌꯥꯗꯦ꯫" "ꯍꯩ, ꯍꯩ, ꯍꯩ, ꯃꯗꯨꯒꯤ ꯋꯥꯈꯜꯗꯨ ꯊꯥꯗꯣꯛꯎ꯫ ꯄꯨꯝꯅꯃꯛꯁꯤꯡ ꯑꯁꯦ ꯍꯧꯖꯤꯛꯇꯤ ꯂꯣꯏꯅ ꯃꯤ ꯋꯥꯈꯜ ꯇꯥꯔꯕꯅꯤ꯫ ꯂꯣꯏꯅꯅꯦ ꯋꯥꯈꯜ ꯇꯥꯔꯕꯅꯤꯀꯣ꯫ ꯅꯪꯕꯨ ꯎꯗ꯭ꯔꯅꯦ? ꯍꯥ? ꯑꯑꯣꯟꯕ ꯑꯍꯣꯡꯕꯁꯤꯡꯁꯦ ꯀꯔꯤꯃꯠꯇ ꯎꯗ꯭ꯔꯕ꯭ꯔꯅꯦ?" "ꯏꯅꯦ, ꯃꯄꯥꯟ ꯊꯣꯡꯒ ꯑꯗꯨꯒ ꯃꯅꯨꯡꯒ ꯍꯥꯏꯕꯗꯨꯗꯤ ꯀꯩꯗꯧꯅꯨꯡꯗ ꯃꯥꯟꯅꯗꯦ꯫ ꯃꯄꯥꯟ ꯊꯣꯡꯗꯤ ꯇꯔꯨ ꯇꯅꯥꯟꯕꯤ꯫ ꯑꯗꯨꯕꯨ ꯏꯅꯦ, ꯃꯅꯨꯡꯗ ꯀꯔꯤ ꯑꯣꯏꯔꯝꯒꯅꯤ ꯍꯥꯏꯕꯗꯨꯗꯤ ꯑꯩꯅ ꯈꯪꯕ ꯉꯝꯕ ꯅꯠꯇꯦ꯫" "ꯀꯔꯤ ꯋꯥꯅꯣꯅꯦ ꯏꯕꯨꯡꯉꯣ ꯅꯪꯕꯣ? ꯁꯦ, ꯀꯔꯤꯃꯠꯇꯅꯦ ꯈꯟꯒꯅꯨꯁꯦ꯫ ꯕꯦꯝꯃ, ꯀꯧꯗꯅ ꯅꯪꯕꯣ꯫" "ꯇꯥꯃꯣ, ꯑꯩꯕꯨ ꯋꯥꯔꯧꯔꯤꯕ꯭ꯔꯥ? ꯑꯩ ꯅꯣꯡꯃꯇꯁꯨ ꯖꯦꯜꯗ ꯂꯥꯛꯇꯨꯅ ꯅꯍꯥꯛꯄꯨ ꯎꯅꯈꯤꯗꯦ꯫ ꯑꯩꯕꯨ ꯋꯥꯔꯧꯔꯤꯕ꯭ꯔꯥ? ꯍꯨ ꯊꯛꯏ ꯍꯥꯏꯕ, ꯍꯣꯁꯄꯤꯇꯥꯜꯗ ꯂꯩꯔꯝꯃꯦ ꯍꯥꯏꯕꯁꯨ ꯇꯥꯏ꯫ ꯑꯩ ꯅꯣꯡꯃꯇ ꯂꯥꯛꯈꯤꯗꯦ꯫ ꯑꯩꯕꯨ ꯋꯥꯔꯧꯕ꯭ꯔꯥ? ꯋꯥꯔꯧꯐꯝ ꯊꯣꯛꯏ꯫ ꯑꯗꯨꯕꯨ ꯑꯩꯅ ꯊꯦꯡꯅꯔꯤꯕ, ꯑꯩꯅ ꯃꯥꯌꯣꯛꯅꯔꯤꯕꯁꯨ ꯈꯪꯕꯤꯌꯨ꯫ ꯅꯪꯅ ꯀꯔꯤ ꯃꯥꯌꯣꯛꯅꯔꯤꯕ? ꯇꯥꯃꯣ, ꯑꯩ ꯇꯥꯃꯣꯅ ꯗ꯭ꯔꯒꯀ ꯂꯣꯏꯅꯅ ꯐꯥꯔꯦ ꯇꯥꯕꯗ ꯀꯩꯔꯣꯜ ꯂꯩꯀꯥꯏ ꯑꯁꯤꯒꯤ ꯃꯤꯌꯥꯝ ꯄꯨꯝꯅꯃꯛ ꯏꯍꯧꯔꯛꯈꯤ꯫ ꯌꯨꯝ ꯑꯁꯤꯗ ꯂꯩꯍꯟꯕ ꯌꯥꯔꯣꯏ, ꯈꯨꯟ ꯑꯁꯤꯗꯒꯤ ꯇꯥꯟꯊꯣꯛꯈꯤꯒꯗꯕꯅꯤ ꯍꯥꯏꯗꯨꯅ꯫ ꯊꯥꯖꯗ꯭ꯔꯒ ꯏꯅꯦꯗ ꯍꯪꯕꯤꯌꯨ, ꯃꯤꯌꯥꯝꯅ ꯀꯔꯤ ꯃꯤꯠꯌꯦꯡ ꯌꯦꯡꯈꯤ ꯍꯥꯏꯕ꯫ ꯑꯗꯨꯕꯨ ꯑꯩꯅ ꯇꯥꯃꯣꯒꯤ ꯃꯥꯌꯣꯛꯇ ꯂꯦꯞꯂꯒ ꯑꯩꯅ ꯃꯐꯝ ꯑꯁꯤꯗ ꯍꯤꯡꯗꯕꯗꯤ ꯌꯥꯗꯦ꯫ ꯃꯐꯝ ꯑꯁꯤꯗ ꯑꯩꯅ ꯇꯧꯈꯤꯕ꯫ ꯏꯕꯨꯡꯉꯣ, ꯅꯪꯅꯅꯦ ꯅꯪꯒꯤ ꯅꯨꯄꯤꯗ ꯅꯣꯡꯃꯇ ꯂꯥꯛꯇꯦ ꯍꯥꯏꯕꯗꯨ ꯆꯨꯝꯃꯤ꯫ ꯑꯗꯨꯕꯨꯅꯦ, ꯃꯐꯝ ꯑꯁꯤꯗꯁꯨ ꯃꯥꯅ ꯑꯣꯟꯊꯣꯛꯅ ꯋꯥꯅ ꯍꯣꯠꯅꯈ꯭ꯔꯕꯅꯤꯅꯦ꯫ ꯌꯦꯡꯉꯣꯏ, ꯃꯇꯝ ꯑꯃꯗꯅꯦ ꯅꯈꯣꯏꯅ ꯂꯥꯟꯅ ꯂꯥꯟꯅ ꯈꯟꯅꯔꯝꯕꯁꯤꯡ ꯑꯗꯣ ꯍꯧꯖꯤꯛꯇꯤ ꯄꯥꯛꯊꯣꯛꯅꯗꯅ ꯃꯗꯨꯒꯤ ꯋꯥꯐꯝꯗꯣ ꯍꯧꯗꯣꯛꯅꯔꯒ ꯄꯨꯝꯅꯃꯛꯁꯤ ꯃꯍꯦꯁꯅ ꯁꯤꯜꯂꯝꯕꯅꯤꯅꯦ꯫ ꯅꯪ ꯈꯪꯂꯕ ꯅꯠꯇ꯭ꯔꯣ? ꯅꯪꯕꯨ ꯖꯦꯜ ꯃꯅꯨꯡꯗ ꯂꯩꯅꯅꯕ, ꯅꯪꯕꯨ ꯐꯥꯅꯅꯕ ꯍꯥꯏꯗꯅ ꯃꯥꯅ ꯍꯣꯠꯅꯔꯝꯕꯅꯤ ꯍꯥꯏꯕꯗꯨ ꯍꯧꯖꯤꯛꯇꯤ ꯃꯌꯦꯛ ꯁꯦꯡꯅ ꯈꯪꯂꯦꯗꯅ꯫ ꯌꯦꯡꯉꯣ, ꯌꯦꯡꯉꯣ, ꯄꯨꯝꯅꯃꯛꯁꯤꯡ ꯂꯥꯛꯂꯤꯕ, ꯏꯕꯨꯡꯉꯣ, ꯄꯨꯂꯤꯁꯁꯤ ꯂꯥꯛꯂꯤꯕꯁꯤꯡꯗꯤ ꯌꯦꯡꯉꯣ, ꯃꯍꯦꯁꯀꯤ ꯃꯑꯣꯡ ꯃꯇꯧꯗꯨ ꯀꯔꯤꯅꯣ ꯍꯥꯏꯕ꯫ ꯅꯪꯅ ꯆꯠꯈ꯭ꯔꯕꯅꯤ, ꯆꯥꯗ ꯊꯛꯇꯕꯗꯤ ꯌꯥꯗꯦ꯫ ꯅꯍꯥꯟ ꯃꯈꯩ ꯃꯥꯅ ꯂꯥꯏꯚ ꯈꯔ ꯈꯔ ꯊꯥꯗꯅ ꯇꯧꯕꯗꯨꯁꯨ ꯍꯟꯗꯛ ꯅꯪ ꯊꯣꯛꯂꯛꯂꯒꯅꯤ ꯇꯥꯕꯗꯒꯤ ꯂꯥꯏꯚ ꯊꯥꯕꯁꯨ ꯇꯣꯛꯂꯕꯅꯤ꯫ ꯌꯦꯡꯉꯨ, ꯃꯃꯥꯏ ꯑꯁꯤꯗꯅꯦ ꯀꯔꯤꯒꯨꯝꯕ ꯑꯃꯠꯇ ꯇꯩꯗ꯭ꯔꯕꯅꯤ, ꯀꯔꯤꯃꯠꯇ ꯀꯦꯗ꯭ꯔꯕꯅꯤ꯫ ꯅꯪꯅ ꯄꯥꯝꯗꯕ ꯊꯕꯛ ꯑꯃꯠꯇ ꯇꯧꯔꯔꯣꯏ ꯍꯥꯏꯗꯅ꯫ ꯅꯪꯁꯨꯅꯦ ꯏꯕꯨꯡꯉꯣ, ꯁꯨꯕ ꯅꯣꯝꯕꯁꯤꯗꯒꯤꯗꯤ ꯍꯣꯠꯅꯗꯅ ꯅꯈꯣꯏ ꯑꯅꯤ ꯅꯨꯡꯉꯥꯏ ꯌꯥꯏꯐꯅ ꯄꯥꯟꯅꯕ ꯍꯣꯠꯅꯔꯒꯗꯕꯅꯤꯅꯦ꯫ ꯏꯉꯣꯏ, ꯑꯩꯈꯣꯏꯁꯨ ꯃꯇꯝ ꯑꯃꯗꯗꯤ ꯅꯪꯅ ꯊꯛ ꯆꯥꯗꯅ ꯄꯦꯟꯗꯕꯒꯤ ꯂꯥꯎ ꯈꯣꯡꯗꯅ ꯇꯧꯕ ꯃꯇꯝꯗ ꯑꯩꯈꯣꯏꯁꯨ ꯋꯥꯔꯧꯔꯝꯂꯤꯕꯅꯤꯅꯦ꯫ ꯑꯩꯈꯣꯏꯅ ꯃꯐꯝ ꯑꯁꯤꯗ ꯆꯪꯉꯛꯄ ꯃꯇꯝꯗꯁꯨ ꯅꯪꯅ ꯅꯨꯡꯉꯥꯏꯇꯦ ꯍꯥꯏꯕ ꯏꯅꯦ ꯃꯨꯟꯅ ꯈꯪ꯫ ꯌꯦꯡꯉꯣꯏ, ꯍꯧꯖꯤꯛꯇꯤꯅꯦ, ꯅꯪꯒꯤ ꯅꯨꯄꯤꯁꯦ ꯑꯩꯈꯣꯏꯅ ꯍꯥꯏꯔꯤꯕꯁꯦ, ꯃꯍꯥꯛꯅꯅꯦ ꯂꯥꯡꯖꯗꯅ ꯀꯦꯖꯗꯅ ꯇꯧꯔꯕꯁꯨ ꯀꯅꯥꯒꯨꯝꯕ ꯅꯨꯄꯥ ꯅꯍꯥ ꯑꯃꯠꯇꯒꯅꯦ ꯑꯔꯥꯟꯕ ꯂꯤꯆꯠ ꯆꯠꯄ ꯂꯩꯇꯕꯅꯤꯀꯣ ꯏꯕꯨꯡꯉꯣ꯫ ꯏꯅꯦꯁꯨ ꯂꯨꯈ꯭ꯔꯥꯕꯤꯅꯤ꯫ ꯃꯐꯝ ꯑꯁꯤꯗꯅꯦ ꯃꯇꯝ ꯂꯦꯟꯕꯒꯤ ꯃꯥꯒꯤ ꯃꯅꯥꯛꯇ ꯍꯦꯛ ꯍꯦꯛ ꯉꯥꯏꯍꯥꯛ ꯂꯥꯛꯄꯅꯤ꯫ ꯍꯣꯏ, ꯃꯇꯝ ꯈꯔꯒꯤ ꯃꯃꯥꯡꯗꯕꯨꯗꯤ ꯀ꯭ꯋꯥ ꯈꯔ ꯂꯩ, ꯑꯆꯥ ꯑꯊꯛ ꯈꯔ ꯂꯩ꯫ ꯃꯍꯦꯁꯅ ꯃꯥꯒꯤ ꯅꯤꯡꯕ ꯊꯨꯡꯅꯅꯕꯒꯤꯗꯃꯛꯇ ꯍꯣꯠꯅꯕꯅꯤ꯫ ꯏꯕꯨꯡꯉꯣ, ꯅꯦꯅ ꯁꯦꯡꯅ ꯍꯥꯏꯗꯣꯛꯀꯦ꯫ ꯑꯩꯉꯣꯟꯗꯁꯨ ꯃꯥꯅꯅꯦ, ꯍꯧꯖꯤꯛꯇꯤ ꯃꯄꯨꯔꯣꯏꯕꯗꯨ ꯅꯝꯕꯔ 4 ꯂꯣꯜꯂꯝꯃꯤ ꯍꯥꯏꯗꯅ ꯖꯦꯜꯗ ꯂꯩꯈ꯭ꯔꯕꯅꯤꯅ ꯀꯥꯟꯅꯔꯔꯣꯏ, ꯃꯍꯥꯛ ꯂꯧꯖꯔꯒꯦ ꯍꯥꯏꯗꯅ ꯍꯥꯏꯅꯕꯤꯌꯨ ꯍꯥꯏꯗꯅ ꯑꯩꯈꯣꯏꯗ ꯐꯥꯎꯕ ꯍꯥꯏꯔꯤꯕꯅꯤ꯫ ꯑꯗꯨꯕꯨꯅꯦ, ꯑꯩꯅ ꯋꯥꯐꯝ ꯑꯁꯤ ꯅꯪꯒꯤ ꯅꯨꯄꯤꯗ ꯍꯧꯗꯣꯛꯈꯤ꯫ ꯑꯗꯨꯕꯨ ꯅꯪꯒꯤ ꯅꯨꯄꯤꯅꯅꯦ, ꯐꯅ ꯌꯥꯝ ꯃꯄꯨꯔꯣꯏꯕꯕꯨ ꯐꯠꯇ꯭ꯔꯕꯁꯨ, ꯅꯝꯕꯔ 4 ꯌꯣꯜꯂꯕꯁꯨ, ꯑꯣꯛꯇ꯭ꯔꯕꯁꯨ, ꯃꯄꯨꯔꯣꯏꯕꯅ ꯊꯝꯃꯝꯕ ꯃꯆꯥ ꯑꯃꯗꯤ ꯃꯄꯨꯔꯣꯏꯕꯒꯤ ꯙꯔꯃ ꯀꯥꯏꯔꯣꯏ ꯍꯥꯏꯗꯅ ꯅꯪꯒꯤ ꯅꯨꯄꯤꯁꯤꯅ ꯅꯪꯒꯤꯗꯃꯛ ꯂꯦꯞꯇꯅ ꯂꯩꯕꯅꯤꯅꯦ, ꯏꯕꯨꯡꯉꯣ꯫ ꯏꯅꯦ, ꯋꯥꯐꯝ ꯑꯁꯤꯕꯨ ꯅꯪ ꯊꯥꯖꯗ꯭ꯔꯒꯅꯦ, ꯀꯩꯔꯣꯜ ꯂꯩꯀꯥꯏꯁꯤꯗ ꯍꯪꯉꯨ꯫ ꯅꯪꯒꯤ ꯅꯨꯄꯤꯅꯅꯦ ꯀꯩꯗꯧꯅꯨꯡꯗ ꯉꯁꯤ ꯐꯥꯎꯕꯗꯅꯦ ꯑꯔꯥꯟꯕ ꯂꯤꯆꯠ ꯑꯃꯠꯇ ꯆꯠꯈꯤꯕ ꯂꯩꯇꯕꯅꯤ꯫ ꯌꯦꯡꯉꯣꯏ, ꯃꯍꯥꯕꯨ ꯈꯨꯗꯨꯝ ꯆꯟꯅꯅꯕ ꯅꯪꯒꯤ ꯃꯍꯦꯁꯇꯨꯅ ꯑꯍꯤꯡ ꯑꯃ ꯍꯣꯠꯅꯔꯝꯕ ꯂꯩꯈꯤꯕꯅꯤ꯫ ꯃꯗꯨ ꯄꯨꯝꯅꯃꯛꯇꯣ ꯃꯥꯅ ꯉꯝꯅꯕ ꯅꯥꯟꯊꯣꯛꯂꯤꯕꯅꯤꯅꯦ꯫ ꯍꯧꯖꯤꯛꯇꯤ ꯀꯌꯥ ꯐꯔꯦ, ꯂꯩꯀꯥꯏ ꯑꯁꯤꯗ ꯚꯣꯠ ꯂꯦꯞꯀꯅꯤ ꯍꯥꯏꯗꯅ ꯃꯐꯝ ꯑꯁꯤꯗ ꯂꯩꯔꯤꯕ ꯅꯨꯄꯤ ꯀꯌꯥꯗ ꯃꯥꯅ ꯄꯪꯊꯍꯟꯗꯅ ꯁꯦꯟ ꯌꯦꯟꯗꯅ ꯑꯆꯥ ꯑꯊꯛ ꯄꯤꯗꯅ, ꯑꯗꯨꯒ ꯃꯥꯕꯨ ꯃꯁꯤꯗꯩꯗ ꯃꯔꯥꯜ ꯂꯩꯇꯕꯅꯤ ꯀꯥꯏꯅ ꯙꯔꯅꯥꯒꯁꯨ ꯐꯝꯗꯅ ꯑꯃꯨꯛꯇ ꯑꯣꯏꯕ ꯇꯧꯔꯝꯃꯤꯅꯦ꯫ ꯀꯩꯔꯣꯜ ꯂꯩꯀꯥꯏ ꯃꯌꯥꯝ ꯊꯣꯛꯂꯛꯑꯒ ꯑꯃꯨꯛ ꯁꯤꯗꯩꯗ ꯙꯔꯅꯥ ꯐꯝꯕ ꯌꯥꯔꯣꯏ ꯍꯥꯏꯗꯅ ꯆꯩ ꯄꯥꯏꯗꯅ ꯂꯣꯏꯅ ꯇꯥꯟꯈ꯭ꯔꯦꯗꯅ꯫ ꯏꯕꯨꯡꯉꯣ, ꯄꯨꯝꯅꯃꯛꯁꯦ ꯑꯆꯨꯝꯕꯅ ꯃꯥꯏ ꯄꯥꯛꯄꯅꯤ, ꯂꯥꯟꯗꯕꯅꯅꯦ ꯃꯥꯏ ꯄꯥꯛꯄꯅꯤꯅꯦ ꯏꯕꯨꯡꯉꯣ꯫ ꯅꯪꯅ ꯖꯦꯜꯗ ꯃꯇꯝ ꯈꯔ ꯂꯩꯔꯨꯔꯕꯁꯨ, ꯌꯦꯡꯉꯣꯏ, ꯍꯧꯖꯤꯛꯇꯤ ꯅꯈꯣꯏ ꯁꯨꯗꯅ ꯅꯣꯝꯗꯅ ꯅꯈꯣꯏꯒꯤ ꯄꯤꯛꯂꯤꯕ ꯅꯆꯥꯁꯤꯒꯤ ꯅꯈꯣꯏ ꯍꯣꯠꯅꯒꯗꯕꯅꯤꯅꯦ꯫ ꯏꯅꯦ, ꯏꯅꯦꯒꯤ ꯋꯥꯐꯝ ꯌꯥꯝꯅ ꯆꯨꯝꯃꯤꯅꯦ꯫ ꯑꯩ ꯖꯦꯜꯗ ꯂꯩꯔꯤꯉꯩꯗ ꯑꯩ ꯈꯜꯂꯤ, ꯑꯩ ꯋꯥꯈꯜ ꯀꯌꯥ ꯈꯜꯂꯤ꯫ ꯑꯩ ꯁꯨꯒꯅꯤ, ꯅꯣꯝꯒꯅꯤ꯫ ꯏꯅꯦ, ꯑꯩ ꯅꯤꯁꯥ ꯆꯥꯔꯣꯏ, ꯏꯅꯦ꯫ ꯑꯩ ꯅꯤꯁꯥ ꯆꯥꯁꯤꯜꯂꯒ ꯆꯪꯂꯛꯂꯒ ꯁꯦꯜ ꯊꯣꯛꯇ꯭ꯔꯦ ꯍꯥꯏꯗꯨꯅ ꯑꯩ ꯀꯣꯛ ꯁꯪꯕꯥꯏꯃꯨꯛ ꯆꯥꯎꯔꯒ ꯂꯥꯛꯂꯒ ꯅꯨꯄꯤ ꯑꯉꯥꯡꯗ ꯈꯠꯅꯕ ꯍꯧꯕ, ꯑꯩ ꯑꯃꯨꯛ ꯍꯟꯅ, ꯏꯅꯦ, ꯑꯩ ꯃꯗꯨ ꯇꯧꯔꯔꯣꯏ, ꯏꯅꯦ꯫ ꯑꯩ ꯖꯦꯜ ꯃꯅꯨꯡꯗ ꯏꯅꯥꯎ ꯅꯨꯡꯁꯤꯔꯕ ꯑꯃꯔ ꯀꯧꯕ ꯑꯃ ꯊꯦꯡꯅꯔꯛꯏ꯫ ꯑꯃꯔꯒꯤ ꯄꯨꯟꯁꯤ, ꯃꯐꯝ ꯑꯗꯨꯗ ꯂꯩꯍꯧꯔꯤꯕ ꯃꯥꯒꯤ ꯃꯑꯣꯡ ꯃꯇꯧ ꯑꯣꯟꯊꯣꯛꯅ ꯅꯨꯡꯁꯤꯈ꯭ꯔꯦ꯫ ꯃꯍꯥꯛ ꯊꯦꯡꯅꯔꯨꯕꯗꯒꯤ ꯑꯩꯒꯤ ꯄꯨꯛꯅꯤꯡ ꯋꯥꯈꯜ, ꯑꯩ ꯍꯤꯡꯅꯤꯡꯕ, ꯏꯆꯥꯒꯤꯗꯃꯛ ꯑꯩ ꯁꯨꯕ ꯅꯣꯝꯕ, ꯑꯩ ꯃꯈꯥ ꯇꯥꯅ ꯇꯧꯒꯅꯤ, ꯏꯅꯦ꯫ ꯑꯩ ꯅꯤꯁꯥ ꯆꯥꯔꯣꯏ, ꯏꯅꯦ꯫ ꯑꯩ ꯄꯨꯝꯅꯃꯛ, ꯑꯩ ꯍꯧꯖꯤꯛꯇꯤ, ꯑꯩꯒꯤ ꯂꯣꯏꯅꯕꯤ ꯑꯃꯗꯤ ꯑꯩꯒꯤ ꯏꯆꯥꯒꯤꯗꯃꯛ ꯑꯩ ꯍꯤꯡꯒꯅꯤ, ꯏꯅꯦ꯫ ꯑꯩ ꯍꯤꯡꯒꯅꯤ, ꯏꯅꯦ꯫ ꯏꯌꯥꯝꯕ, ꯍꯧꯖꯤꯛꯇꯤ ꯏꯃꯨꯡ ꯑꯁꯤꯗ ꯑꯃꯨꯛ ꯍꯟꯅ ꯅꯨꯡꯉꯥꯏꯅꯗꯕꯁꯨ ꯊꯣꯛꯂꯔꯣꯏ ꯈꯜꯂꯦ꯫ ꯑꯗꯨꯅꯗꯤ ꯁꯤꯗꯒꯤꯗꯤ ꯁꯨꯗꯅ ꯅꯣꯝꯗꯅ ꯍꯣꯠꯅꯅꯤꯁꯨ ꯇꯥꯛꯄꯤꯔꯕꯅꯤꯅ ꯌꯥꯝꯅ ꯅꯨꯡꯉꯥꯏꯔꯦ꯫ ꯃꯈꯥ ꯇꯥꯕꯗꯤ ꯌꯥꯝꯅ ꯅꯨꯡꯉꯥꯏꯕ ꯄꯨꯟꯁꯤ ꯑꯃꯗ ꯂꯩꯕꯗꯨ ꯌꯦꯡꯕ ꯄꯥꯝꯃꯤ꯫ ꯌꯨꯝ ꯑꯃꯗ ꯂꯩꯔꯤꯕ ꯃꯄꯨꯔꯣꯏꯕꯅ ꯂꯧꯒꯗꯕ ꯊꯧꯗꯥꯡꯁꯤꯡ ꯍꯥꯏꯕ ꯇꯥꯔꯦꯀꯣ꯫ ꯍꯥꯏꯕꯤꯌꯨ, ꯁꯥꯔ꯫ ꯑꯩ ꯂꯣꯏꯅ ꯏꯟꯖꯒꯦ, ꯁꯥꯔ꯫ ꯏꯌꯥꯝꯕ, ꯑꯩꯈꯣꯏꯅ ꯇꯥꯛꯆꯕꯒꯤ ꯋꯥꯐꯝꯗꯤ ꯅꯠꯇꯦ꯫ ꯌꯨꯝ ꯑꯃꯗ ꯅꯨꯄꯤ ꯑꯃꯅ ꯑꯇꯣꯞꯄ ꯈꯣꯡꯊꯥꯡ ꯑꯃ ꯊꯥꯡꯅꯕ ꯍꯣꯠꯅꯔꯛꯄ, ꯃꯗꯨ ꯇꯁꯦꯡꯅ ꯍꯥꯏꯔꯕꯗꯤ ꯌꯨꯝꯗꯨꯗ ꯂꯩꯔꯤꯕ ꯅꯨꯄꯥꯗꯨꯒꯤ ꯃꯍꯥꯛꯀꯤ ꯇꯧꯐꯝ ꯊꯣꯛꯄ ꯍꯥꯏꯕ ꯇꯥꯔꯦ, ꯃꯥꯒꯤ ꯊꯧꯗꯥꯡꯁꯦ ꯈꯔ ꯋꯥꯠꯄꯒꯤ꯫ ꯇꯁꯦꯡꯅ ꯍꯥꯏꯔꯕꯗꯤ ꯑꯅꯤꯃꯛ ꯆꯥꯡ ꯆꯞ ꯃꯥꯟꯅꯅ, ꯊꯣꯡ ꯃꯥꯟꯅꯅ, ꯅꯨꯄꯥꯁꯨ ꯅꯨꯄꯤꯁꯨ ꯑꯃꯅ ꯑꯃꯕꯨ ꯏꯀꯥꯏ ꯈꯨꯝꯅꯕ, ꯑꯗꯨꯒ ꯑꯃꯅ ꯑꯃꯕꯨ ꯊꯥꯖꯅꯕ, ꯃꯁꯤ ꯃꯥꯡꯍꯟꯗꯅ ꯍꯤꯡꯃꯤꯟꯅꯕꯒꯤ ꯃꯊꯧ ꯇꯥꯏ꯫ ꯂꯥꯏꯔꯕ ꯍꯥꯏꯕꯗꯨꯗꯤ ꯁꯨꯔꯒ ꯅꯣꯝꯃꯒ ꯀꯣꯛꯄ ꯉꯥꯛꯇꯅꯤ, ꯑꯗꯨꯒ ꯊꯥꯖꯅꯗꯕ ꯍꯥꯏꯕꯗꯨꯗꯤ ꯑꯅꯤꯃꯛꯅ ꯋꯥꯈꯜ ꯇꯥꯔꯒ ꯀꯣꯛꯀꯗꯕꯅꯤ꯫ ꯄꯨꯝꯅꯃꯛꯁꯤꯡ ꯑꯁꯤ ꯊꯣꯛꯇꯅꯕꯗꯤ ꯑꯅꯤꯃꯛꯅ ꯆꯞ ꯃꯥꯟꯅꯅ ꯊꯥꯖꯅꯕꯒꯤ ꯃꯈꯥꯗ ꯂꯩꯍꯟꯗꯕ ꯌꯥꯏ ꯍꯥꯏꯖꯔꯤꯕ꯫ ꯑꯗꯨꯒ ꯏꯇꯩꯃ ꯍꯥꯏꯒꯗ꯭ꯔꯥ, ꯇꯁꯦꯡꯅ ꯍꯥꯏꯔꯒꯗꯤ ꯉꯁꯤꯒ ꯅꯍꯥꯟ ꯎꯕꯗꯒꯤꯗꯤ ꯌꯥꯝ ꯈꯦꯠꯅꯔꯝꯃꯤ꯫ ꯏꯇꯩꯃ, ꯐꯖꯕ ꯍꯥꯏꯕꯁꯤ ꯃꯥꯏꯊꯣꯡ ꯈꯛꯀꯤ ꯐꯖꯕ ꯅꯠꯇꯕ, ꯊꯃꯣꯏ ꯐꯖꯕ, ꯂꯝꯆꯠ ꯐꯖꯕ, ꯋꯥꯉꯥꯡ ꯐꯖꯕ, ꯑꯗꯨꯒ ꯆꯤꯡ ꯂꯦꯝꯕꯒꯤ ꯐꯖꯕ, ꯐꯖꯕꯒꯤ ꯃꯈꯜꯁꯤ ꯑꯣꯟꯊꯣꯛꯅ ꯌꯥꯝꯈ꯭ꯔꯦ꯫ ꯐꯖꯕ ꯃꯌꯥꯝꯁꯤꯅ ꯄꯨꯂꯞ ꯑꯃꯨꯛꯇꯗ ꯄꯨꯜꯂꯒ ꯐꯖꯔꯛꯄ ꯃꯇꯝꯗꯗꯤ, ꯏꯇꯩꯃ, ꯃꯤ ꯀꯅꯥꯅꯁꯨ ꯍꯦꯟꯕ ꯉꯝꯃꯣꯏ꯫ ꯂꯥꯏꯔꯕ ꯍꯥꯏꯕꯗꯨꯗꯤ ꯁꯨꯔꯒ ꯅꯣꯝꯃꯒ ꯀꯣꯛꯀꯗꯕꯅꯤ꯫ ꯑꯗꯨꯒ ꯏꯃꯨꯡ ꯃꯅꯨꯡꯗ ꯑꯃꯒ ꯑꯃꯒ ꯊꯥꯖꯅꯗꯕ, ꯑꯃꯒ ꯑꯃꯒ ꯆꯤꯡꯅꯕ ꯂꯩꯔꯤꯕꯁꯤꯡꯗꯨꯗꯤ ꯋꯥꯈꯜ ꯇꯥꯅꯔꯒ, ꯄꯦꯟꯊꯣꯛꯅꯔꯒ ꯂꯣꯏꯅ ꯀꯣꯛꯄ ꯉꯥꯛꯇꯅꯤ꯫ ꯌꯥꯝꯅ ꯆꯨꯝꯃꯦ, ꯁꯥꯔ꯫ ꯁꯥꯔꯅ ꯍꯥꯏꯕꯤꯔꯤꯕ ꯋꯥꯐꯝ꯫ ꯐꯔꯦ, ꯑꯗꯨꯗꯤ ꯑꯩꯈꯣꯏ ꯑꯃꯨꯛ ꯌꯧꯖꯔꯒꯦ꯫ ꯀꯔꯤꯅꯣ ꯉꯁꯤꯁꯦ, ꯑꯩꯅ ꯍꯦꯛ ꯌꯦꯡꯖꯕꯗ ꯏꯇꯩꯃꯁꯦ ꯅꯍꯥꯟ ꯂꯥꯛꯄꯒꯤ ꯃꯑꯣꯡ ꯃꯇꯧꯒꯗꯨꯒꯗꯤ ꯈꯔꯗꯤ ꯃꯥꯟꯅꯗ꯭ꯔꯦ꯫ ꯀꯔꯤꯅꯣ, ꯂꯥꯏꯚꯀ ꯇꯧꯕꯤꯗ꯭ꯔꯕ꯭ꯔꯣ ꯀꯔꯤꯅꯣ? ꯏꯇꯩꯃ, ꯂꯥꯏꯚ ꯀꯥꯏꯅ ꯇꯣꯛꯈꯠꯂꯛꯏꯁꯤꯅ ꯀꯃꯥꯏꯅ ꯇꯧꯕꯖꯥꯠꯅꯣ? ꯏꯕꯨꯡꯉꯣ, ꯁꯨꯝ ꯃꯇꯝ ꯂꯦꯜꯂꯝꯕꯅꯤꯗ꯫ ꯀꯔꯤꯁꯨ ꯀꯥꯏꯗꯦꯗ꯫ ꯂꯥꯏꯚꯀ ꯇꯧꯕꯗꯣ ꯑꯐ ꯑꯐꯕ ꯂꯥꯏꯚ ꯇꯧꯕ ꯌꯥꯏꯌꯦ ꯀꯩꯅꯣꯅꯦ꯫ ꯑꯗꯣ ꯍꯧꯖꯤꯛꯀꯥꯟꯒꯤ ꯁꯨꯝ ꯇꯞ ꯇꯥꯏ ꯀꯦꯁꯜꯂꯀꯥꯟꯗ ꯀꯔꯤ ꯍꯥꯏꯒꯅꯤ, ꯃꯋꯥ ꯃꯄꯨꯔꯣꯏꯕ ꯂꯩꯖꯗꯕ ꯃꯥꯟꯕ, ꯑꯗꯨꯒ ꯃꯋꯥ ꯃꯄꯨꯔꯣꯏꯕꯅ ꯋꯥꯔꯛꯇꯕ ꯃꯥꯟꯕꯗꯣ, ꯑꯗꯨꯒꯨꯝꯕꯗꯨ ꯇꯧꯕꯤꯗ꯭ꯔ ꯂꯣꯏꯔꯦꯗ꯫ ꯂꯥꯏꯚ ꯇꯧꯕ ꯃꯤ ꯈꯨꯗꯤꯡꯃꯛꯄꯨ ꯏꯔꯥꯡ ꯇꯧꯕꯅꯤ ꯍꯥꯏꯅ ꯂꯧꯕꯗꯤ ꯀꯔꯤꯁꯨ ꯌꯥꯕ ꯅꯠꯇꯦ ꯍꯥꯏꯖꯔꯤꯕ꯫ ꯂꯥꯏꯚ ꯇꯧꯔꯒ ꯀꯔꯤꯅꯣ, ꯑꯐꯕ ꯀꯥꯟꯅꯕ ꯃꯤꯉꯣꯟꯗ ꯋꯥꯈꯜꯂꯣꯟ ꯐꯖ ꯐꯖꯕ ꯄꯤꯕ, ꯑꯗꯨꯒ ꯏꯟꯈꯠꯂꯛꯂꯤꯕꯁꯤꯡꯗ ꯑꯐ ꯐꯠꯇ ꯃꯌꯥꯝ ꯑꯃ ꯇꯥꯛꯄ ꯉꯝꯃꯗꯤ ꯃꯣꯇꯤꯚꯦꯠ ꯇꯧꯅꯅꯕꯒꯤ ꯍꯥꯏꯕ ꯇꯥꯔꯦꯅꯦ꯫ ꯀꯅꯥꯅ ꯈꯪꯒꯅꯤꯀꯣ, ꯃꯗꯨꯗꯒꯤꯁꯨ ꯑꯗꯨꯝ ꯀꯥꯟꯅꯕ ꯍꯦꯟꯅ ꯐꯪꯒꯅꯤ ꯍꯥꯏꯖꯔꯤꯕ꯫ ꯐꯔꯦ, ꯑꯗꯨꯗꯤ ꯑꯩꯈꯣꯏ ꯑꯃꯨꯛ ꯆꯠꯅꯕ ꯇꯧꯔꯒꯦ, ꯏꯌꯥꯝꯕ꯫ ꯏꯅꯦ, ꯏꯅꯦꯁꯨ ꯉꯁꯤꯗꯤ ꯆꯤꯟꯗꯒꯤ ꯐꯖ ꯐꯖꯕ ꯋꯥꯍꯩ ꯌꯥꯝꯅ ꯍꯥꯏ꯫ ꯏꯕꯨꯡꯉꯣ, ꯅꯅꯦꯁꯨꯅꯦ, ꯃꯔꯥꯏꯕꯛ ꯌꯥꯝꯅ ꯐꯕ ꯍꯥꯏꯕꯗꯨꯅꯤ꯫ ꯏꯆꯥ ꯇꯞ ꯇꯥꯏꯅ ꯁꯦꯝꯃꯒꯅꯦ, ꯏꯆꯥꯒꯤ ꯃꯄꯥꯟ ꯆꯥꯕ ꯉꯝꯗ꯭ꯔꯕꯅꯤꯅꯦ꯫ ꯏꯅꯦ, ꯂꯥꯟꯗ ꯂꯥꯜꯂꯨꯅꯨ꯫ ꯅꯣꯡꯃꯗꯤ ꯁꯣꯏꯗꯅꯅꯦ, ꯏꯅꯦꯒꯤ ꯈꯣꯡꯗ ꯄꯨꯝꯅꯃꯛ ꯂꯣꯏꯅ ꯇꯥꯔꯛꯈꯤꯅꯤ꯫ ꯐꯔꯦꯀꯣ, ꯑꯗꯨꯗꯤ ꯑꯩꯈꯣꯏ ꯑꯃꯨꯛ ꯆꯠꯆꯔꯨꯈꯤꯒꯦ꯫ ꯁꯔ, ꯆꯠꯂꯁꯤ ꯒꯥꯡꯃꯩ꯫ ꯋꯥꯔꯤ ꯑꯁꯤꯒꯤ ꯃꯈꯥ ꯍꯌꯦꯡ ꯑꯃꯨꯛ ꯇꯥꯕꯤꯔꯁꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ 1436ꯁꯨꯕ ꯇꯥꯡꯀꯛ꯫ ꯉꯁꯤꯒꯤ ꯇꯥꯡꯀꯛ ꯇꯥꯕꯤꯔꯒ ꯑꯗꯣꯝꯒꯤ ꯊꯃꯣꯏꯗ ꯀꯔꯤ ꯐꯥꯎꯕꯤꯕꯒꯦ? ꯄꯤꯕꯤꯔꯛꯄ ꯃꯦꯁꯦꯖꯇ, ꯂꯥꯏꯚ ꯆꯥꯠꯇ ꯄꯤꯕꯤꯔꯛꯄ ꯈꯔ ꯇꯦꯟꯇꯛꯅ ꯄꯥꯖꯒꯦ꯫ ꯉꯁꯤꯒꯤ ꯇꯥꯡꯀꯛ, ꯑꯉꯝꯕꯒꯤ ꯇꯥꯡꯀꯛ, ꯍꯧꯖꯤꯛ ꯐꯥꯎꯕ 42 ꯁꯨꯖꯜꯂꯛꯈ꯭ꯔꯦ꯫ ꯋꯥꯔꯤꯒꯤ ꯇꯞꯅ ꯇꯞꯅ ꯂꯣꯏꯁꯤꯜꯂꯛꯄꯒꯤ ꯃꯄꯥꯔꯣꯝꯗ ꯂꯥꯛꯁꯤꯜꯂꯛꯂꯤ꯫ ꯊꯥꯒꯠꯆꯔꯤ ꯅꯣꯡꯉꯥꯟꯕꯤ꯫ ꯁꯔ ꯖꯌꯟꯇ ꯊꯥꯒꯠꯆꯔꯤ, ꯋꯥꯔꯤ ꯐꯖꯈꯤ ꯇꯥꯛꯄꯤꯔꯛꯄ ꯑꯉꯝꯕꯒꯤ꯫ ꯇꯣꯝꯕꯤ ꯅꯣꯡꯊꯣꯝꯕꯝ ꯊꯥꯒꯠꯆꯔꯤ꯫ ꯃꯦꯝꯆꯥ ꯌꯦꯟꯗ꯭ꯔꯦꯝꯕꯝ ꯊꯥꯒꯠꯆꯔꯤ, ꯋꯥꯔꯤ ꯐꯖꯩꯅ ꯇꯥꯛꯄꯤꯔꯛꯄ꯫ ꯀꯥꯕ꯭ꯔꯕꯝ ꯍꯔꯤꯄ꯭ꯔꯤꯌꯥ ꯆꯅꯨ ꯊꯥꯒꯠꯆꯔꯤ, ꯌꯥꯝ ꯅꯨꯡꯉꯥꯏ ꯉꯁꯤ ꯋꯥꯔꯤ ꯑꯅ ꯇꯥꯛꯄꯤꯔꯛꯄ꯫ ꯏꯃꯨꯡ ꯑꯃꯒꯤ ꯑꯋꯥꯕ ꯂꯣꯏꯁꯤꯟꯈ꯭ꯔꯦ, ꯑꯗꯨꯒ ꯑꯇꯣꯞꯄ ꯏꯃꯨꯡꯁꯤꯡꯒꯤ ꯑꯋꯥꯕ ꯑꯃꯨꯛ ꯍꯧꯔꯛꯈ꯭ꯔꯦ꯫ ꯃꯥꯅ ꯃꯥꯅ ꯇꯧꯖꯈꯤꯕ ꯃꯥꯒꯤ ꯐꯣꯜ꯫ ꯑꯗꯨꯒ ꯌꯨꯝꯈꯥꯏꯕꯝ ꯍꯦꯂꯦꯟ ꯃꯣꯏꯔꯥꯡ ꯈꯨꯅꯧ, ꯁꯔ ꯉꯁꯤꯒꯤ ꯇꯌꯥꯏ ꯅꯨꯡꯉꯥꯏꯖꯩꯅ ꯇꯥꯛꯄꯤꯔꯛꯄ ꯉꯝꯕ ꯇꯥꯡꯀꯛ ꯋꯥꯔꯤꯁꯤ ꯑꯣꯟꯊꯣꯛꯅ ꯐꯖꯈ꯭ꯔꯦꯅ ꯇꯥꯛꯄꯤꯔꯛꯄ꯫ ꯊꯥꯒꯠꯆꯔꯤ ꯍꯟꯅ ꯍꯟꯅ꯫ ꯂꯨꯁꯤ ꯑꯆꯣꯝ, ꯋꯥꯔꯤ ꯐꯖꯩ ꯇꯥꯛꯄꯤꯔꯛꯄ꯫ ꯀꯨꯟꯖꯦꯁꯣꯔꯤ ꯗꯦꯕꯤ, ꯇꯌꯥꯏꯒꯤ ꯋꯥꯔꯤ ꯅꯨꯡꯉꯥꯏ ꯇꯥꯛꯄꯤꯔꯛꯄ ꯏꯄꯤꯁꯣꯗ ꯉꯁꯤꯒꯤ꯫ ꯊꯥꯒꯠꯆꯔꯤ꯫ ꯑꯗꯨꯒ ꯁꯕꯤꯔ, ꯊꯥꯒꯠꯆꯔꯤ꯫ ꯔꯟꯕꯤꯔ ꯋꯥꯡꯈꯦꯝ, ꯊꯥꯒꯠꯆꯔꯤ꯫ ꯑꯗꯨꯒ thank you so much ꯊꯣꯏꯕꯤ ꯌꯦꯡꯀꯣꯛꯄꯝ, ꯁꯔ ꯋꯥꯔꯤ ꯅꯨꯡꯉꯥꯏꯔꯀꯥꯟꯗ ꯂꯣꯏꯈꯤ꯫ ꯉꯁꯤ ꯃꯤꯅꯤꯠ 50 ꯁꯥꯟꯅꯕꯅꯤ꯫ ꯏꯕꯣꯝꯆꯥ ꯃꯥꯏꯕꯝ, ꯊꯥꯒꯠꯆꯔꯤ, ꯋꯥꯔꯤ ꯅꯨꯡꯉꯥꯏ, ꯂꯣꯏꯈꯤꯕ ꯈꯪꯍꯧꯗꯦꯅ꯫ ꯀꯨꯟꯖꯦꯁꯣꯔꯤ ꯗꯦꯕꯤ, ꯊꯥꯒꯠꯆꯔꯤ꯫ ꯗꯥꯏꯅꯥ ꯈ꯭ꯋꯥꯏꯁꯕꯣꯅꯤꯌꯝ, ꯂꯣꯏꯈ꯭ꯔꯦ ꯁꯔ, ꯋꯥꯔꯤꯁꯦ ꯌꯥꯝ ꯅꯨꯡꯉꯥꯏꯈ꯭ꯔꯦꯅ ꯇꯥꯛꯄꯤꯔꯦ꯫ ꯁꯨꯁꯤꯂꯥ ꯑꯣꯀ꯭ꯔꯝꯕꯨꯁꯨ ꯊꯥꯒꯠꯆꯔꯤ ꯍꯟꯅ ꯍꯟꯅ꯫ ꯁꯔ ꯖꯌꯟꯇ ꯊꯥꯒꯠꯆꯔꯤ, ꯋꯥꯔꯤ ꯅꯨꯡꯉꯥꯏꯖꯩꯅ ꯇꯥꯛꯄꯤꯔꯛꯄ꯫ ꯑꯗꯨꯒ ꯅꯥꯎꯔꯦꯝ ꯁꯨꯅꯤꯕꯂꯥ ꯊꯥꯒꯠꯆꯔꯤ, ꯉꯁꯤ ꯂꯥꯏꯚ ꯌꯥꯎꯕ ꯐꯪꯉꯤ꯫ ꯅꯍꯥꯟ ꯃꯈꯩꯗꯤ ꯅꯣꯡꯉꯥꯜꯂꯒ ꯇꯥꯕꯅꯤ꯫ ꯉꯥꯔꯦꯟ ꯑꯣꯏꯅ ꯇꯥꯕꯅꯤ ꯍꯥꯏꯌꯣ, ꯆꯖꯤꯛ ꯍꯥꯏꯒꯅꯨ꯫ ꯊꯥꯒꯠꯆꯔꯤ ꯌꯨꯝꯈꯥꯏꯕꯝ ꯍꯦꯂꯦꯟ꯫ ꯑꯗꯨꯒ ꯁꯕꯤꯔ ꯊꯥꯒꯠꯆꯔꯤ꯫ ꯀꯣꯟꯊꯧꯖꯝ ꯊꯝꯕꯥꯜ ꯗꯦꯕꯤ, ꯋꯥꯔꯤ ꯐꯖꯩ, ꯏꯃꯨꯡ ꯃꯅꯨꯡ ꯑꯃ ꯁꯦꯝꯕꯗ ꯅꯨꯡꯁꯤꯔꯕ ꯊꯥꯖꯕ ꯆꯪꯉꯤ ꯍꯥꯏꯕꯁꯦ ꯌꯥꯝꯅ ꯆꯨꯝꯃꯤ꯫ ꯅꯨꯄꯤꯅ ꯐꯠꯇꯕ ꯂꯝꯕꯤ ꯑꯣꯏꯔꯛꯅꯕ ꯂꯝꯕꯤꯗꯨꯗꯒꯤ ꯅꯨꯄꯥꯅ ꯃꯈꯥ ꯄꯣꯜꯂꯤ ꯍꯥꯏꯕꯗꯨ ꯃꯌꯦꯛ ꯁꯦꯡꯅ ꯇꯥꯛꯂꯤ꯫ ꯆꯨꯝꯕꯅꯤ꯫ ꯑꯗꯨꯅ ꯅꯨꯄꯤꯅ ꯑꯔꯥꯟꯕ ꯂꯝꯕꯤꯗ ꯆꯠꯅꯕꯒꯤ ꯃꯆꯥꯛ ꯍꯥꯏꯕ ꯇꯥꯏ꯫ ꯑꯗꯨꯕꯨ ꯐꯅ ꯌꯥꯝꯅ ꯂꯥꯜꯂꯒꯁꯨ, ꯑꯣꯏꯖꯕ ꯈꯔꯒꯤ ꯍꯥꯏꯇꯥꯔꯦ, ꯁꯦꯟ ꯈꯔ ꯂꯧꯈ꯭ꯔꯒꯁꯨ ꯃꯍꯥꯛꯀꯤ ꯙꯔꯃ ꯍꯥꯏꯇꯥꯔꯦꯀꯣ, ꯙꯔꯃꯗꯤ ꯀꯥꯏꯈꯤꯗꯦ꯫ ꯑꯗꯨꯅ ꯊꯥꯒꯠꯆꯔꯤ ꯄꯨꯝꯅꯃꯛꯁꯤ ꯇꯝꯖꯅꯤꯡꯉꯥꯏꯗꯤ ꯑꯗꯨꯅꯤ, ꯄꯔꯥꯗꯤ ꯑꯗꯨꯅꯤ ꯍꯥꯏꯇꯥꯔꯦꯀꯣ꯫ ꯑꯗꯨꯅ ꯏꯅꯨꯡꯉꯥꯟꯕꯤ ꯊꯥꯒꯠꯆꯔꯤ꯫ ꯍꯌꯦꯡ ꯑꯃꯨꯛ ꯉꯥꯏꯃꯤꯟꯅꯁꯤ꯫ ꯍꯌꯦꯡꯒꯤꯁꯦ ꯍꯥꯏꯇꯥꯔꯦ, ꯍꯌꯦꯡꯁꯦ ꯂꯤꯂꯥ ꯑꯅꯤꯁꯨ ꯂꯩ, ꯑꯗꯨꯅ ꯂꯤꯂꯥ ꯑꯅꯤꯁꯦ ꯃꯩꯅꯤ꯫ ꯍꯌꯦꯡꯒꯤ ꯂꯤꯂꯥꯁꯤꯗꯤ ꯂꯪꯊꯕꯥꯜ ꯂꯣꯝꯗ ꯍꯥꯏꯇꯥꯔꯦꯀꯣ, ꯑꯃ ꯂꯩꯔꯦ꯫ ꯑꯗꯨꯒ ꯑꯃꯅ ꯂꯩꯃꯄꯣꯛꯄꯝ ꯍꯥꯏꯇꯥꯔꯦ, ꯂꯩꯃꯄꯣꯛꯄꯝꯗ꯫ ꯂꯩꯃꯄꯣꯛꯄꯝꯒꯤꯁꯤꯅ ꯑꯊꯦꯡꯕꯅꯤ꯫ ꯑꯗꯨꯅ ꯂꯪꯊꯕꯥꯜꯅ ꯑꯉꯟꯕ 6ꯀꯤ ꯍꯥꯏꯇꯥꯔꯦ꯫ Anyway, thank you so much, ꯊꯥꯒꯠꯆꯔꯤ ꯃꯌꯥꯝ ꯄꯨꯝꯅꯃꯛ꯫ ꯑꯩꯈꯣꯏ ꯊꯧꯔꯝꯁꯤꯒꯤ ꯃꯇꯦꯡꯗꯒꯤ ꯑꯀꯣꯏꯕꯗ ꯂꯩꯔꯤꯕ ꯑꯩꯈꯣꯏꯒꯤ ꯃꯌꯥꯝ, ꯇꯥꯕꯤꯔꯤꯕ ꯃꯌꯥꯝꯁꯨ ꯈꯪꯕ ꯉꯝꯃꯤ, ꯑꯗꯨꯒ ꯂꯤꯂꯥ ꯌꯦꯡꯗꯕ ꯃꯌꯥꯝ ꯑꯗꯨ ꯌꯦꯡꯕ ꯐꯪꯅꯕꯒꯤ ꯃꯆꯥꯛ ꯑꯃꯁꯨ ꯑꯣꯏꯍꯜꯂꯦ꯫ ꯑꯗꯨꯅꯅꯦ ꯑꯩꯅ ꯈꯔ ꯈꯔ ꯁꯨꯝ ꯄꯟꯖꯔꯤꯕ꯫ ꯊꯥꯒꯠꯆꯔꯤ ꯁꯔꯖꯦꯟꯇ, ꯋꯥꯔꯤ ꯄꯨꯛꯅꯤꯡ ꯂꯧꯁꯤꯡ ꯑꯣꯏꯖꯩ, ꯌꯥꯝꯅ ꯑꯣꯏꯖꯩ꯫ ꯃꯤꯠꯅ ꯄꯤ ꯇꯥꯈꯤꯕꯁꯨ ꯈꯪꯍꯧꯗꯦꯅ ꯇꯥꯛꯄꯤꯔꯦ꯫ ꯊꯥꯒꯠꯆꯔꯤ ꯍꯟꯅ ꯍꯟꯅ꯫ ꯕꯤꯃꯣꯂꯥ ꯀꯣꯟꯁꯝ ꯊꯥꯒꯠꯆꯔꯤ, ꯋꯥꯔꯤ ꯌꯥꯝꯅ ꯅꯨꯡꯉꯥꯏꯖꯩ ꯇꯥꯛꯄꯤꯔꯛꯄ꯫ ꯀꯨꯟꯖꯦꯁꯣꯔꯤ ꯗꯦꯕꯤ ꯊꯥꯒꯠꯆꯔꯤ, ꯋꯥꯔꯤ ꯐꯖꯈꯤ, ꯇꯌꯥꯏꯒꯤ ꯋꯥꯔꯤ ꯏꯄꯤꯁꯣꯗ ꯍꯥꯏꯅ ꯇꯥꯛꯄꯤꯔꯦ꯫ Thank you so much. ꯅꯤꯁꯥꯟ ꯈꯦꯇ꯭ꯔꯤꯃꯌꯨꯝ, IGPꯒꯤ ꯑꯟꯄꯤꯟꯁ꯫ ꯀꯤꯡ, ꯀꯤꯡ, ꯊꯥꯒꯠꯆꯔꯤꯀꯣ꯫ ꯑꯗꯨꯒ ꯃꯦꯗꯥꯝ ꯔꯣꯅꯤꯇꯥ ꯒꯨꯔꯨ ꯑꯔꯤꯕꯝ, ꯂꯥꯏꯚ ꯇꯥꯕ ꯁꯤꯅ ꯍꯦꯜꯂꯤ ꯅꯨꯡꯉꯥꯏꯕ꯫ ꯍꯟꯗꯛꯇꯤ ꯁꯥꯔ ꯂꯥꯏꯚꯁꯦ ꯅꯣꯡ ꯅꯤꯅꯤ ꯇꯥꯕ ꯐꯪꯗ꯭ꯔꯦ, ꯅꯦꯠꯀꯤ ꯄ꯭ꯔꯣꯕ꯭ꯂꯦꯝ ꯂꯩꯕꯒꯤꯅ ꯇꯥꯛꯄꯤꯔꯛꯑꯦ꯫ ꯍꯣꯏ, ꯌꯥꯝ ꯅꯨꯡꯉꯥꯏꯖꯩ ꯃꯦꯗꯥꯝ, ꯑꯗꯨꯕꯨ ꯌꯥꯎꯕꯤꯔꯛꯄꯀꯣ, ꯌꯥꯝ ꯅꯨꯡꯉꯥꯏꯖꯩ꯫ ꯅꯦꯠ ꯅꯨꯡꯉꯥꯏꯇꯕꯁꯦ ꯌꯥꯝ ꯅꯨꯡꯉꯥꯏꯇꯕꯅꯦ ꯍꯥꯏꯇꯥꯔꯦ꯫ ꯑꯩꯈꯣꯏꯅ ꯗꯦꯜꯂꯤꯗ ꯅꯨꯃꯤꯠ ꯅꯤꯅꯤ ꯍꯨꯝꯅꯤꯈꯛ ꯂꯩꯕꯗꯣ, ꯅꯨꯃꯤꯠ ꯍꯨꯝꯅꯤ ꯃꯔꯤꯅꯤ ꯂꯩꯕꯗꯣ, ꯗꯦꯜꯂꯤ ꯂꯩꯔꯤꯉꯩꯗ ꯑꯗꯨꯃꯨꯛ ꯅꯦꯠ ꯅꯨꯡꯉꯥꯏꯇꯕ ꯂꯩꯇꯦ꯫ ꯑꯩꯅ ꯗꯦꯜꯂꯤꯒꯤ ꯅꯦꯠ ꯈꯨꯅꯨꯡꯉꯥꯏꯇꯁꯤꯗꯤꯅ꯫ ꯑꯗꯣ ꯑꯩꯈꯣꯏꯅ ꯔꯣꯃꯤꯡꯗ ꯂꯥꯛꯄꯒꯤꯅꯤ ꯈꯪꯗꯦ, ꯀꯩꯅꯤ ꯈꯪꯗꯦꯀꯣ, ꯅꯨꯡꯉꯥꯏꯈꯤꯗꯕꯗꯣ, ꯀꯔꯤꯃꯨꯛ ꯌꯦꯡ ꯌꯥꯗꯕꯗꯣ꯫ ꯅꯦꯠ ꯅꯨꯡꯉꯥꯏꯇꯕꯁꯦ ꯌꯥꯝ ꯅꯨꯡꯉꯥꯏꯇꯦ꯫ ꯉꯔꯥꯡꯁꯨ ꯑꯩꯈꯣꯏꯒꯤ ꯇꯦꯟꯗꯣꯡꯌꯥꯡꯗ ꯂꯩꯀꯥꯟꯗ, ꯇꯦꯟꯗꯣꯡꯌꯥꯡꯒꯤ ꯃꯐꯝꯗꯣ ꯅꯦꯠ ꯌꯥꯝ ꯅꯨꯡꯉꯥꯏꯇꯦ, ꯀꯔꯤꯝ ꯌꯦꯡ ꯌꯥꯗꯦ꯫ ꯀꯔꯤ ꯅꯦꯠ, ꯑꯁ, ꯃꯣꯏꯁꯦ ꯖꯤꯑꯣꯁꯨ ꯌꯥꯗꯦ, ꯑꯦꯌꯥꯔꯇꯦꯜꯁꯨ ꯌꯥꯗꯦ, ꯀꯔꯤ ꯌꯥꯖꯥꯠꯅꯣꯅ ꯍꯪꯉꯝꯃꯤꯅꯦ꯫ ꯀꯩꯗꯧꯕꯅꯣ ꯈꯪꯗꯕ꯫ ꯉꯔꯥꯡ ꯌꯥꯝ ꯅꯨꯡꯉꯥꯏꯇꯕ ꯑꯗꯥꯏ ꯃꯐꯝꯗꯨꯗ꯫ ꯑꯗ ꯑꯩ ꯈꯛꯇ ꯅꯠꯇꯦ, ꯑꯩꯈꯣꯏ ꯂꯩꯔꯤꯕ ꯃꯌꯥꯝꯗꯣ, ꯂꯤꯂꯥ ꯃꯌꯥꯝꯗꯣ, ꯂꯥꯏꯚ ꯇꯧꯖꯒꯟꯕ ꯃꯌꯥꯝꯗꯣ, ꯑꯗꯨꯅ ꯑꯁ, ꯑꯝꯇ ꯇꯧ ꯌꯥꯗ꯭ꯔꯦꯅꯀꯣ, ꯀꯔꯤꯝꯇ ꯃꯇꯦꯛ ꯑꯃꯇꯪ ꯀꯩꯅꯣꯝꯒ ꯊꯥꯒꯠꯆꯕꯗꯣ꯫ ꯑꯩꯈꯣꯏꯁꯨ ꯊꯥꯒꯠꯆꯩ ꯍꯧꯖꯤꯛꯀꯥꯟꯗꯤ꯫ ꯀꯩꯅꯣ ꯍꯥꯏꯀꯥꯟꯗ, ꯑꯍꯥꯟꯕꯗ ꯑꯩ ꯊꯣꯏꯅꯗ, "ꯑꯁ, ꯑꯩꯈꯣꯏ ꯂꯤꯂꯥ ꯇꯧꯔꯤꯌꯦ ꯈꯣꯠꯂꯤ" ꯀꯥꯏꯅ ꯑꯩ ꯀꯩꯁꯨ ꯌꯥꯝ ꯊꯥꯒꯠꯆꯗꯦꯕ꯫ ꯑꯗꯣ ꯑꯗꯨ ꯊꯥꯒꯠꯄꯗꯣ ꯑꯩꯈꯣꯏ ꯑꯣꯖꯥꯁꯤꯡ ꯀꯩꯁꯤꯡ ꯍꯥꯏꯇꯥꯔꯦ, "ꯈꯔ ꯊꯥꯒꯠꯂꯣ, ꯅꯣꯏꯅ ꯊꯥꯒꯠꯄꯗꯨꯅ ꯃꯤ ꯈꯔ ꯌꯥꯝ ꯌꯦꯡꯉꯦ꯫ ꯃꯤ ꯌꯦꯡꯉꯗꯤ ꯃꯤꯅꯁꯨ ꯂꯤꯂꯥ ꯑꯗꯨꯝ ꯋꯥꯏꯔꯛꯑꯦꯅ ꯍꯥꯏꯕꯗꯒꯤ ꯁꯤꯁꯨ ꯑꯗꯨꯝ, ꯑꯗꯨ ꯃꯤꯅ ꯈꯪꯗꯕꯅꯗꯤ, "ꯑꯁ, ꯂꯤꯂꯥ ꯌꯥꯎꯋꯦꯅ ꯇꯧꯔꯤꯔꯥ ꯈꯪꯗꯦ, ꯁꯣ ꯇꯧꯋꯦꯒ" ꯍꯥꯏꯔꯝꯗꯣꯏꯅꯦꯕ, ꯃꯤꯗꯤ ꯈꯪꯗꯕꯅꯤꯅ꯫ ꯑꯩꯈꯣꯏꯗꯕꯨꯗꯤ ꯍꯥꯏꯕꯨꯗꯤ ꯍꯥꯏꯔꯛꯇꯦ, ꯑꯗꯨ ꯑꯣꯏꯔꯁꯨ ꯍꯥꯏꯗꯕ ꯈꯟꯕꯁꯨ ꯌꯥꯎꯔꯝꯗꯣꯏꯅꯦ ꯃꯤꯑꯣꯏꯕꯁꯦ꯫ ꯑꯗꯣ ꯑꯁꯦꯡꯕꯗꯤ ꯑꯗꯨ ꯅꯠꯇꯦꯕ꯫ ꯈꯪꯍꯟꯕꯁꯨ ꯑꯗꯨꯝ ꯆꯪꯉꯦ ꯍꯥꯏꯕ ꯇꯥꯔꯦ꯫ ꯑꯣꯚꯔ ꯆꯠꯇ꯭ꯔ ꯂꯣꯏꯔꯦ ꯅꯠꯇ꯭ꯔꯥ? ꯑꯗꯨꯒꯤ ꯋꯥꯅꯤꯗ꯫ ꯅꯣꯡꯃꯥꯏꯊꯦꯝ ꯃꯝꯇꯥ ꯊꯥꯒꯠꯆꯔꯤ, ꯍꯟꯅ ꯍꯟꯅ ꯋꯥꯔꯤ ꯐꯖꯩ ꯅꯨꯡꯉꯥꯏꯖꯩꯅ ꯇꯥꯛꯄꯤꯔꯛꯄ꯫ ꯑꯗꯨꯒ ꯋꯥꯡꯈꯩꯔꯛꯄꯝ ꯏꯃꯥ ꯃꯦꯃꯥ ꯊꯥꯒꯠꯆꯔꯤ, ꯍꯟꯅ ꯍꯟꯅ ꯊꯧꯔꯝꯗ ꯏꯃꯥ ꯃꯦꯃꯥ ꯑꯗꯨꯝ ꯇꯥꯕꯤꯕ ꯍꯥꯏꯕ ꯇꯥꯔꯦ꯫ ꯈꯨꯔꯥꯏꯖꯝ ꯃꯦꯃꯤ ꯃꯦꯗꯥꯝ ꯊꯥꯒꯠꯆꯔꯤ꯫ IGP ꯀꯤꯁꯣꯔꯖꯤꯠꯀꯤ ꯑꯅꯧꯕ ꯂꯥꯂꯣꯡ ꯀꯔꯤ ꯑꯃꯨꯛ ꯇꯧꯔꯛꯀꯗꯧꯔꯤꯕ? ꯃꯍꯦꯁ, ꯕꯣꯕꯣ ꯂꯣꯠꯈ꯭ꯔꯦ꯫ ꯃꯍꯦꯁꯇꯤ ꯂꯣꯠꯇꯦ, ꯗꯦꯕꯤꯠꯀ ꯕꯣꯕꯣꯒ ꯂꯣꯠꯈꯤꯕꯅꯦ꯫ ꯃꯍꯦꯁꯇꯤ ꯐꯥꯔꯒ ꯂꯩꯔꯦ꯫ ꯃꯍꯦꯁꯀꯤ ꯃꯈꯥ ꯑꯃꯨꯛ ꯂꯥꯛꯑꯅꯤꯀꯣ꯫ ꯑꯗꯨꯝ ꯌꯦꯡꯃꯤꯟꯅꯁꯤ ꯀꯔꯤ ꯀꯔꯤ ꯂꯥꯛꯇꯣꯏꯅꯣ ꯃꯍꯦꯁꯀꯤ꯫ ꯑꯗꯨꯒ ꯂꯩꯔꯤ ꯈꯔꯗꯤ ꯑꯗꯨꯝꯀꯣ꯫ ꯑꯗꯨꯅ ꯌꯦꯡꯃꯤꯟꯅꯁꯤ꯫ ꯑꯗꯨ ꯈꯛꯇ ꯅꯠꯇꯕ ꯃꯊꯪ ꯃꯊꯪ ꯋꯥꯔꯤ ꯍꯥꯏꯗꯣꯛꯄꯗꯤ ꯌꯥꯗꯦ ꯍꯥꯏꯇꯥꯔꯦ꯫ Thank you so much, ꯊꯥꯒꯠꯆꯔꯤ꯫ ꯑꯗꯨꯒ ꯃꯦꯗꯥꯝ ꯏꯕꯦꯝꯃ ꯅꯤꯡꯊꯧꯈꯣꯡꯗꯒꯤ ꯊꯥꯒꯠꯆꯔꯤ, ꯂꯥꯏꯚ ꯌꯥꯎꯕꯤꯕ ꯊꯥꯒꯠꯆꯔꯤ꯫ ꯑꯗꯣ ꯋꯥꯔꯤꯗꯤ ꯁꯥꯟꯅꯗ ꯌꯥꯗꯕꯅꯤꯅ ꯋꯥꯔꯤ ꯃꯅꯨꯡꯗꯨꯅꯦꯕ ꯁꯥꯟꯅꯔꯛꯄꯗ ꯃꯇꯝ ꯆꯪꯉꯤꯁꯦ꯫ ꯑꯗꯣ ꯋꯥꯔꯤ ꯁꯥꯡꯗꯣꯛꯄꯒꯤꯁꯨ ꯅꯠꯇꯦ, ꯋꯥꯔꯤꯁꯤ ꯁꯥꯟꯅꯗꯕ ꯌꯥꯗꯕꯒꯤꯅꯤ꯫ ꯑꯗꯨꯒ ꯏꯟꯁꯄꯦꯛꯇꯔ ꯇꯌꯥꯏꯒꯤ ꯃꯁꯥꯏ ꯄꯔꯤꯡꯗꯨ ꯆꯠꯆꯕꯅꯤ꯫ ꯑꯗꯣ ꯏꯄꯤꯁꯣꯗꯇ ꯑꯩꯈꯣꯏꯅ ꯍꯟꯖꯟ ꯍꯟꯖꯟ ꯍꯥꯏꯖꯔꯤ, ꯑꯉꯝꯕ 40 ꯁꯨꯔꯦ, 40 ꯑꯗꯨꯒꯤ ꯋꯥ ꯀꯔꯤꯝ ꯂꯩꯇꯦ꯫ ꯏꯟꯁꯄꯦꯛꯇꯔ ꯇꯌꯥꯏꯒꯤ ꯃꯁꯥꯏ ꯋꯥꯔꯤꯗꯨ ꯑꯗꯨꯝ ꯆꯠꯆꯕꯅꯤ꯫ ꯇꯌꯥꯏꯒꯤ ꯑꯁꯦꯡꯕ ꯋꯥꯔꯤ ꯄꯔꯤꯡ ꯑꯅ ꯃꯈꯥꯗ ꯊꯥꯔꯤꯁꯦ꯫ ꯑꯗꯨꯅ ꯄꯔꯤꯡꯗꯨꯗ ꯃꯌꯥꯝ ꯇꯥꯕꯗ ꯊꯤꯕ ꯅꯨꯡꯉꯥꯏꯅꯅꯕ ꯏꯄꯤꯁꯣꯗ ꯅꯥꯏꯍꯟꯕꯩ ꯋꯥꯅꯤ꯫ ꯊꯥꯒꯠꯆꯔꯤ ꯍꯟꯅ ꯍꯟꯅ꯫ ꯑꯗꯨꯒ ꯉꯁꯤꯒꯤ ꯋꯥꯔꯤ ꯃꯈꯥ ꯉꯥꯏꯖꯔꯤ, ꯀꯨꯟꯖꯦꯁꯣꯔꯤ ꯗꯦꯕꯤꯅ ꯇꯥꯛꯄꯤꯔꯛꯄ꯫ ꯑꯗꯨꯒ ꯇꯣꯝꯕꯤ ꯅꯣꯡꯊꯣꯝꯕꯝ ꯊꯥꯒꯠꯆꯔꯤ, ꯋꯥꯔꯤ ꯌꯥꯝꯅ ꯐꯖꯩ ꯇꯥꯛꯄꯤꯔꯛꯄ꯫ ꯁꯣꯁꯤꯂꯥ ꯍꯨꯀ꯭ꯔꯝ, ꯁꯔꯖꯦꯟꯇ ꯊꯥꯒꯠꯆꯔꯤ, ꯁꯛꯂꯣꯟ ꯃꯌꯥꯝꯁꯦ ꯇꯥꯕꯗ ꯌꯥꯝ ꯅꯨꯡꯉꯥꯏꯖꯩ, ꯇꯥꯅ ꯇꯥꯅ ꯂꯣꯏꯈꯤꯕ ꯈꯪꯍꯧꯗꯦ ꯍꯥꯏꯅꯁꯨ ꯇꯥꯛꯄꯤꯔꯛꯑꯦ, ꯊꯥꯒꯠꯆꯔꯤ꯫ ꯅꯤꯁꯥꯟ ꯈꯦꯇ꯭ꯔꯤꯃꯌꯨꯝ, IGPꯒꯤ ꯂꯣꯏꯅꯕꯤꯁꯤꯗꯤ ꯒꯨꯗ ꯍꯥꯏꯁꯤꯅꯤ꯫ ꯃꯥꯅꯦ, ꯃꯥꯏ ꯅꯨꯄꯤꯗꯤ ꯍꯧꯕꯗꯤ ꯑꯗꯨꯝ ꯍꯥꯏꯔꯦ, ꯌꯥꯅꯤꯡꯗꯦꯕ ꯃꯥꯏ ꯅꯨꯄꯤꯅ꯫ ꯑꯗꯨꯅ ꯏꯃꯨꯡꯗ ꯑꯗꯨꯃꯥꯏꯅ ꯌꯥꯎꯋꯦ, ꯅꯨꯄꯤꯅ ꯑꯗꯨꯝ ꯍꯥꯏꯕ ꯌꯥꯗꯕ, ꯂꯥꯜꯂꯦꯗꯤ ꯑꯗꯨꯝ ꯈꯪꯕ, ꯅꯨꯄꯤꯅ ꯑꯗꯨꯝ ꯍꯥꯏꯕꯗ ꯑꯗꯨꯝ ꯌꯥꯗꯕ꯫ ꯑꯗꯨ ꯃꯥꯅ ꯍꯥꯏꯔꯝꯃꯤꯗꯨꯅꯤ, "ꯅꯆꯥꯅꯨꯄꯥ ꯐꯪꯉꯤ ꯖꯦꯜ ꯆꯪꯈ꯭ꯔꯦ, ꯍꯌꯦꯡ ꯑꯩꯗꯤꯅꯦ, ꯑꯩꯗꯗꯤꯀꯣ, ꯑꯩꯗꯤ ꯖꯦꯜ ꯆꯪꯕ ꯌꯥꯎꯔꯣꯏꯕ ꯑꯩꯗꯤ, ꯃꯔꯝꯗꯤ ꯑꯩꯗꯤ ꯂꯥꯟꯗꯦꯕ" ꯁꯤꯅꯤ ꯍꯥꯏꯔꯝꯃꯤꯗꯣ, ꯑꯥꯔꯊ ꯑꯃꯅꯤ ꯍꯥꯏꯕ ꯇꯥꯏ꯫ ꯑꯗꯨꯝ ꯑꯄꯨꯔꯣꯏꯕ ꯀꯧꯕꯅꯤꯅ ꯁꯥꯎꯕꯗꯣ꯫ ꯑꯗꯨꯅ ꯁꯦꯜꯗꯤ ꯄꯥꯏꯗꯨꯅ ꯂꯩꯔꯕ, ꯑꯆꯧꯕ ꯐꯝ ꯄꯥꯏꯗꯨꯅ ꯂꯩꯔꯕ, ꯑꯗꯨꯕꯨ ꯑꯔꯥꯟꯕ ꯊꯕꯛꯇ ꯑꯗꯨꯝ ꯇꯧꯕ ꯃꯤ ꯀꯌꯥꯁꯨ ꯂꯩꯌꯦꯕ꯫ ꯑꯗꯣ ꯀꯔꯤ ꯂꯥꯛꯈꯤꯗꯣꯏꯅꯣ ꯍꯧꯖꯤꯛ ꯑꯃꯨꯛ? ꯑꯗꯨꯅ ꯃꯈꯥꯒꯤ ꯋꯥꯔꯤꯁꯤꯡ ꯑꯁꯤꯗ ꯑꯃꯨꯛ ꯊꯥꯗꯃꯤꯟꯅꯔꯁꯤ ꯀꯣꯛ ꯃꯊꯪ ꯃꯊꯪ ꯑꯃꯨꯛ ꯍꯥꯏꯕ ꯇꯥꯔꯦ꯫ Thank you so much. ꯑꯗꯨꯒ ꯀꯦꯁꯂꯥ ꯅꯤꯉꯣꯜ ꯍꯥꯏꯅ ꯇꯥꯛꯄꯤꯔꯤ, ꯋꯥꯔꯤ ꯃꯀꯣꯛ ꯇꯥꯍꯧꯗ꯭ꯔꯤ, ꯆꯥꯛꯅ ꯂꯣꯏꯁꯤꯟꯈ꯭ꯔꯦ꯫ ꯊꯥꯒꯠꯆꯔꯤ ꯍꯅꯥꯅ꯫ ꯑꯗꯨꯒ ꯃꯦꯗꯥꯝ ꯕꯨꯙꯤꯄꯇꯤ, thank you so much, ꯋꯥꯔꯤ ꯐꯖꯩꯅ ꯇꯥꯛꯄꯤꯔꯛꯄ꯫ ꯏꯅꯨꯡꯉꯥꯟꯕꯤ, ꯊꯥꯒꯠꯆꯔꯤ꯫ ꯂꯩꯃꯄꯣꯛꯐꯝꯒꯤ ꯁꯥꯔ, ꯁꯣꯏꯗꯅ ꯊꯦꯡꯅꯔꯅꯤ, ꯑꯩꯒ ꯅꯛꯅꯔꯦꯅ ꯇꯥꯛꯄꯤꯔꯛꯏ꯫ ꯏꯅꯨꯡꯉꯥꯟꯕꯤ, ꯍꯣꯏ, ꯂꯩꯃꯄꯣꯛꯐꯝꯒꯤꯁꯦ ꯃꯆꯤꯟꯒꯤꯗꯨ ꯅꯠꯇ ꯃꯥꯜꯂꯦꯀꯣ, ꯃꯅꯨꯡꯒꯤ ꯏꯕꯨꯙꯧ ꯊꯥꯡꯖꯤꯡ ꯍꯥꯏꯕ꯭ꯔꯣ? ꯀꯩꯅꯣꯝ ꯍꯥꯏꯕꯗꯣ, ꯑꯩ ꯒꯦꯠꯀ ꯁꯥꯕꯗꯣ꯫ ꯅꯣꯡꯃꯁꯨ ꯑꯃꯨꯛ ꯑꯗꯩꯗ ꯂꯤꯂꯥ ꯁꯥꯟꯅꯈ꯭ꯔꯦ, ꯅꯣꯡ ꯖꯝ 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 ꯆꯨꯕ ꯑꯍꯤꯡ ꯑꯃꯗ꯫ ꯄꯨꯡ 11, 12 ꯇꯥꯔꯀꯥꯟꯗꯔ ꯀꯩꯅꯣꯝꯃ ꯁꯥꯟꯅꯈꯤ꯫ ꯑꯩ ꯃꯐꯝꯗꯨ, ꯏꯕꯨꯙꯧꯒꯤ ꯃꯐꯝꯗꯨ ꯆꯠꯆꯔꯨꯔꯦ꯫ ꯑꯗꯨꯗꯁꯨ ꯑꯩ ꯒꯥꯔꯤ ꯄꯨꯔꯒ ꯑꯗꯨꯝ ꯂꯥꯛꯈꯤ ꯇꯣꯉꯥꯟꯅ꯫ ꯑꯗꯨꯒ ꯃꯤꯗꯤ ꯌꯥꯝ ꯌꯥꯝꯗꯅ ꯌꯦꯡꯈꯤ꯫ ꯑꯗꯨ ꯑꯣꯏꯔꯝꯗꯧ ꯃꯥꯜꯂꯦ, ꯃꯅꯨꯡꯂꯣꯝꯒꯤꯅ ꯍꯥꯏ꯫ ꯑꯗꯨꯒ ꯁꯣꯝ ꯅꯥꯀꯟꯒꯤ ꯑꯃꯁꯨ, ꯑꯅꯛꯄꯒꯤ ꯑꯃꯁꯨ ꯂꯩꯗꯥꯏꯅꯦꯀꯣ, ꯂꯩꯃꯄꯣꯛꯐꯝꯒꯤꯁꯦ꯫ ꯑꯦꯅꯤꯋꯦ, ꯊꯥꯒꯠꯆꯔꯤ ꯍꯟꯅꯅ꯫ Thank you so much. ꯌꯨꯝꯈꯥꯏꯕꯝ ꯕꯦꯅꯥꯎ, ꯊꯥꯒꯠꯆꯔꯤ꯫ ꯁꯣꯁꯤꯂꯥ, ꯊꯥꯒꯠꯆꯔꯤ꯫ ꯑꯗꯨꯒ ꯁꯥꯔꯖꯦꯟꯇ, ꯊꯥꯒꯠꯆꯔꯤ꯫ ꯍꯅꯥꯅ ꯂꯤꯟꯊꯣꯏ ꯆꯅꯨ, ꯊꯥꯒꯠꯆꯔꯤ꯫ ꯂꯥꯏꯚꯇ ꯌꯥꯎꯕꯤꯔꯤꯕꯁꯤꯡ, ꯃꯤꯡ ꯄꯥꯗꯕ ꯌꯥꯎꯔꯁꯨ ꯉꯥꯛꯄꯤꯒꯅꯤ꯫ ꯗꯥꯏꯅꯥ ꯈ꯭ꯋꯥꯏ, ꯊꯥꯒꯠꯆꯔꯤ꯫ ꯁꯀꯨꯟꯇꯂꯥ ꯃꯥꯏꯕꯝ, ꯊꯥꯒꯠꯆꯔꯤ꯫ ꯍꯅꯥꯅ ꯑꯕꯤꯅꯥꯁ ꯍꯩꯀ꯭ꯔꯨꯖꯝ, ꯊꯥꯒꯠꯆꯔꯤ꯫ ꯉꯁꯤꯗꯤ ꯊꯋꯥꯏ ꯌꯥꯝ ꯅꯨꯡꯉꯥꯏꯇꯦꯗ, ꯖꯦꯝꯁ ꯇꯥꯛꯄꯤꯔꯦ꯫ ꯀꯔꯤꯒꯤꯅꯣ ꯑꯕꯤꯅꯥꯁ? ꯊꯋꯥꯏ ꯅꯨꯡꯉꯥꯏꯇꯕꯒꯤ ꯃꯔꯝꯗꯨ ꯀꯔꯤꯒꯤꯅꯣ? ꯃꯔꯝꯗꯨꯗꯤ ꯍꯥꯏꯔꯛꯇ꯭ꯔꯕꯅꯤꯅ ꯈꯪꯗ꯭ꯔꯦ꯫ ꯅꯤꯁꯥꯟ ꯈꯦꯇ꯭ꯔꯤꯃꯌꯨꯝ, ꯊꯥꯒꯠꯆꯔꯤ꯫ ꯋꯥꯔꯤ ꯇꯥꯕꯒꯤ ꯄꯦꯟꯗꯦ ꯇꯥꯛꯄꯤꯔꯛꯄ꯫ ꯑꯣꯀꯦ, ꯑꯗꯨꯗꯤ ꯆꯨꯝꯗꯧ ꯃꯥꯜꯂꯦ ꯅꯣꯡꯉꯥꯟꯕꯤꯅ ꯍꯥꯏꯕꯤꯔꯤꯁꯤꯀꯣ꯫ ꯒꯦꯠ ꯌꯥꯝ ꯐꯖꯅ ꯁꯥꯕꯗꯣꯅ ꯍꯥꯏꯁꯦ꯫ ꯅꯣꯡ ꯖꯝ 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 ꯆꯨꯔꯀꯥꯟꯗ ꯒꯦꯠꯇꯨꯗ ꯊꯨꯞꯄꯒ ꯂꯦꯞꯄꯒ ꯌꯥꯎꯈꯤꯕ꯫ ꯑꯗꯨꯒꯤꯅꯤ, ꯑꯗꯨꯃꯥꯏꯅ ꯍꯥꯏꯇꯥꯔꯦꯀꯣ꯫ ꯑꯣꯖꯥ ꯗꯣꯔꯦꯟꯗ꯭ꯔꯣ, ꯊꯥꯒꯠꯆꯔꯤ꯫ ꯍꯟꯅ ꯏꯄꯤꯁꯣꯗ ꯅꯨꯡꯉꯥꯏꯅ ꯇꯥꯛꯄꯤꯔꯛꯄ, thank you so much ꯍꯟꯅ꯫ ꯑꯗꯨꯒ thank you so much ꯐꯦꯁꯕꯨꯛꯇ ꯂꯩꯕꯤꯔꯤꯕ ꯃꯤꯑꯣꯏ ꯇꯔꯦꯠꯇꯤ ꯃꯤꯠꯌꯦꯡ ꯇꯥꯕꯤꯔꯤ꯫ ꯑꯗꯣ ꯊꯣꯛꯆꯣꯝ ꯁꯨꯅꯤꯇꯥꯅ ꯀꯣꯃꯦꯟ ꯄꯤꯕꯤꯔꯦ, thank you so much. ꯑꯗꯨꯒ ꯇꯥꯕꯤꯔꯤꯕꯁꯤꯡ, ꯀꯣꯃꯦꯟ ꯄꯤꯕꯤꯔꯕꯁꯨ ꯄꯤꯗ꯭ꯔꯕꯁꯨ ꯌꯥꯎꯕꯤꯔꯤꯕꯁꯤꯡ, thank you so much. ꯂꯣꯏꯁꯤꯟꯖꯕꯒꯤ ꯇꯥꯡꯀꯛ ꯌꯧꯁꯤꯜꯂꯛꯑꯦ꯫ ꯌꯥꯝ ꯅꯨꯡꯉꯥꯏꯖꯔꯦ ꯁꯔꯨꯛ ꯌꯥꯕꯤꯔꯛꯄ ꯃꯌꯥꯝ ꯄꯨꯝꯅꯃꯛ꯫ ꯏꯁꯩ ꯑꯃꯈꯛꯇꯪꯅ ꯂꯣꯏꯁꯤꯟꯕꯒꯤ ꯑꯌꯥꯕꯗ ꯂꯧꯖꯒꯦ꯫ ꯇꯥꯕꯤꯔꯤꯕꯁꯤꯡ ꯃꯌꯥꯝ, ꯑꯩꯈꯣꯏ ꯁꯣꯔ ꯍꯣꯟꯗꯣꯛꯆꯕ ꯑꯣꯏꯅ ꯍꯥꯏꯕ ꯇꯥꯔꯦ, ꯌꯥꯝꯂꯕ ꯃꯤꯑꯣꯏ 800, 900 ꯍꯦꯟꯅ ꯂꯥꯏꯚꯇ ꯂꯩꯕꯤꯕ ꯉꯁꯤꯒꯤ ꯇꯥꯡꯀꯛ ꯑꯁꯤꯗ ꯍꯥꯏꯕ ꯇꯥꯔꯦ꯫ ꯑꯗꯨꯅ ꯊꯥꯒꯠꯆꯔꯤ ꯄꯨꯝꯅꯃꯛ꯫ ꯏꯁꯩ ꯑꯃꯈꯛꯇꯪꯅ ꯈꯨꯗꯣꯜ ꯇꯝꯖꯒꯦ꯫ ꯏꯁꯩꯁꯤ ꯉꯔꯥꯡꯗꯤ ꯀꯔꯤ ꯊꯥꯈꯤꯕ ꯏꯁꯩꯅꯣ ꯈꯪꯗ꯭ꯔꯦ꯫ ꯑꯗꯨꯕꯨ ꯏꯁꯩ ꯈꯨꯗꯣꯜ ꯇꯝꯖꯒꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯗꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯗꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪ ꯁꯥꯍꯨꯝꯅ ꯍꯨꯝꯂꯛꯂꯦ꯫ ꯆꯣꯠꯍꯜꯂꯦ ꯑꯩꯒꯤ ꯍꯛꯆꯥꯡꯁꯦ, ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ, ꯅꯪꯒꯤ ꯌꯥꯊꯪ ꯑꯃꯕꯨ ꯐꯪꯅꯕ꯫ ꯊꯃꯣꯏ ꯏꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯐꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯍꯟꯅ ꯍꯟꯅ ꯊꯥꯒꯠꯆꯔꯤ꯫ ꯉꯁꯤꯒꯤ ꯂꯥꯏꯚꯇ ꯌꯥꯎꯕꯤꯔꯤꯕꯁꯤꯡ, ꯂꯥꯟꯊꯣꯛꯆꯔꯤꯕ ꯊꯧꯔꯝ ꯁꯟꯗꯣꯛꯆꯔꯤꯕ ꯑꯁꯤ 90.0 ꯃꯦꯒꯥꯍꯔꯁꯇ ꯂꯥꯟꯊꯣꯛꯆꯔꯤꯕ ꯋꯥꯍꯣꯡ ꯔꯦꯗꯤꯑꯣ, ꯂꯣꯏꯅꯅ ꯇꯤꯚꯤ ꯆꯦꯅꯦꯜ, ꯑꯗꯨꯒ ꯇꯣꯉꯥꯟ ꯇꯣꯉꯥꯟꯕ ꯌꯨꯇ꯭ꯌꯨꯕ ꯑꯁꯤꯅꯆꯤꯡꯕ ꯄ꯭ꯂꯦꯠꯐꯣꯔꯝꯁꯤꯡꯗ ꯂꯥꯟꯊꯣꯛꯆꯔꯤꯕꯅ ꯗꯥꯏꯃꯟ ꯇꯤꯚꯤ꯫ ꯁꯟꯗꯣꯛꯆꯔꯤꯕ ꯊꯧꯔꯝꯗ ꯌꯥꯎꯕꯤꯔꯤꯕꯁꯤꯡ ꯍꯟꯅ ꯍꯟꯅ ꯊꯥꯒꯠꯆꯔꯤ꯫ ꯍꯌꯦꯡ ꯑꯃꯨꯛ ꯋꯥꯔꯤꯁꯤꯒꯤ ꯃꯈꯥꯗ ꯀꯔꯝꯕ ꯇ꯭ꯋꯤꯁ ꯑꯃ ꯂꯥꯛꯏ ꯍꯥꯏꯕꯗꯨ ꯌꯦꯡꯃꯤꯟꯅꯁꯤ꯫ ꯋꯥꯔꯤꯁꯤꯕꯨ ꯅꯨꯡꯁꯤꯅ ꯅꯨꯡꯉꯥꯏꯅ ꯇꯥꯕꯤꯔꯤꯕ, ꯁꯄꯣꯔꯠ ꯇꯧꯕꯤꯔꯤꯕꯁꯤꯡꯕꯨ ꯍꯟꯅ ꯏꯀꯥꯏ ꯈꯨꯝꯅꯖꯔꯤ꯫ ꯏꯃꯥ ꯂꯩꯕꯥꯛꯀꯤꯗꯃꯛ ꯂꯦꯞꯃꯤꯟꯅꯁꯤ, ꯏꯃꯥ ꯂꯩꯕꯥꯛꯀꯤꯗꯃꯛ ꯍꯤꯡꯃꯤꯟꯅꯁꯤ, ꯏꯃꯥ ꯂꯩꯕꯥꯛꯅ ꯌꯥꯏꯐꯔꯤ꯫ ꯈꯨꯔꯨꯝꯖꯔꯤ꯫